ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦ ꯑꯦꯝ ꯁꯥꯏꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 427ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤ ꯄꯔꯤꯡ ꯑꯃꯅꯤ꯫ ꯍꯧꯖꯤꯛ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯑꯗꯣꯝꯅ ꯊꯧꯔꯝ ꯑꯁꯤ ꯇꯥꯕꯤꯔꯕ ꯃꯇꯨꯡꯗ ꯀꯅꯥꯒꯨꯝꯕ ꯃꯔꯤ ꯂꯩꯅꯩ ꯍꯥꯏꯅ ꯑꯩꯈꯣꯏꯗ ꯍꯥꯏꯕꯤꯔꯛꯄ ꯇꯥꯔꯕꯗꯤ ꯃꯗꯨꯒꯤ ꯗꯥꯏꯇ ꯑꯩꯈꯣꯏꯅ ꯂꯧꯕ ꯉꯝꯖꯔꯣꯏ꯫ ꯍꯥꯏꯕꯤꯌꯨ ꯏꯇꯩꯃ, ꯀꯅꯥ ꯀꯅꯥꯗ ꯆꯤꯡꯅꯕ ꯂꯩ? ꯀꯅꯥ ꯀꯅꯥ ꯈꯪꯕ ꯂꯩ? ꯃꯃꯤꯡ ꯃꯊꯥꯗꯨ ꯍꯥꯏꯕꯤꯌꯨ꯫ ꯏꯕꯨꯡꯉꯣ, ꯃꯥꯒ ꯂꯨꯅ ꯇꯤꯟꯅꯕꯗꯤ ꯃꯥꯒꯤ ꯃꯃꯥꯟꯅꯕꯤ ꯇꯣꯝꯕꯤ ꯀꯧꯕ ꯑꯃ ꯃꯈꯥ ꯂꯩꯀꯥꯏ ꯁꯣꯝꯗ ꯑꯃ ꯂꯩ꯫ ꯃꯉꯣꯟꯗ ꯍꯪꯂꯕꯗꯤ ꯄꯨꯝꯅꯃꯛ ꯈꯪꯕꯁꯨ ꯌꯥꯏ꯫ ꯖꯒꯣꯏ ꯁꯥꯕꯗꯣ ꯃꯍꯥꯛꯀꯁꯨ ꯖꯒꯣꯏ ꯁꯥꯃꯤꯟꯅꯕꯅꯤ꯫ ꯅꯨꯡꯇꯤꯒꯤꯗꯤ ꯃꯥꯒ ꯖꯒꯣꯏ ꯁꯥꯃꯤꯟꯅꯔꯒ ꯉꯔꯥꯡꯗꯤ ꯃꯥꯁꯨ ꯌꯨꯝꯗ ꯉꯟꯅ ꯆꯠꯈꯤ꯫ ꯑꯗꯨꯕꯨ ꯑꯩꯈꯣꯏꯗꯤ ꯃꯊꯣꯡ ꯃꯔꯝ ꯈꯪꯗꯦ꯫ ꯃꯁꯛ ꯃꯃꯤꯡꯁꯨ ꯍꯥꯏꯗꯦ꯫ ꯑꯗꯨꯕꯨ ꯅꯨꯄꯥ ꯑꯃꯒꯗꯤ ꯃꯍꯥꯛ ꯈꯪꯅꯩ ꯍꯥꯏꯕꯗꯤ ꯑꯩꯈꯣꯏꯁꯨ ꯈꯔ ꯈꯔ ꯈꯪꯏ꯫ ꯑꯗꯨꯕꯨ ꯀꯅꯥꯅꯣ ꯍꯥꯏꯕꯗꯤ ꯑꯩꯈꯣꯏꯁꯨ ꯈꯪꯗꯦꯅꯦ ꯏꯕꯨꯡꯉꯣ꯫ ꯐꯔꯦ ꯏꯇꯩꯃ꯫ ꯃꯌꯥꯝ ꯄꯨꯝꯅꯃꯛ ꯀꯔꯤꯅꯣꯝꯇ ꯑꯩ ꯍꯪꯖꯒꯦ꯫ ꯂꯥꯏ ꯍꯔꯥꯎꯐꯝꯗ ꯗꯤꯄꯥꯒ ꯍꯦꯛ ꯍꯦꯛ ꯋꯥꯔꯤ ꯁꯥꯟꯅꯩ ꯍꯥꯏꯕ, ꯂꯦꯞꯃꯤꯟꯅꯩ ꯍꯥꯏꯕꯁꯤ ꯃꯤꯌꯥꯝ ꯄꯨꯝꯅꯃꯛꯅ ꯈꯪꯕꯤꯔꯒꯗꯤ ꯃꯃꯤꯡ ꯃꯊꯥ ꯃꯈꯣꯏ ꯃꯌꯥꯝ ꯃꯅꯨꯡꯗꯨꯗꯒꯤ ꯑꯃꯈꯛꯇꯪ ꯍꯥꯏꯕꯤꯌꯨ꯫ ꯑꯗꯨꯒ ꯊꯧꯗꯣꯛ ꯑꯁꯤꯒ ꯃꯈꯣꯏꯒ ꯆꯦꯟꯅꯕ꯭ꯔꯥ ꯆꯦꯟꯅꯗꯕ꯭ꯔꯥ, ꯃꯈꯣꯏꯒ ꯀꯔꯤ ꯃꯔꯤ ꯂꯩꯅꯩ ꯍꯥꯏꯕꯗꯨ ꯑꯩꯈꯣꯏ ꯊꯤꯒꯠꯆꯔꯒ ꯑꯩꯈꯣꯏ ꯑꯆꯨꯝꯕ ꯈꯔ ꯄꯨꯊꯣꯛꯅꯕ ꯍꯣꯠꯅꯖꯒꯦ꯫ ꯊꯧꯗꯣꯛ ꯑꯁꯤ ꯃꯈꯣꯏꯅ ꯊꯣꯛꯍꯜꯂꯝꯒꯅꯤ ꯊꯣꯛꯍꯜꯂꯝꯃꯣꯏ ꯍꯥꯏꯕꯗꯤ ꯑꯩꯈꯣꯏꯁꯨ ꯍꯥꯏꯕ ꯉꯝꯗꯦ꯫ ꯑꯗꯨꯒ ꯈ꯭ꯋꯥꯏꯗꯒꯤ ꯅꯛꯅꯕ ꯃꯤ, ꯉꯔꯥꯡꯒꯤ ꯂꯥꯏ ꯍꯔꯥꯎꯐꯝꯗꯒꯤ ꯊꯣꯛꯃꯤꯟꯅꯈꯤꯕ, ꯆꯠꯃꯤꯟꯅꯈꯤꯕ, ꯃꯥꯒ ꯋꯥꯔꯤ ꯁꯥꯟꯅꯍꯧꯕ ꯅꯠꯇ꯭ꯔꯒ ꯃꯥꯕꯨ ꯀꯧꯊꯣꯛꯈꯤꯕ ꯃꯤ ꯂꯩꯕ꯭ꯔꯥ? ꯃꯔꯝꯗꯤ ꯃꯍꯥꯛ ꯑꯊꯦꯡꯕꯗ ꯃꯐꯝ ꯑꯁꯤꯗ ꯄꯨꯔꯛꯇꯨꯅ ꯃꯍꯥꯛꯄꯨ ꯏꯖꯠ ꯃꯥꯡꯍꯜꯂꯕ ꯃꯇꯨꯡꯗ ꯍꯥꯠꯄ ꯁꯣꯏꯗꯅ ꯑꯣꯏꯔꯝꯒꯅꯤ꯫ ꯑꯃꯕꯨ ꯑꯣꯏꯔꯦ, ꯑꯃꯕꯨ ꯑꯣꯏꯔꯦ, ꯄꯣꯁꯃꯣꯔꯇꯦꯝꯒꯤ ꯃꯇꯨꯡ ꯏꯟꯅ ꯏꯖꯠ ꯃꯥꯡꯍꯟꯈꯤ ꯃꯥꯡꯍꯟꯈꯤꯗꯦ, ꯑꯗꯨꯒ ꯃꯍꯥꯛꯀꯤ ꯃꯤꯁꯤ ꯑꯁꯤ ꯃꯇꯧ ꯀꯔꯝꯅ ꯆꯠꯊꯕꯅꯣ ꯍꯥꯏꯕꯗꯨꯗꯤ ꯄꯣꯁꯃꯣꯔꯇꯦꯝꯒꯤ ꯔꯤꯄꯣꯔꯠꯅ ꯈꯪꯒꯅꯤ꯫ ꯑꯗꯨꯒ ꯃꯌꯥꯝ ꯃꯔꯛ ꯑꯁꯤꯗ ꯈꯪꯅꯕ, ꯉꯔꯥꯡ ꯂꯥꯏ ꯍꯔꯥꯎꯐꯝꯗ ꯎꯍꯧꯕ, ꯋꯥꯔꯤ ꯁꯥꯟꯅꯕ ꯆꯠꯈꯤꯕ, ꯀꯧꯊꯣꯛꯈꯤꯕ ꯃꯤ ꯃꯁꯛ ꯈꯪꯕ ꯂꯩꯔꯕꯗꯤ ꯃꯌꯥꯝ ꯑꯝꯇꯪ ꯍꯥꯏꯕꯤꯌꯨ꯫ ꯁꯥꯔ, ꯑꯩ ꯀꯩꯅꯣꯝꯇ, ꯑꯩ ꯀ꯭ꯂꯕꯁꯤꯒꯤꯁꯨ, ꯁꯥꯔ, ꯁꯦꯀ꯭ꯔꯦꯇꯔꯤ ꯑꯣꯏꯖꯕꯅꯤ꯫ ꯃꯌꯥꯝꯅ ꯅꯤꯝꯕꯨ ꯅꯤꯝꯕꯨ ꯉꯥꯡꯅꯔꯛꯄꯗ ꯃꯈꯣꯏ ꯃꯁꯛ ꯃꯃꯤꯡꯗꯤ ꯇꯥꯛꯅꯤꯡꯗꯕ ꯑꯣꯏꯔ ꯃꯥꯜꯂꯦ, ꯁꯥꯔ꯫ ꯑꯗꯨꯕꯨ ꯔꯇꯟ, ꯑꯗꯨꯒ ꯑꯃꯅ ꯀꯤꯔꯟ, ꯑꯃꯅ ꯕꯤꯔꯥ, ꯃꯈꯣꯏ ꯑꯍꯨꯝꯒ ꯌꯥꯝ ꯇꯠꯇꯅ ꯗꯤꯄꯥꯒ ꯂꯥꯏ ꯍꯔꯥꯎꯐꯝꯗ ꯅꯣꯛꯈꯦꯗꯨꯅ ꯋꯥꯔꯤ ꯋꯥꯇꯥꯏ ꯁꯥꯟꯅꯕ, ꯑꯗꯨꯒ ꯂꯥꯏ ꯍꯔꯥꯎꯕ ꯂꯣꯏꯔꯝꯗꯥꯏꯗꯁꯨ ꯆꯥ ꯊꯛꯃꯤꯟꯅꯕ ꯍꯣꯇꯦꯜꯗ ꯐꯝꯃꯤꯟꯅꯕ ꯎꯏ ꯍꯥꯏꯕꯁꯤ ꯃꯌꯥꯝꯅ ꯍꯥꯏꯐꯦꯠ ꯍꯥꯏꯐꯦꯠ ꯍꯥꯏꯅꯔꯤ꯫ ꯑꯗꯨꯕꯨ ꯁꯥꯔ, ꯃꯌꯥꯝꯁꯤ ꯃꯁꯛ ꯇꯥꯛꯊꯣꯛꯄꯗꯤ꯫ ꯌꯥꯔꯦ, ꯌꯥꯔꯦ꯫ ꯋꯥꯐꯝ ꯑꯗꯨꯅ ꯌꯥꯝꯅ ꯏꯅꯥꯐ ꯑꯣꯏꯔꯦ꯫ ꯃꯌꯥꯝꯅ ꯀꯔꯤꯒꯤꯗꯃꯛꯇ ꯋꯥꯕꯤꯔꯤ? ꯑꯩꯅ ꯇꯥꯛꯊꯣꯛꯏ, ꯑꯩꯅ ꯍꯥꯏ ꯍꯥꯏꯗꯨꯅ ꯃꯌꯥꯝꯅ ꯀꯤ ꯂꯩ꯫ ꯑꯩꯈꯣꯏꯗ ꯀꯣꯑꯣꯄꯔꯦꯁꯟ ꯄꯤꯕꯤꯒꯗꯕꯅꯤ, ꯑꯩꯈꯣꯏꯗ ꯍꯥꯏꯒꯗꯕꯅꯤ꯫ ꯑꯗꯣꯝꯒꯤ ꯃꯤꯡ ꯂꯩꯐꯝ ꯄꯨꯊꯣꯛꯑꯒ ꯑꯩꯈꯣꯏꯅ ꯑꯗꯣꯝꯗ ꯑꯋꯥꯕ ꯇꯥꯅꯅꯕ ꯍꯣꯠꯅꯒꯗꯕ ꯅꯠꯇꯦ꯫ ꯌꯥꯝꯅ ꯐꯔꯦ꯫ ꯔꯇꯟ, ꯀꯤꯔꯟ ꯑꯃꯗꯤ ꯕꯤꯔꯥ, ꯃꯈꯣꯏꯒꯤ ꯂꯩꯀꯥꯏꯗꯤ ꯃꯌꯥꯝ ꯈꯪꯕꯤꯕ꯭ꯔꯥ? ꯃꯈꯣꯏ ꯁꯨꯝ ꯃꯈꯥ ꯂꯩꯀꯥꯏꯗꯒꯤꯅꯤ꯫ ꯌꯥꯝꯅ ꯐꯔꯦ꯫ ꯃꯈꯣꯏꯒꯤ ꯑꯦꯗ꯭ꯔꯦꯁꯇꯣ ꯑꯩꯈꯣꯏꯗ ꯈꯪꯅꯕꯗꯤ ꯄꯤꯕꯤꯌꯨ꯫ ꯃꯈꯣꯏꯕꯨ ꯑꯊꯨꯕ ꯃꯇꯝꯗ ꯐꯥꯒꯠꯂꯒ ꯊꯧꯗꯣꯛ ꯑꯁꯤꯒ ꯃꯔꯤ ꯂꯩꯅꯕ꯭ꯔꯥ ꯂꯩꯅꯗꯕ꯭ꯔꯥ, ꯃꯗꯨꯃꯁꯨ ꯑꯩꯈꯣꯏꯅ ꯍꯪꯒꯅꯤ꯫ ꯑꯗꯨꯒ ꯍꯧꯖꯤꯛ ꯑꯍꯥꯟꯕꯗ ꯑꯩꯈꯣꯏꯅ ꯇꯣꯝꯕꯤꯒꯤ ꯌꯨꯝꯗ ꯆꯠꯀꯅꯤ꯫ ꯇꯣꯝꯕꯤꯒꯤ ꯌꯨꯝꯗ ꯆꯠꯂ ꯃꯇꯨꯡꯗ ꯑꯁꯦꯡꯕ ꯑꯆꯨꯝꯕꯗꯣ ꯈꯔ ꯃꯈꯩꯗꯤ ꯈꯪꯒꯅꯤ꯫ ꯍꯧꯖꯤꯛ ꯍꯧꯖꯤꯛꯁꯨ ꯇꯣꯝꯕꯤ ꯃꯐꯝ ꯑꯁꯤꯗ ꯄꯥꯎ ꯇꯥꯔꯒꯗꯤ ꯃꯥꯅꯁꯨ ꯌꯨꯝꯗ ꯍꯥꯏꯕ ꯂꯥꯛꯄꯁꯨ ꯌꯥꯏ, ꯑꯗꯨꯕꯨ ꯑꯩꯈꯣꯏ ꯃꯥꯒꯤ ꯌꯨꯝꯗ ꯆꯠꯅꯕ ꯍꯣꯠꯅꯒꯦ꯫ ꯇꯣꯝꯕꯤꯒ ꯃꯍꯥꯛꯀ ꯅꯛꯅ ꯇꯤꯟꯅꯩ ꯍꯥꯏꯕꯁꯤ ꯏꯇꯩꯃꯅ ꯍꯥꯏꯕꯤꯔꯕꯅꯤꯅ, ꯇꯁꯦꯡꯅꯃꯛ ꯊꯧꯗꯣꯛ ꯑꯁꯤꯗ ꯗꯤꯄꯥ ꯆꯦꯟꯈꯤꯕ ꯑꯣꯏꯔꯒꯗꯤ ꯇꯣꯝꯕꯤꯅ ꯈꯪꯐꯝ ꯊꯣꯛꯏ꯫ ꯇꯣꯝꯕꯤꯅ ꯅꯍꯥꯟ ꯃꯈꯩ ꯊꯦꯡꯅ ꯂꯩꯔꯒ ꯅꯨꯃꯤꯠ ꯑꯗꯨꯗ ꯉꯟꯅ ꯆꯠꯈꯤꯕꯒꯤ ꯃꯔꯝ, ꯗꯤꯄꯥ ꯆꯦꯟꯈꯤꯕꯗꯨꯅ ꯃꯔꯝ ꯑꯣꯏꯔꯒ ꯃꯍꯥꯛ ꯆꯠꯄ ꯑꯣꯏꯔꯝꯕꯁꯨ ꯌꯥꯏ꯫ ꯑꯃꯕꯨ ꯑꯣꯏꯔꯦ, ꯑꯃꯕꯨ ꯑꯣꯏꯔꯦ, ꯑꯩꯈꯣꯏꯅ ꯃꯐꯝ ꯑꯁꯤꯗ ꯋꯥꯈꯜ ꯁꯥꯒꯠꯇꯨꯅ ꯂꯩꯕꯗꯤ ꯌꯥꯔꯔꯣꯏ꯫ ꯑꯆꯨꯝꯕ ꯈꯔ ꯄꯨꯊꯣꯛꯅꯕ ꯍꯣꯠꯅꯕꯗ ꯑꯩꯈꯣꯏ ꯏꯟꯚꯦꯁꯇꯤꯒꯦꯁꯟ ꯇꯧꯕ ꯍꯧꯖꯒꯦ꯫ ꯑꯩꯈꯣꯏꯕꯨꯁꯨ ꯃꯤꯌꯥꯝꯅ ꯁꯄꯣꯔꯠ ꯇꯧꯕꯤꯌꯨ꯫ ꯀꯃꯩ, ꯑꯦꯝꯕꯨꯂꯦꯟꯁ ꯒꯥꯔꯤ꯫ ꯁꯥꯔ, ꯂꯥꯛꯇꯨꯅ ꯂꯩꯔꯦ ꯁꯥꯔ, ꯑꯁꯤꯗ꯫ ꯑꯗꯨꯗꯤ ꯃꯈꯣꯏ ꯀꯧꯁꯤꯜꯂꯣ꯫ ꯑꯁꯤꯕ ꯃꯁꯥꯁꯦ ꯄꯣꯁꯃꯣꯔꯇꯦꯝꯒꯤꯗꯃꯛ꯫ ꯐꯒꯅꯤ ꯁꯥꯔ꯫ ꯁꯟꯇꯣꯁ꯫ ꯁꯥꯔ꯫ ꯑꯀꯣꯏꯕꯗ ꯀꯔꯤ ꯀꯔꯤ ꯇꯥꯏ? ꯁꯥꯔ, ꯑꯀꯣꯏꯕ ꯁ꯭ꯋꯥꯏ ꯃꯐꯝꯁꯤꯗꯗꯤ ꯉꯁꯥꯏꯗꯒꯤ ꯃꯤ ꯂꯥꯛꯂꯤꯕꯁꯤꯡ ꯑꯁꯤꯅ ꯑꯁꯤꯕ ꯌꯦꯡꯅꯕ ꯍꯣꯠꯅꯕꯗ ꯈꯣꯡꯒꯨꯜꯁꯤ ꯃꯌꯥꯝ ꯑꯃ ꯇꯥꯕꯅꯤꯅ ꯁꯥꯔ, ꯈꯪꯕ ꯉꯝꯗ꯭ꯔꯦ ꯁꯥꯔ꯫ ꯇꯥꯔꯤꯕꯁꯤ ꯃꯥꯒꯤ ꯑꯁꯤꯕ ꯂꯧꯈꯠꯅꯕ ꯍꯣꯠꯅꯕꯗ ꯃꯌꯥꯝꯒꯤ ꯈꯣꯡꯒꯨꯜ ꯇꯥꯔꯤꯕ꯭ꯔꯥ, ꯑꯗꯨꯒ ꯃꯤꯍꯥꯠꯄꯁꯤꯡ ꯑꯗꯨꯒꯤ ꯈꯣꯡꯒꯨꯜ ꯇꯥꯔꯤꯕ꯭ꯔꯥ, ꯃꯗꯨꯃꯗꯤ ꯒ꯭ꯌꯥꯟ ꯇꯥꯗ꯭ꯔꯦ ꯁꯥꯔ꯫ ꯑꯗꯨꯒ ꯑꯀꯣꯏꯕꯁꯤꯗ ꯆꯤꯡꯅꯕ ꯌꯥꯕ ꯄꯣꯠꯆꯩ ꯑꯃꯠꯇ ꯇꯥꯗꯦ꯫ ꯑꯗꯨ ꯑꯣꯏꯔꯕꯗꯤ ꯑꯇꯣꯞꯄ ꯃꯐꯝ ꯑꯃꯗ ꯃꯍꯥꯛꯄꯨ ꯄꯨꯔꯒ ꯔꯦꯞ ꯆꯠꯊꯔꯕ, ꯃꯐꯝ ꯑꯗꯨꯗ ꯍꯥꯠꯂꯒ ꯏꯁꯤꯡ ꯃꯅꯨꯡ ꯑꯁꯤꯗ ꯃꯍꯥꯛꯄꯨ ꯅꯝꯁꯤꯟꯗꯨꯅ ꯍꯥꯠꯂꯒ ꯊꯥꯗꯔꯝꯕ, ꯍꯨꯟꯗꯣꯛꯂꯝꯕ, ꯑꯁꯦꯡꯕꯗꯗꯤ ꯈꯪꯕ ꯉꯝꯗ꯭ꯔꯦ꯫ ꯑꯊꯨꯕ ꯃꯇꯝꯗ ꯇꯣꯝꯕꯤꯒꯤ ꯃꯅꯥꯛꯇ ꯆꯠꯅꯕ ꯇꯧꯁꯤ꯫ ꯑꯗꯨꯒ ꯄꯣꯁꯃꯣꯔꯇꯦꯝꯁꯤ ꯃꯁꯤ ꯂꯣꯏꯕꯒ ꯄꯣꯁꯃꯣꯔꯇꯦꯝꯒꯤ ꯔꯤꯄꯣꯔꯠꯀ ꯂꯣꯏꯅꯅ ꯏꯟꯚꯦꯁꯇꯤꯒꯦꯁꯟ ꯇꯧꯗꯨꯅ ꯊꯣꯛꯂꯤꯕ ꯊꯧꯗꯣꯛꯁꯤꯒꯤ ꯃꯇꯥꯡꯗ ꯑꯆꯨꯝꯕ ꯈꯪꯅꯕ ꯍꯣꯠꯅꯔꯁꯤ꯫ ꯏꯇꯩꯃ, ꯑꯗꯣꯝ ꯀꯔꯤꯝꯇ ꯋꯥꯕꯤꯒꯅꯨ꯫ ꯑꯗꯣꯝꯒꯤ ꯏꯆꯥꯅꯨꯄꯤ ꯗꯤꯄꯥꯒꯤꯗꯃꯛ ꯑꯆꯨꯝꯕ ꯑꯩꯈꯣꯏ ꯄꯨꯊꯣꯛꯅꯕ ꯍꯣꯠꯅꯒꯅꯤ꯫ ꯑꯗꯨꯒ ꯑꯁꯤꯕ ꯃꯁꯥꯗꯤ ꯄꯣꯁꯃꯣꯔꯇꯦꯝ ꯂꯣꯏꯔꯒ ꯑꯩꯈꯣꯏꯅ ꯁꯣꯏꯗꯅꯃꯛꯀꯤ ꯏꯃꯨꯡ ꯃꯅꯨꯡꯗ ꯁꯤꯟꯅꯖꯒꯅꯤ꯫ ꯃꯇꯝ ꯑꯗꯨ ꯐꯥꯎꯕꯒꯤ ꯏꯇꯩꯃ, ꯈꯖꯤꯛꯇꯪ ꯉꯥꯏꯕꯤꯌꯨ꯫ ꯏꯕꯨꯡꯉꯣ, ꯏꯆꯥꯅꯨꯄꯤꯒꯤ ꯃꯤꯍꯥꯠꯄ ꯄꯨꯊꯣꯛꯄꯤꯌꯨ꯫ ꯏꯆꯥꯅꯨꯄꯤꯕꯨ ꯀꯅꯥꯅ ꯍꯥꯠꯄꯅꯣ? ꯏꯆꯥꯅꯨꯄꯤ ꯍꯥꯠꯄ ꯅꯨꯄꯥ ꯄꯨꯊꯣꯛꯄꯤꯌꯨ꯫ ꯏꯆꯥꯅꯨꯄꯤ ꯍꯥꯠꯄ ꯃꯤꯗꯣ ꯄꯨꯊꯣꯛꯄꯤꯌꯨ꯫ ꯃꯍꯥꯛꯄꯨ ꯗꯟꯗꯤ ꯄꯤꯕꯤꯌꯨ꯫ ꯃꯍꯥꯛꯄꯨ ꯄꯨꯊꯣꯛꯄꯤꯌꯨ, ꯁꯥꯔ꯫ ꯏꯇꯩꯃ, ꯀꯔꯤꯁꯨ ꯋꯥꯕꯤꯔꯨꯒꯅꯨ꯫ ꯃꯤꯌꯥꯝ ꯄꯨꯝꯅꯃꯛꯇ ꯊꯥꯖꯕ ꯄꯤꯖꯔꯤ꯫ ꯃꯤꯌꯥꯝꯅ ꯈꯪꯕ ꯂꯩꯔꯒꯗꯤ ꯑꯩꯈꯣꯏꯗꯁꯨ ꯀꯣꯑꯣꯄꯔꯦꯁꯟ ꯄꯤꯕꯤꯌꯨ꯫ ꯗꯤꯄꯥꯒꯤ ꯃꯤꯍꯥꯠ, ꯗꯤꯄꯥꯒꯤ ꯃꯤꯁꯤ ꯑꯁꯤꯒ ꯃꯔꯤ ꯂꯩꯅꯕ ꯄꯨꯝꯅꯃꯛ ꯐꯥꯗꯨꯅ ꯀꯩꯁꯨꯝꯁꯪꯗ ꯅꯠꯇ꯭ꯔꯒ ꯃꯈꯣꯏ ꯃꯈꯣꯏꯅ ꯆꯠꯊꯖꯈꯤꯕ ꯊꯕꯛ ꯑꯗꯨꯒꯤ ꯃꯈꯣꯏꯒꯤ ꯃꯔꯥꯜꯒꯤ ꯃꯇꯨꯡ ꯏꯟꯅ ꯃꯈꯣꯏꯕꯨ ꯆꯩꯔꯥꯛ ꯐꯪꯍꯟꯕ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯒꯥꯡꯃꯩ꯫ ꯁꯥꯔ꯫ ꯊꯧꯔꯣ꯫ ꯐꯒꯅꯤ, ꯁꯥꯔ꯫ ꯀꯔꯤꯅꯣꯅꯦ, ꯇꯣꯝꯕꯤ? ꯇꯥꯔꯤꯕ ꯄꯥꯎꯁꯤꯕꯨ ꯆꯨꯝꯕ꯭ꯔꯅꯦ? ꯏꯃꯥ, ꯄꯥꯎꯗꯨ ꯑꯆꯨꯝꯕ ꯑꯣꯏꯔ ꯃꯥꯜꯂꯦ꯫ ꯁꯣꯁꯤꯌꯦꯜ ꯃꯦꯗꯤꯌꯥꯗꯁꯨ ꯂꯣꯏꯅ ꯊꯥꯒꯠꯅꯔꯦ꯫ ꯀꯃꯥꯏꯅ ꯇꯧꯔꯤꯅꯣ ꯈꯪꯗꯦꯃꯤ꯫ ꯑꯗꯨꯗꯤ ꯏꯕꯦꯝꯃ, ꯀꯔꯤꯅꯣ ꯃꯥꯒ ꯈꯪꯅꯩ ꯍꯥꯏꯕ ꯃꯤꯗꯨꯅ? ꯈꯪꯗꯦꯗ, ꯑꯩꯗꯤ ꯃꯈꯣꯏ ꯋꯥꯔꯤ ꯁꯥꯟꯅꯔꯒ ꯁꯨꯝ ꯂꯩꯍꯧꯕꯅꯦ꯫ ꯑꯗꯨꯗꯒꯤ ꯃꯣꯏꯒꯤ ꯍꯧꯖꯤꯛꯀꯤ ꯔꯇꯟ ꯍꯥꯏꯗꯣ, ꯑꯗꯨꯗꯨꯅꯅꯦ, ꯃꯥꯅ ꯁꯨꯃꯥꯏꯅ ꯇꯧꯋꯦꯕ꯫ ꯀꯔꯤꯅꯣ ꯍꯥꯏꯔꯤꯁꯤꯕꯣ? ꯑꯩ ꯍꯥꯏꯒꯦꯕ, ꯏꯃꯥ꯫ ꯇꯣꯝꯕꯤ, ꯑꯩꯈꯣꯏ ꯆꯥ ꯊꯛꯄꯁꯨ ꯂꯣꯏꯔꯕꯅꯤꯅ ꯑꯩ ꯉꯥꯏꯍꯥꯛꯇꯪ ꯗꯤꯄꯥꯒ ꯋꯥꯔꯤ ꯃꯆꯥ ꯑꯝꯇ ꯁꯥꯟꯅꯖꯒꯦ, ꯌꯥꯒꯗ꯭ꯔꯣ? ꯌꯥꯏꯌꯦ꯫ ꯀꯗꯥꯏꯗ ꯁꯥꯟꯅꯗꯣꯏꯅꯣ? ꯁ꯭ꯋꯥꯏꯗ ꯁꯨꯝ ꯁꯥꯟꯅꯒꯦ꯫ ꯑꯗ ꯅꯪ ꯉꯥꯏꯍꯥꯛꯇꯪ ꯂꯩꯔꯒ ꯑꯃꯨꯛ ꯂꯥꯛꯄꯤꯒꯦꯔꯕ? ꯌꯥꯏꯌꯦ꯫ ꯀꯗꯥꯏꯗꯅꯣ? ꯃꯥ ꯑꯃꯨꯛ ꯆꯠꯈ꯭ꯔꯗꯤ ꯑꯩ ꯑꯃꯨꯛ ꯏꯃꯥꯅ ꯊꯤꯔꯛꯀꯅꯤ꯫ ꯌꯥꯔꯣꯏ ꯀꯩꯅꯣ, ꯗꯥ ꯔꯇꯟ꯫ ꯀꯩꯅꯣꯕ ꯍꯥꯏꯗꯨꯕꯣ? ꯑꯁ, ꯀꯩꯅꯣꯅꯦ? ꯉꯥꯏꯍꯥꯛꯇꯪ ꯋꯥꯔꯤ ꯁꯥꯟꯅꯕꯗꯤ ꯌꯥꯏ ꯀꯩꯅꯣ꯫ ꯌꯥꯗ꯭ꯔꯅꯦ? ꯇꯣꯝꯕꯤ, ꯅꯪ ꯉꯥꯏꯍꯥꯛꯇꯪ ꯂꯩꯔꯒ ꯐꯠ ꯂꯥꯛꯑꯣꯕ꯫ ꯑꯩꯈꯣꯏ ꯀꯨꯏꯔꯣꯏ꯫ ꯉꯥꯏꯍꯥꯛꯇꯪ ꯁ꯭ꯋꯥꯏꯗ ꯁꯨꯝ ꯋꯥꯔꯤ ꯁꯥꯟꯅꯒꯦꯕ꯫ ꯌꯥꯏ, ꯀꯩꯗꯧꯔꯒꯦ ꯇꯣꯝꯕꯤ? ꯑꯩꯈꯣꯏꯁꯨ ꯁꯨꯝ ꯁ꯭ꯋꯥꯏꯗ ꯁꯨꯝ ꯂꯩꯅꯤ ꯀꯩꯅꯣ꯫ ꯄꯨꯔ ꯆꯠꯈꯤꯗꯧꯁꯨ ꯅꯠꯇꯦ꯫ ꯀꯩꯗꯧꯔꯒꯦ? ꯑꯁ, ꯉꯥꯛꯇꯪ ꯋꯥꯔꯤ ꯁꯥꯟꯅꯒꯦ ꯁꯤ ꯁꯥꯍꯟꯁꯤ, ꯀꯩꯗꯧꯔꯒꯦ? ꯌꯥꯏꯌꯦ ꯗꯥ ꯀꯤꯔꯟ, ꯑꯩꯒꯤꯗꯤ ꯀꯔꯤꯝꯇ ꯀꯥꯏꯗꯤꯌꯦ꯫ ꯐꯔꯦꯅꯦ ꯑꯗꯨꯗꯤ꯫ ꯗꯤꯄꯥ, ꯑꯩ ꯉꯥꯏꯍꯥꯛꯇꯪ ꯁ꯭ꯋꯥꯏꯗ ꯂꯩꯔꯨꯒꯦ꯫ ꯑꯗꯣ ꯑꯩ ꯑꯃꯨꯛ ꯂꯥꯛꯀꯦꯕ꯫ ꯌꯥꯏꯗꯅ? ꯑꯁ, ꯇꯜꯂꯤꯍꯦ꯫ ꯆꯠꯈꯤꯅꯨ ꯀꯩꯅꯣ꯫ ꯁ꯭ꯋꯥꯏꯗ ꯁꯨꯝ ꯂꯩꯌꯣ ꯇꯣꯝꯕꯤ꯫ ꯀꯩꯁꯨ ꯇꯧꯔꯣꯏ ꯀꯩꯅꯣ, ꯃꯤ ꯉꯥꯏꯍꯥꯛꯇꯪ ꯋꯥꯔꯤ ꯁꯥꯟꯅꯒꯦꯅ ꯍꯥꯏꯁꯤꯗꯤ ꯀꯩꯅꯣ꯫ ꯁꯥꯟꯅꯍꯧꯔꯣꯕ꯫ ꯑꯩ ꯑꯃꯨꯛ ꯐꯠ ꯂꯥꯛꯀꯦ꯫ ꯑꯁ, ꯌꯥꯔꯦꯁꯦ, ꯌꯥꯔꯦꯁꯦ꯫ ꯆꯠꯂꯣ ꯇꯣꯝꯕꯤ ꯅꯪ꯫ ꯅꯪ ꯑꯩꯈꯣꯏ ꯑꯍꯨꯝ ꯃꯔꯤꯒꯤ ꯅꯪꯒ ꯌꯥꯎꯔꯒ ꯀ꯭ꯋꯥ ꯂꯩꯔꯣ꯫ ꯁꯦ, ꯑꯩ ꯄꯩꯁꯥꯗꯣ ꯑꯩ ꯍꯣꯔꯦꯟ ꯄꯤꯒꯦꯕ꯫ ꯌꯥꯅꯤꯌꯦ ꯑꯗꯨꯒꯤꯗꯤ꯫ ꯐꯔꯦ, ꯑꯗꯨꯗꯤ ꯑꯩ ꯉꯥꯏꯍꯥꯛ ꯂꯩꯔ ꯂꯥꯛꯑꯒꯦꯀꯣ꯫ ꯀꯔꯤꯅꯣ? ꯏꯃꯥꯟꯅꯕꯤꯁꯦ ꯑꯃꯨꯛ ꯊꯥꯗꯣꯛꯈ꯭ꯔꯤꯁꯤ ꯀꯩꯅꯣꯕ? ꯍꯩ, ꯉꯁꯤꯗꯤ ꯅꯪꯒ ꯋꯥꯔꯤ ꯑꯁꯦꯡꯕ ꯑꯃ ꯉꯥꯡꯅꯗ ꯌꯥꯗꯦ꯫ ꯂꯥꯎ, ꯁꯣꯝꯗ ꯋꯥꯔꯤ ꯁꯥꯟꯅꯁꯤ ꯂꯥꯎ꯫ ꯑꯁ, ꯑꯃꯨꯛ ꯆꯦꯟꯈꯤꯗꯣꯏ ꯖꯥꯠꯂꯅꯤ ꯃꯣꯏꯒꯤꯁꯤꯕꯣ? ꯑꯩꯉꯣꯟꯗ ꯀ꯭ꯋꯥ ꯂꯩꯌꯣꯅ ꯊꯥꯗꯣꯛꯑꯒ ꯋꯥꯔꯤ ꯁꯥꯟꯅꯩꯅꯦꯅ ꯁ꯭ꯋꯥꯏꯁꯤꯗ ꯑꯃꯨꯛ ꯒꯥꯔꯤ ꯃꯔꯨꯝ ꯑꯣꯏ, ꯈꯣꯡꯅꯥꯡ ꯄꯥꯝꯕꯤꯁꯤ ꯃꯔꯨꯝ ꯑꯁ꯭ꯋꯥꯏꯗ ꯑꯃꯨꯛ ꯆꯪꯈ꯭ꯔꯦꯅꯦ꯫ ꯑꯁ, ꯍꯣꯔꯦꯟ ꯃꯣꯏ ꯃꯥꯅ ꯑꯃꯨꯛ ꯉꯥꯡꯗꯅ꯫ ꯀ꯭ꯋꯥꯗꯨ ꯂꯩꯔꯨꯔꯒꯦ, ꯑꯗꯨꯒ ꯑꯩ ꯃꯥꯒꯤ ꯃꯅꯥꯛꯇ ꯑꯃꯨꯛ ꯆꯠꯂꯒꯦ꯫ ꯑꯗꯨꯅ ꯐꯔꯅꯤ꯫ ꯑꯗꯨꯗꯤ ꯅꯪꯗꯤ ꯀ꯭ꯋꯥ ꯂꯩꯔꯒ ꯑꯃꯨꯛ ꯃꯥꯒꯤ ꯃꯅꯥꯛꯇ ꯑꯃꯨꯛ ꯆꯠꯂꯨꯕ꯭ꯔꯣ? ꯏꯃꯥ, ꯑꯩ ꯀ꯭ꯋꯥꯗꯨ ꯂꯩꯔꯨꯔꯦ, ꯑꯗꯨꯒ ꯑꯃꯨꯛ ꯃꯥꯒꯤ ꯂꯩꯐꯝ ꯃꯅꯥꯛꯇꯨꯗ ꯑꯃꯨꯛ ꯆꯠꯂꯦ꯫ ꯀ꯭ꯋꯥ ꯂꯩꯕꯗꯨꯗ ꯑꯩꯁꯨ ꯉꯥꯏꯍꯥꯛꯇꯪꯗꯤ ꯂꯩꯊꯣꯔꯛꯑꯦ꯫ ꯃꯣꯏ ꯋꯥꯔꯤ ꯁꯥꯟꯅꯕꯗꯨ ꯂꯣꯏꯔꯝꯃꯅꯤ ꯍꯥꯏꯕ ꯀꯥꯟꯗꯨꯗ ꯑꯩꯁꯨ ꯆꯠꯄꯅꯦꯕ꯫ ꯀꯗꯥꯏ ꯆꯠꯈ꯭ꯔꯖꯥꯠꯅꯣ? ꯍꯩꯃꯥ, ꯃꯣꯏ ꯒꯥꯔꯤꯗꯨꯁꯨ ꯈꯥꯝꯗꯤ꯫ ꯑꯁ, ꯑꯩꯁꯨ ꯃꯤꯅꯤꯠ 20ꯃꯨꯛꯇꯅꯤꯗ꯫ ꯀꯔꯤꯅꯣꯅꯦ, ꯀꯗꯥꯏ ꯆꯠꯈ꯭ꯔꯖꯥꯠꯅꯣ? ꯍꯥꯏꯁ, ꯃꯗꯨ ꯏꯔꯥꯡ ꯑꯃꯅꯤ꯫ ꯁꯣꯏꯗꯅ ꯆꯦꯟꯈꯤꯕ ꯑꯣꯏꯔꯝꯃꯅꯤ꯫ ꯀꯃꯥꯏꯅ ꯇꯧꯅꯤ? ꯑꯩꯗꯤ ꯑꯃꯨꯛ, ꯑꯁ, ꯃꯥ ꯑꯃꯨꯛ ꯆꯦꯟꯈ꯭ꯔꯗꯤ ꯃꯃꯥꯅ ꯍꯣꯔꯦꯟ ꯑꯃꯨꯛ ꯍꯪꯉꯅꯤ꯫ ꯀꯥꯟꯅꯗꯦ꯫ ꯏꯃꯥ ꯍꯧꯔꯒ ꯑꯩ ꯐ꯭ꯔꯞ ꯐ꯭ꯔꯞ ꯆꯠꯍꯧꯔꯒꯦ꯫ ꯍꯌꯦꯡ ꯅꯣꯡꯉꯥꯜꯂꯒ ꯄꯥꯎ ꯑꯗꯨꯝ ꯍꯥꯏꯗꯣꯛꯆꯔꯅꯤꯗ꯫ ꯑꯗꯨꯗꯒꯤ ꯑꯩꯒꯤ ꯏꯃꯥꯒ ꯑꯗꯨꯝ ꯂꯥꯛꯏꯗꯨꯅꯤ꯫ ꯑꯩꯁꯨ ꯅꯪꯅ ꯍꯥꯏꯕꯗꯨꯗ ꯃꯥ ꯆꯦꯜꯂꯝꯃꯗ꯭ꯔꯥ ꯍꯥꯏꯅ ꯈꯟꯕꯅꯤ꯫ ꯑꯗꯨꯕꯨ ꯉꯁꯤ ꯑꯌꯨꯛꯇ ꯑꯃꯨꯛ ꯇꯥꯔꯤꯕ ꯄꯥꯎ ꯑꯁꯤꯒꯗꯤ ꯀꯔꯤꯅꯣꯕ ꯇꯧꯗꯣꯔꯤꯁꯤꯕꯣ? ꯍꯧꯖꯤꯛꯀꯤ ꯃꯇꯝꯁꯤ ꯌꯥꯝꯅ ꯐꯠꯇ꯭ꯔꯦ ꯋꯥꯅꯤ꯫ ꯅꯨꯡꯁꯤꯅꯕꯅꯦꯅ ꯅꯨꯡꯁꯤꯅꯔꯦ꯫ ꯑꯗꯨ ꯀꯔꯤꯒꯤꯅꯣꯕ ꯑꯃꯨꯛ ꯍꯥꯠꯇꯣꯛꯑꯒ ꯊꯝꯗꯣꯔꯤꯁꯤꯕꯨ ꯀꯔꯤ ꯃꯔꯝꯒꯤꯅꯣꯕ? ꯑꯗꯨꯕꯨ ꯏꯃꯥ, ꯇꯁꯦꯡꯅꯃꯛꯀꯤ ꯗꯥ ꯔꯇꯟꯅ ꯄꯨꯔꯤꯔꯥ? ꯅꯠꯇ꯭ꯔꯒ ꯗꯥ ꯔꯇꯟ ꯍꯣꯏ ꯆꯠꯈ꯭ꯔꯀꯥꯟꯗ ꯑꯃꯨꯛ ꯑꯇꯣꯞꯄ ꯀꯅꯥꯅ ꯑꯃꯨꯛ ꯄꯨꯔꯤꯖꯥꯠꯅꯣ? ꯃꯗꯨꯅꯦꯃꯤ ꯌꯥꯝꯅ ꯂꯨꯔꯤꯗꯤ꯫ ꯍꯦ, ꯀꯔꯤꯅꯣꯅꯦ ꯍꯥꯏꯔꯤꯁꯤꯕꯣ? ꯔꯇꯟꯒ ꯈꯪꯅꯔꯦ ꯍꯥꯏꯔꯗꯤ ꯑꯇꯣꯞꯄ ꯔꯇꯟ ꯅꯠꯇꯕ ꯈꯪꯅꯕ ꯂꯩꯕ꯭ꯔꯣ? ꯍꯥ? ꯔꯇꯟ ꯅꯠꯇꯕ ꯑꯇꯣꯞꯄ ꯈꯪꯅꯕ ꯂꯩꯇ꯭ꯔꯗꯤ ꯃꯤꯅ ꯆꯠꯁꯤ ꯍꯥꯏꯔꯒ ꯍꯦꯛꯇ ꯆꯠꯄ ꯌꯥꯕ꯭ꯔꯥꯅꯦ? ꯏꯃꯥ, ꯑꯗꯨꯕꯨꯗꯤ ꯆꯨꯝꯕ꯫ ꯑꯗ ꯃꯥꯅ ꯆꯠꯀꯦ ꯈꯟꯕ ꯅꯠꯇꯕ, ꯏꯆꯝ ꯆꯝꯅ ꯃꯤꯒ ꯋꯥꯔꯤꯒ ꯁꯥꯟꯅꯕꯗꯒꯤ ꯐꯥꯗꯨꯅꯒ ꯄꯨꯈ꯭ꯔꯤꯖꯥꯠꯂꯥ ꯍꯥꯏꯕ, ꯏꯃꯥ? ꯍꯩ, ꯍꯩ, ꯌꯥꯝꯅ ꯂꯨꯒꯗꯧꯔꯤ, ꯌꯥꯝ ꯂꯨꯒꯗꯧꯔꯤꯀꯣ꯫ ꯃꯇꯝꯁꯤ ꯌꯥꯝꯅ ꯐꯠꯇ꯭ꯔꯦ꯫ ꯀꯔꯤꯃꯠꯇ ꯆꯠꯄꯤꯔꯅꯨꯀꯣ꯫ ꯂꯥꯏ ꯍꯔꯥꯎꯕꯒꯅꯦ, ꯀꯔꯤꯃꯠꯇ ꯆꯠꯄꯤꯔꯅꯨ ꯍꯥꯏꯁꯤꯅꯤ꯫ ꯑꯦ, ꯀꯔꯤꯅꯣ? ꯄꯨꯂꯤꯁꯀꯤ ꯒꯥꯔꯤꯔꯥ? ꯀꯩꯅꯣ ꯂꯥꯛꯏꯁꯤꯕꯣ? ꯏꯃꯥ, ꯀꯩꯗꯧꯕꯅꯣ ꯁꯤꯕꯣ? ꯒꯥꯔꯤ ꯃꯔꯤ ꯃꯔꯤ ꯂꯥꯛꯏꯁꯤꯕꯣ? ꯏꯃꯥ, ꯕ꯭ꯔꯦꯛ ꯐꯥꯈ꯭ꯔꯦꯅꯦꯍꯦ꯫ ꯂꯥꯎ, ꯂꯥꯎ, ꯀꯨꯝꯁꯤ ꯂꯥꯎ꯫ ꯀꯥꯊꯔꯣ꯫ ꯑꯁꯤꯒꯤ ꯌꯨꯝꯁꯤ ꯑꯣꯏꯔ ꯃꯥꯜꯂꯦ꯫ ꯀꯩꯅꯣ? ꯑꯩꯈꯣꯏꯗꯅꯤꯅꯦ ꯆꯪꯉꯛꯏꯁꯤꯗꯤ꯫ ꯏꯃꯥ, ꯀꯔꯤꯅꯣ ꯁꯤꯕꯣ? ꯀꯩꯅꯣꯝꯇ ꯍꯪꯖꯒꯦ꯫ ꯁꯤꯕꯣ ꯇꯣꯝꯕꯤꯈꯣꯏꯒꯤ ꯌꯨꯝ? ꯏꯃꯥ, ꯃꯤꯡ ꯍꯪꯉꯛꯑꯦ꯫ ꯉꯥꯏꯈꯣ꯫ ꯏꯕꯨꯡꯉꯣ, ꯀꯔꯤ ꯂꯩꯔꯦ? ꯃꯥꯅꯤ꯫ ꯇꯣꯝꯕꯤꯈꯣꯏꯒꯤ ꯌꯨꯝꯅꯤ꯫ ꯀꯔꯤ ꯂꯩꯔꯦ, ꯏꯕꯨꯡꯉꯣ? ꯏꯃꯥ, ꯗꯤꯄꯥꯒꯤ ꯃꯤꯁꯤꯒꯤ ꯃꯇꯥꯡꯗ ꯀꯔꯤꯒꯨꯝꯕ ꯈꯔ ꯈꯪꯒꯦꯅ ꯇꯧꯕꯅꯤ꯫ ꯇꯣꯝꯕꯤ, ꯗꯤꯄꯥꯒꯤ ꯃꯇꯥꯡꯁꯤ ꯑꯗꯣꯝꯅ ꯑꯁꯦꯡꯕ ꯈꯪꯕ ꯂꯩꯔꯗꯤ ꯑꯩꯈꯣꯏꯗ ꯍꯥꯏꯕꯤꯌꯨ꯫ ꯁꯥꯔ, ꯑꯩꯗꯤ ꯀꯔꯤꯃꯠꯇ ꯈꯪꯖꯗꯤꯌꯦ꯫ ꯑꯩꯒꯗꯤ ꯀꯔꯤꯒꯨꯝꯕ ꯑꯃꯠꯇꯗ ꯃꯔꯤ ꯂꯩꯅꯖꯗꯦ꯫ ꯇꯣꯝꯕꯤꯅ ꯄꯥꯈꯠꯄꯤꯔ ꯃꯥꯜꯂꯦ꯫ ꯑꯗꯣꯝꯒꯤ ꯏꯃꯥꯟꯅꯕꯤ ꯂꯨꯅ ꯇꯤꯟꯅꯕꯤ ꯗꯤꯄꯥ ꯃꯤꯍꯥꯠ ꯊꯤꯅ ꯍꯥꯠꯂꯒ ꯃꯈꯥ ꯊꯪꯕ ꯄꯥꯠ ꯂꯩꯔꯤꯕ ꯑꯗꯨꯒꯤ ꯉꯥ ꯌꯣꯛꯄ ꯄꯨꯈ꯭ꯔꯤ ꯑꯃꯗ ꯅꯝꯁꯤꯜꯂꯒ ꯍꯥꯠꯂꯒ ꯊꯝꯃꯝꯃꯤ꯫ ꯃꯍꯥꯛꯀꯤ ꯑꯁꯤꯕ ꯍꯛꯆꯥꯡ ꯊꯦꯡꯅꯔꯛꯄꯗꯒꯤ ꯍꯧꯖꯤꯛ ꯊꯣꯛꯈ꯭ꯔꯤꯕ ꯊꯧꯗꯣꯛ ꯑꯁꯤꯒꯤ ꯃꯇꯥꯡꯗ ꯑꯩꯈꯣꯏꯅ ꯏꯟꯚꯦꯁꯇꯤꯒꯦꯁꯟ ꯑꯃꯈꯛ ꯇꯧꯔꯤ꯫ ꯊꯧꯗꯣꯛ ꯑꯁꯤꯗ ꯆꯦꯟꯅꯔꯤꯕ ꯃꯤꯑꯣꯏꯁꯤꯡ ꯑꯗꯨ ꯀꯅꯥ ꯀꯅꯥꯅꯣ ꯍꯥꯏꯕꯗꯨꯅꯤ꯫ ꯃꯁꯤ ꯄꯨꯊꯣꯛꯅꯕ ꯍꯣꯠꯅꯕꯗ ꯇꯣꯝꯕꯤꯅ ꯁꯣꯏꯗꯅꯃꯛꯀꯤ ꯑꯩꯈꯣꯏꯗ ꯀꯣꯑꯣꯄꯔꯦꯁꯟ ꯄꯤꯕꯤꯒꯅꯦꯅ ꯈꯜꯂꯤ꯫ ꯍꯥꯏꯕꯤꯌꯨ ꯇꯣꯝꯕꯤ, ꯀꯔꯤ ꯈꯪꯕ ꯂꯩ? ꯁꯥꯔ, ꯑꯩꯗꯤ ꯀꯔꯤꯃꯠꯇ ꯈꯪꯖꯗꯦ꯫ ꯇꯣꯝꯕꯤ, ꯑꯣꯏꯗꯕ ꯃꯤꯅꯝꯕ ꯉꯥꯡꯕꯤꯒꯅꯨ꯫ ꯁꯤꯔꯤꯕꯁꯤ ꯑꯗꯣꯝꯒ ꯈ꯭ꯋꯥꯏꯗꯒꯤ ꯅꯛꯅ ꯇꯤꯟꯅꯕꯤ ꯑꯗꯣꯝꯒꯤ ꯅꯃꯥꯟꯅꯕꯤꯅꯤ꯫ ꯑꯗꯣꯝꯒꯤ ꯏꯃꯥꯟꯅꯕꯤꯒꯤ ꯑꯆꯨꯝꯕ ꯄꯨꯊꯣꯛꯅꯕ ꯍꯣꯠꯅꯕꯗ ꯑꯗꯣꯝꯅ ꯀꯔꯤꯒꯨꯝꯕ ꯑꯝꯇ ꯃꯇꯦꯡ ꯄꯥꯡꯅꯤꯡꯗꯕ꯭ꯔꯣ? ꯁꯥꯔ, ꯑꯩꯁꯨ ꯌꯥꯝꯅ ꯅꯨꯡꯉꯥꯏꯇꯦ꯫ ꯑꯗꯨꯕꯨ ꯁꯥꯔ, ꯃꯤꯍꯥꯠꯁꯤꯒ ꯑꯩꯒꯗꯤ ꯀꯔꯤꯃꯠꯇ ꯃꯔꯤ ꯂꯩꯅꯗꯦ꯫" "ꯅꯍꯥꯛꯀ ꯃꯔꯤ ꯂꯩꯅꯩ ꯍꯥꯏꯕꯒꯤ ꯋꯥ ꯅꯠꯇꯦ꯫ ꯑꯗꯨꯕꯨ ꯅꯨꯃꯤꯠ ꯑꯗꯨꯗ ꯃꯇꯧ ꯀꯔꯝꯅ ꯅꯈꯣꯏ ꯑꯅꯤ ꯂꯩꯃꯤꯟꯅꯔꯕ ꯃꯇꯨꯡꯗ ꯀꯅꯥꯒ ꯄꯨꯟꯈꯤ, ꯀꯅꯥꯒ ꯆꯠꯈꯤ, ꯃꯍꯥꯛ ꯀꯅꯥꯒ ꯂꯣꯏꯅꯩ, ꯑꯗꯨꯒ ꯈ꯭ꯋꯥꯏꯗꯒꯤ ꯅꯛꯅꯅ ꯃꯥꯒ ꯇꯤꯟꯅꯕ ꯃꯔꯨꯞ ꯃꯄꯥꯡ ꯀꯅꯥ ꯀꯅꯥꯅꯣ, ꯃꯗꯨꯒꯤ ꯃꯃꯤꯡ ꯃꯊꯥꯗꯣ ꯑꯩꯈꯣꯏꯗ ꯑꯝꯇ ꯍꯥꯏꯕꯤꯌꯨ꯫" "ꯁꯥꯔ꯫" "ꯇꯣꯝꯕꯤ, ꯑꯁꯦꯡꯕ ꯄꯨꯝꯅꯃꯛ ꯍꯥꯏꯕꯤꯌꯨ꯫ ꯀꯔꯤꯃꯠꯇ ꯂꯣꯠꯀꯅꯨ꯫ ꯀꯔꯤꯒꯨꯝꯕ ꯑꯗꯣꯝꯅ ꯂꯣꯠꯄ ꯇꯥꯔꯒꯗꯤ ꯑꯗꯣꯝꯁꯨ꯫" "ꯁꯥꯔ, ꯑꯩꯗꯤ ꯀꯔꯤꯃꯠꯇ ꯌꯥꯎꯖꯗꯕꯅꯤ꯫ ꯑꯁꯦꯡꯕꯅꯤ꯫" "ꯑꯗꯨ ꯑꯣꯏꯔꯕꯗꯤ ꯍꯥꯏꯕꯤꯌꯨꯗꯅ꯫ ꯑꯗꯣꯝꯅ ꯀꯔꯤꯒꯤꯗꯃꯛꯇ ꯄꯥꯈꯠꯄꯤꯔꯤ? ꯀꯔꯤꯒꯤ ꯊꯀꯠꯄꯤꯔꯤ? ꯁꯤꯔꯤꯕꯁꯦ ꯑꯗꯣꯝꯒ ꯈ꯭ꯋꯥꯏꯗꯒꯤ ꯂꯨꯅ ꯇꯤꯟꯅꯕꯤ ꯏꯃꯥꯟꯅꯕꯤ꯫ ꯃꯥꯒꯤ ꯑꯆꯨꯝꯕ ꯐꯪꯅꯅꯕ ꯍꯣꯠꯅꯕꯗ ꯑꯗꯣꯝꯁꯨ ꯃꯇꯦꯡ ꯄꯥꯡꯐꯝ ꯊꯣꯛꯇꯕ꯭ꯔꯣ? ꯅꯠꯇ꯭ꯔꯒ ꯑꯗꯣꯝꯁꯨ ꯌꯥꯎꯅ?" "ꯅꯠꯇꯦ ꯁꯥꯔ, ꯑꯩꯕꯨ ꯀꯔꯤ ꯍꯥꯏꯖꯧ ꯍꯥꯏꯕꯅꯣ ꯁꯥꯔ?" "ꯃꯗꯨꯗꯤ ꯅꯨꯃꯤꯠ ꯑꯗꯨꯗ ꯀꯅꯥꯒ ꯆꯠꯈꯤ? ꯆꯠꯈꯤꯕ ꯃꯤ ꯈꯪꯍꯧꯕ꯭ꯔꯥ? ꯃꯍꯥꯛꯀ ꯅꯛꯅ ꯇꯤꯟꯅꯕ ꯃꯤꯑꯣꯏ ꯀꯅꯥ ꯀꯅꯥꯅꯣ? ꯑꯗꯨꯒ ꯅꯨꯃꯤꯠ ꯑꯗꯨꯗ ꯊꯣꯛꯈꯤꯕ ꯊꯧꯗꯣꯛ ꯈꯔ ꯑꯩꯈꯣꯏꯗ ꯇꯝꯕꯤꯌꯨ꯫" "ꯁꯥꯔ, ꯅꯨꯃꯤꯠ ꯑꯗꯨꯗ ꯂꯥꯏ ꯍꯔꯥꯎꯐꯝꯗ ꯃꯥꯒ ꯑꯩꯒ ꯁꯨꯝ ꯂꯩꯔꯝꯕꯅꯤ꯫ ꯑꯗ ꯑꯩꯈꯣꯏꯒꯤ ꯖꯒꯣꯏ ꯌꯦꯡꯕ ꯍꯦꯛ ꯍꯦꯛ ꯗꯥ ꯔꯇꯟꯅꯦ, ꯗꯥ ꯀꯤꯔꯟꯅꯦ, ꯕꯤꯔꯟꯅꯦ, ꯃꯣꯏ ꯍꯦꯛ ꯍꯦꯛ ꯂꯥꯛꯑꯦ꯫" "ꯔꯇꯟ, ꯀꯤꯔꯟ, ꯕꯤꯔꯟ꯫ ꯁꯟꯇꯣꯁ, ꯑꯁꯣꯝꯗ ꯍꯥꯏꯔꯛꯄ ꯃꯤꯡꯗꯨꯒ꯫" "ꯁꯥꯔ, ꯆꯞ ꯃꯥꯟꯅꯩ, ꯁꯥꯔ꯫" "ꯑꯗꯨ ꯑꯣꯏꯔꯕꯗꯤ ꯃꯈꯣꯏ ꯑꯍꯨꯝꯒ ꯗꯤꯄꯥꯒ ꯆꯠꯃꯤꯟꯅꯈꯤꯕꯁꯤ ꯅꯪ ꯎꯍꯧꯕ꯭ꯔꯣ?" "ꯁꯥꯔ, ꯑꯩ ꯃꯗꯨꯗꯤ ꯀꯔꯤꯃꯠꯇ ꯎꯖꯍꯧꯗꯦ꯫" "ꯑꯗꯨ ꯑꯣꯏꯔꯕꯗꯤ ꯃꯈꯣꯏ ꯂꯥꯛꯑꯝꯃꯦ ꯍꯥꯏꯕꯒꯤ ꯃꯇꯥꯡꯁꯤꯗꯤ?" "ꯁꯥꯔ, ꯂꯥꯏ ꯍꯔꯥꯎꯔꯤꯉꯩꯗ ꯃꯈꯣꯏ ꯂꯥꯛꯑꯦ꯫ ꯑꯗꯨꯗꯒꯤ ꯑꯩꯈꯣꯏꯅ ꯖꯒꯣꯏ ꯁꯥꯔꯤꯉꯩꯗꯒꯤ ꯃꯈꯣꯏ ꯐꯅ ꯀꯨꯏꯅ ꯃꯣꯏ ꯂꯥꯛꯇꯦ꯫ ꯂꯥꯏ ꯍꯔꯥꯎꯕ ꯈꯔ ꯊꯦꯡꯖꯤꯜꯂꯛꯄ ꯃꯇꯝ, ꯖꯒꯣꯏ ꯁꯥꯕ ꯂꯣꯏꯔꯝꯗꯥꯏ ꯑꯗꯨꯋꯥꯏꯗ ꯃꯈꯣꯏ ꯊꯣꯔꯛꯑꯦ꯫ ꯑꯗꯨꯗꯒꯤ ꯑꯩꯒ ꯗꯤꯄꯥꯒ ꯋꯥꯔꯤ ꯁꯥꯟꯅꯕ ꯃꯈꯣꯏꯒꯤ ꯃꯅꯥꯛꯇ ꯆꯠꯂꯦ꯫ ꯑꯗꯨꯗꯒꯤ ꯗꯥ ꯔꯇꯟꯅ ꯉꯥꯏꯍꯥꯛꯇꯪ ꯋꯥꯔꯤ ꯁꯥꯟꯅꯍꯧꯒꯦ, ꯀ꯭ꯋꯥ ꯈꯔ ꯂꯩꯔꯒ ꯑꯃꯨꯛ ꯂꯥꯛꯑꯣ ꯍꯥꯏꯗꯨꯅ ꯑꯩ ꯀ꯭ꯋꯥ ꯂꯩꯕ ꯆꯠꯂꯦ꯫ ꯀ꯭ꯋꯥ ꯂꯩꯐꯝꯗ ꯑꯩꯁꯨ ꯃꯈꯣꯏ ꯋꯥꯔꯤ ꯁꯥꯟꯅꯔꯤꯕꯅꯤꯅ ꯉꯥꯏꯍꯥꯛꯇꯪ ꯂꯩꯊꯣꯛꯀꯦ ꯍꯥꯏꯗꯨꯅ ꯂꯩꯔꯨꯔꯦ꯫ ꯑꯗꯨꯒꯤ ꯃꯇꯨꯡꯗꯒꯤ ꯃꯐꯝ ꯑꯗꯨꯗ ꯑꯩ ꯑꯃꯨꯛ ꯂꯥꯛꯄꯗꯗꯤ ꯒꯥꯔꯤꯁꯨ ꯂꯩꯔꯝꯗ꯭ꯔꯦ, ꯑꯗꯨꯒ ꯗꯤꯄꯥꯁꯨ ꯂꯩꯔꯝꯗꯦ, ꯑꯗꯨꯒ ꯗꯥ ꯔꯇꯟ ꯈꯣꯏꯁꯨ ꯑꯃꯠꯇ ꯂꯩꯔꯝꯗꯦ꯫ ꯑꯗꯨꯗꯒꯤ ꯑꯩꯅ ꯃꯥꯒꯤ ꯃꯑꯣꯡꯗꯣ ꯆꯦꯟꯈꯤꯕꯁꯨ ꯃꯥꯜꯂꯕ꯫ ꯑꯗꯨꯗꯒꯤ ꯑꯩꯁꯨ ꯃꯣꯏ ꯏꯃꯥꯅ ꯍꯪꯉꯛꯑꯅꯦꯅ ꯄꯔꯞ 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 ꯑꯩꯈꯣꯏ ꯃꯥ ꯍꯧꯔꯒ ꯌꯨꯝꯗ ꯄꯔꯞ ꯄꯔꯞ ꯂꯥꯛꯑꯦ ꯁꯥꯔ꯫ ꯑꯗꯨꯒ ꯁꯥꯔ, ꯉꯁꯤ ꯑꯌꯨꯛꯇ ꯁꯣꯁꯤꯌꯦꯜ ꯃꯦꯗꯤꯌꯥꯗ ꯑꯗꯨꯒ ꯑꯇꯩ ꯑꯇꯩ ꯀꯌꯥꯗ ꯃꯥꯒꯤ ꯐꯣꯇꯣ ꯊꯥꯒꯠꯂꯛꯄꯗꯨ, ꯊꯋꯥꯏ ꯌꯥꯎꯗ꯭ꯔꯕ ꯍꯛꯆꯥꯡ ꯊꯥꯒꯠꯂꯛꯄꯗꯨꯗ ꯑꯩ ꯁ꯭ꯋꯥꯏ ꯂꯥꯎꯗꯨꯅ ꯂꯩꯔꯝꯂꯤꯕꯅꯤ ꯁꯥꯔ꯫ ꯑꯣꯀꯦ꯫ ꯅꯨꯃꯤꯠ ꯑꯁꯤꯗ, ꯍꯥꯏꯕꯗꯤ ꯉꯔꯥꯡ, ꯔꯇꯟ, ꯀꯤꯔꯟ ꯑꯃꯗꯤ ꯕꯤꯔꯥ ꯑꯍꯨꯝꯁꯤ ꯁꯦꯡꯉꯦꯀꯣ? ꯁꯥꯔ, ꯃꯈꯣꯏꯒ ꯆꯠꯃꯤꯟꯅꯈꯤ ꯍꯥꯏꯕꯗꯤ ꯑꯩ ꯗꯥꯏꯔꯦꯛꯇꯤ ꯎꯖꯍꯧꯗꯦ꯫ ꯑꯗꯨꯕꯨ ꯄꯨꯟꯅ ꯃꯥꯒ ꯂꯩꯃꯤꯟꯅꯕꯗꯤ ꯍꯥꯏꯔꯤꯕ ꯃꯤꯑꯣꯏ ꯑꯍꯨꯝ ꯑꯁꯤꯒꯅꯤ ꯁꯥꯔ꯫ ꯌꯥꯝꯅ ꯐꯔꯦ, ꯑꯁꯦꯡꯕ ꯋꯥꯐꯝ ꯈꯔ ꯑꯩꯈꯣꯏꯗ ꯇꯝꯕꯤꯕꯁꯤꯒꯤꯗꯃꯛ꯫ ꯑꯗꯨꯒ ꯃꯁꯤ ꯅꯠꯇꯕ ꯑꯇꯣꯞꯄ ꯅꯍꯥꯛꯅ ꯈꯪꯕꯗ ꯑꯇꯣꯞꯄ ꯈꯪꯅ ꯆꯥꯟꯅꯕ, ꯍꯥꯏꯕꯗꯤ ꯔꯇꯟ ꯍꯥꯏꯔꯤꯕ ꯃꯤꯁꯤ ꯅꯠꯇꯕ ꯑꯇꯣꯞꯄ ꯅꯨꯄꯥꯒ ꯈꯪꯅ ꯆꯥꯟꯅꯕ, ꯑꯔꯣꯟꯕ ꯃꯔꯤ ꯊꯝꯕ ꯈꯣꯠꯄꯗꯤ ꯅꯪꯅ ꯈꯪꯕ ꯂꯩꯕ꯭ꯔꯣ? ꯁꯥꯔ, ꯑꯗꯨꯒꯨꯝꯕꯗꯤ ꯑꯩꯅ ꯈꯪꯕꯗꯗꯤ ꯑꯃꯠꯇ ꯂꯩꯇꯦ꯫ ꯑꯗꯨꯕꯨ ꯑꯩꯅ ꯈꯪꯗꯕꯗ ꯂꯩꯔꯝꯒꯗ꯭ꯔꯥ? ꯆꯤꯡꯅꯕꯗꯤ ꯂꯩꯕꯤꯕ꯭ꯔꯥ? ꯆꯤꯡꯅꯕꯁꯨ ꯑꯃꯠꯇ ꯂꯩꯇꯦ꯫ ꯌꯥꯝ ꯅꯨꯡꯉꯥꯏꯔꯦ ꯇꯣꯝꯕꯤ꯫ ꯀꯔꯤꯒꯨꯝꯕ ꯈꯔꯗꯤ ꯅꯍꯥꯛꯀꯤ ꯅꯐꯝꯗꯩꯗꯤ ꯈꯪꯕ ꯉꯝꯂꯦ꯫ ꯑꯗꯨꯒ ꯁꯦ, ꯃꯁꯤ ꯑꯩꯒꯤ ꯅꯝꯕꯔꯅꯤ꯫ ꯅꯍꯥꯛꯅ ꯀꯔꯤꯒꯨꯝꯕ ꯅꯤꯡꯁꯤꯡꯂꯛꯄ ꯂꯩꯔꯕꯗꯤ ꯑꯩꯒꯤ ꯅꯝꯕꯔꯁꯤꯗ ꯀꯣꯜ ꯇꯧꯔꯛꯇꯨꯅ ꯍꯥꯏꯔꯛꯄ ꯌꯥꯒꯅꯤ꯫ ꯑꯗꯨꯒ ꯃꯁꯤꯃꯁꯨ ꯈꯪꯕꯤꯌꯨ, ꯑꯗꯣꯝꯅ ꯑꯁꯦꯡꯕ ꯍꯥꯏꯔꯤꯕ ꯃꯈꯩ ꯑꯗꯣꯝꯒꯤ ꯏꯃꯥꯟꯅꯕꯤ ꯗꯤꯄꯥꯒꯤ ꯃꯤꯁꯤ ꯑꯁꯤꯒꯤ ꯃꯇꯥꯡꯗ ꯆꯦꯟꯅꯔꯤꯕ ꯃꯤꯑꯣꯏꯁꯤꯡ ꯑꯗꯨ ꯑꯩꯈꯣꯏꯅ ꯊꯨꯅ ꯄꯨꯊꯣꯛꯄ ꯉꯝꯒꯗꯧꯔꯤꯕꯅꯤ꯫ ꯑꯦꯅꯤꯋꯦ, ꯑꯩꯈꯣꯏ ꯆꯠꯂꯨꯈꯤꯒꯦ꯫ ꯊꯥꯒꯠꯆꯔꯤ ꯏꯃꯥ꯫ ꯀꯔꯤꯒꯨꯝꯕ ꯗꯔꯀꯥꯔ ꯂꯩꯔꯕꯗꯤ ꯑꯃꯨꯛ ꯍꯟꯅ ꯃꯐꯝ ꯑꯁꯤꯗ ꯂꯥꯛꯆꯒꯦ꯫ ꯐꯒꯅꯤ ꯁꯥꯔ꯫ ꯐꯅꯤ, ꯐꯅꯤ ꯏꯕꯨꯡꯉꯣ꯫ ꯒꯥꯡꯃꯩ꯫ ꯁꯥꯔ꯫ ꯆꯠꯅꯕ ꯇꯧꯁꯤ꯫ ꯐꯒꯅꯤ ꯁꯥꯔ꯫ ꯁꯥꯔ꯫ ꯀꯩꯗꯧꯔꯦ ꯒꯥꯡꯃꯩ? ꯁꯥꯔ, ꯍꯧꯖꯤꯛꯀꯤ ꯃꯑꯣꯡ ꯑꯁꯤꯗꯤ ꯁꯥꯔ, ꯀꯔꯤꯅꯣ, ꯏꯄꯥ ꯄꯥꯈꯠꯄꯒꯤ ꯃꯑꯣꯡꯗꯤ ꯇꯧꯋꯦ ꯍꯥꯏꯕꯕꯨ꯫ ꯁꯥꯔ, ꯃꯣꯏꯅ ꯍꯥꯏꯕ ꯔꯇꯟ ꯑꯗꯨꯒ ꯀꯔꯤꯅꯣ ꯑꯃꯅ ꯀꯤꯁꯟ ꯍꯥꯏꯕ꯭ꯔꯥ ꯀꯔꯤꯅꯣ, ꯕꯤꯔꯥ, ꯃꯈꯣꯏꯅ ꯑꯣꯏꯔꯝꯒꯗ꯭ꯔꯥ ꯁꯥꯔ? ꯇꯝꯕ ꯉꯝꯗꯦ ꯒꯥꯡꯃꯩ꯫ ꯃꯤ ꯍꯥꯠꯄ ꯃꯤꯁꯤꯡꯅ ꯑꯌꯥꯝꯕ ꯃꯇꯝꯗ ꯃꯈꯣꯏꯅ ꯇꯧꯔꯤ ꯊꯕꯛꯇꯨ ꯂꯣꯠꯁꯤꯟꯅꯅꯕ ꯍꯣꯠꯅꯩ, ꯈꯪꯗꯅꯕ ꯍꯣꯠꯅꯩ꯫ ꯑꯗꯨꯅ ꯄꯨꯂꯤꯁꯅ ꯊꯤꯕꯗ ꯑꯍꯥꯟꯕꯗ ꯈꯔ ꯀꯣꯛ ꯉꯥꯎꯕ꯫ ꯑꯗꯨꯕꯨ ꯑꯁꯦꯡꯕ ꯑꯆꯨꯝꯕꯗꯨꯗꯤ ꯂꯣꯠꯄ ꯌꯥꯗꯕꯅꯤꯅ ꯏꯟꯚꯦꯁꯇꯤꯒꯦꯁꯟ ꯇꯧꯔꯀꯥꯟꯗ ꯊꯣꯛꯂꯛꯄ ꯍꯥꯏꯗꯨꯗꯤ ꯃꯁꯥꯅ ꯇꯥꯕ꯫ ꯑꯦꯅꯤꯋꯦ, ꯑꯩꯈꯣꯏꯅ ꯈꯪꯅꯤꯡꯕ ꯇꯣꯝꯕꯤꯗꯒꯤ ꯈꯔꯗꯤ ꯈꯪꯉꯤ꯫ ꯍꯧꯖꯤꯛ ꯑꯃꯨꯛ ꯃꯁꯥꯗ ꯀꯔꯤ ꯀꯔꯤ ꯆꯩꯔꯝ ꯅꯠꯇ꯭ꯔꯒ ꯁꯦꯛꯁꯨꯋꯦꯜ ꯑꯦꯁꯣꯜꯠ, ꯃꯗꯨ ꯂꯩ ꯂꯩꯇꯦ ꯍꯥꯏꯕꯗꯨ ꯄꯣꯁꯃꯣꯔꯇꯦꯝꯒꯤ ꯔꯤꯄꯣꯔꯠꯇꯒꯤ ꯈꯪꯒꯗꯧꯔꯤꯕꯅꯤ꯫ ꯑꯦꯅꯤꯋꯦ, ꯁꯟꯇꯣꯁ꯫ ꯁꯔ꯫ ꯔꯤꯄꯣꯔꯠꯇꯨꯕꯨ ꯍꯧꯖꯤꯛ ꯐꯥꯎꯕ ꯂꯥꯛꯇ꯭ꯔꯤꯖꯥꯠꯂꯥ? ꯁꯔ, ꯑꯣꯐꯤꯁꯇꯗꯤ ꯁꯔ ꯔꯥꯖꯦꯟꯅꯁꯨ ꯄꯥꯏꯔꯝꯕ ꯌꯥꯏ, ꯁꯔ꯫ ꯑꯦꯅꯤꯋꯦ, ꯑꯩꯈꯣꯏ ꯆꯠꯅꯕ ꯇꯧꯁꯤ, ꯑꯗꯨꯒ ꯃꯗꯨꯒꯤ ꯔꯤꯄꯣꯔꯠꯇꯨꯒꯤ ꯃꯇꯨꯡ ꯏꯟꯅ ꯑꯃꯨꯛ ꯏꯟꯚꯦꯁꯇꯤꯒꯦꯁꯟ ꯃꯈꯥ ꯇꯥꯅ ꯆꯠꯊꯅꯕ ꯇꯧꯁꯤ꯫ ꯐꯅꯤ, ꯁꯔ꯫ ꯊꯧꯔꯣ, ꯊꯧꯔꯣ, ꯈꯔ ꯊꯨꯅ ꯊꯧꯔꯣ꯫ ꯏꯕꯣꯛ ꯏꯕꯦꯝꯃ, ꯏꯁꯨꯕꯨ ꯀꯅꯥꯅ ꯀꯔꯤꯒꯤꯗꯃꯛ ꯍꯥꯠꯂꯤꯕ? ꯀꯔꯤꯒꯤꯗꯃꯛ ꯑꯁꯨꯛ ꯇꯝꯊꯤꯅ ꯀꯔꯤꯒꯤꯗꯃꯛ ꯍꯥꯠꯂꯤꯕ? ꯑꯩ ꯌꯥꯝꯅ ꯅꯨꯡꯉꯥꯏꯇꯦ꯫ ꯑꯩ ꯌꯥꯝꯅ ꯅꯨꯡꯉꯥꯏꯇꯦ꯫ ꯄꯨꯟꯁꯤꯗ ꯀꯥꯎꯕ ꯉꯝꯂꯔꯣꯏ꯫ ꯏꯁꯨꯅ ꯅꯔꯥꯏꯕꯛ ꯊꯤꯕꯁꯦ ꯎꯊꯣꯛꯅ ꯊꯤꯗꯀꯣ꯫ ꯑꯄꯣꯛꯄ ꯅꯄꯥꯕꯨꯡ ꯑꯃꯨꯛ ꯀꯥꯏꯅꯔꯦ꯫ ꯅꯃꯥꯒꯤ ꯂꯩꯐꯝ ꯂꯩꯇꯕꯗꯒꯤ ꯌꯨꯝ ꯑꯁꯤꯗ ꯑꯃꯨꯛ ꯂꯥꯛꯂꯦ꯫ ꯅꯈꯣꯏꯅ ꯆꯥꯎꯕ ꯅꯃꯥ ꯑꯁꯤꯅ ꯉꯥꯏꯔꯛꯂꯤꯕ ꯅꯈꯣꯏ ꯑꯍꯨꯝꯒꯤꯗꯃꯛꯇ ꯅꯃꯥ ꯑꯁꯤꯅ ꯑꯇꯣꯞꯄ ꯅꯨꯄꯥ ꯑꯃꯠꯇ ꯌꯦꯡꯗꯅ, ꯀꯅꯥꯒꯨꯝꯕ ꯑꯃꯠꯇꯗ ꯑꯔꯥꯟꯕ ꯂꯝꯕꯤꯗ ꯑꯃꯠꯇ ꯆꯠꯈꯤꯗꯅ ꯅꯃꯥꯅ ꯅꯈꯣꯏꯕꯨ ꯆꯥꯎꯅꯕ ꯍꯣꯠꯅꯔꯛꯄ꯫ ꯑꯗꯨꯕꯨ ꯃꯄꯥ ꯌꯥꯎꯗꯅ ꯌꯣꯛꯂꯛꯄ ꯍꯥꯏꯕꯗꯨꯔꯥ, ꯆꯦꯛꯁꯤꯜꯍꯧꯗꯕ ꯍꯥꯏꯒꯗ꯭ꯔꯥ, ꯅꯠꯇ꯭ꯔꯒ ꯅꯪꯒꯤ ꯂꯥꯏꯕꯛꯇ ꯇꯝꯃꯝꯕ ꯍꯥꯏꯒꯗ꯭ꯔꯥ? ꯆꯍꯤ 15ꯗ ꯆꯦꯜꯂꯤꯅꯤ ꯍꯥꯏꯗꯅ ꯑꯃꯨꯛ ꯇꯧ, ꯃꯗꯨꯗꯒꯤ ꯆꯍꯤ 19ꯗ ꯑꯃꯨꯛ ꯌꯨꯝ ꯄꯥꯜꯂꯤꯕꯅꯤ ꯍꯥꯏꯗꯅ ꯑꯃꯨꯛ, ꯃꯗꯨꯗꯒꯤ ꯈꯔ ꯐꯔꯗ꯭ꯔꯥ ꯍꯥꯏꯗꯅ ꯈꯜꯂꯦ꯫ ꯑꯍꯨꯝꯂꯛ ꯁꯨꯕꯁꯤꯗꯗꯤ ꯐꯔꯅꯤꯗꯣ ꯍꯥꯏꯗꯅ, ꯑꯗꯨꯕꯨ ꯑꯍꯨꯝꯂꯛ ꯁꯨꯕ ꯅꯪꯒꯤ ꯈꯣꯡꯊꯥꯡꯗꯗꯤ ꯅꯪꯒꯤ ꯊꯋꯥꯏꯒ ꯍꯛꯆꯥꯡꯒ ꯀꯥꯏꯅꯧ ꯍꯥꯏꯅ ꯇꯝꯈ꯭ꯔꯦꯗꯀꯣ ꯏꯕꯦꯝꯃ꯫ ꯅꯃꯥꯗꯤ ꯉꯥꯎꯔꯦ꯫ ꯏꯁꯤꯡ ꯊꯥ ꯊꯥꯗꯅ ꯂꯥꯛꯅꯗꯅ ꯅꯪꯒꯤ ꯃꯩꯁꯥꯛꯁꯦ ꯄꯨꯕ ꯉꯝꯗꯗꯅ ꯉꯥꯎꯔꯦꯅꯦ ꯏꯕꯦꯝꯃ꯫ ꯀꯔꯤꯅꯣ ꯇꯧꯒꯗꯕꯁꯤꯕꯣ? ꯄꯤꯛꯂꯤꯕ ꯑꯉꯥꯡ ꯅꯨꯄꯥ ꯃꯆꯥ ꯑꯅꯤꯁꯤꯅ ꯏꯃꯨꯡꯁꯤꯗ ꯊꯣꯛꯂꯤꯕ ꯃꯇꯧ ꯑꯁꯤꯗ ꯃꯈꯨꯠ ꯆꯤꯛꯇꯨꯅ ꯌꯦꯡꯗꯨꯅ ꯂꯩꯔꯦꯗꯣ꯫ ꯀꯔꯤꯅꯣ ꯇꯧꯒꯗꯕ? ꯀꯅꯥꯅ ꯑꯆꯨꯝꯕ ꯄꯨꯊꯣꯛꯀꯗꯧꯔꯤ? ꯀꯅꯥꯅ ꯏꯁꯨꯒꯤꯗꯃꯛ ꯑꯆꯨꯝꯕ ꯄꯨꯊꯣꯛꯄꯤꯒꯅꯤ? ꯍꯧꯖꯤꯛ ꯐꯥꯎꯕ ꯃꯤꯍꯥꯠꯄ ꯀꯅꯥꯅꯣ ꯍꯥꯏꯕ ꯈꯪꯕ ꯉꯝꯗ꯭ꯔꯤꯅꯦ ꯁꯦ꯫ ꯅꯈꯣꯏꯁꯨ ꯏꯁꯣꯔꯒꯤ ꯈꯌꯥꯠꯇ ꯅꯣꯡꯃꯗꯤ ꯁꯣꯏꯗꯅ ꯇꯥꯒꯅꯤꯀꯣ꯫ ꯂꯥꯛꯑꯣ, ꯂꯥꯛꯑꯣ, ꯐꯝꯃꯣ ꯁꯨꯝ꯫ ꯑꯉꯥꯡꯁꯥ, ꯀꯔꯤꯒꯨꯝꯕ ꯔꯤꯄꯣꯔꯠ ꯑꯁꯤꯅ ꯃꯐꯝ ꯑꯁꯤꯗ ꯑꯃꯨꯛ ꯔꯥꯖꯦꯟꯅ ꯄꯥꯏꯔꯝꯂꯒꯗꯤ ꯑꯩꯈꯣꯏ ꯑꯃꯨꯛ ꯃꯈꯥ ꯆꯠꯊꯒꯗꯕꯅꯤ꯫ ꯑꯗꯨꯒ ꯔꯇꯟ, ꯀꯤꯔꯟ ꯑꯃꯗꯤ ꯕꯤꯔꯥ, ꯃꯈꯣꯏ ꯑꯍꯨꯝ ꯑꯩꯈꯣꯏꯅ ꯀꯣꯏꯊꯤ ꯊꯤꯒꯠꯇꯨꯅ ꯑꯊꯨꯕ ꯃꯇꯝꯗ ꯂꯧꯈꯠꯅꯕ ꯍꯣꯠꯅꯒꯗꯕꯅꯤ꯫ ꯐꯒꯅꯤ, ꯁꯥꯔ꯫ ꯔꯥꯖꯦꯟ꯫ ꯁꯥꯔ꯫ ꯄꯣꯁꯃꯣꯔꯇꯦꯝꯒꯤ ꯔꯤꯄꯣꯔꯠ꯫ ꯁꯥꯔ, ꯁꯤꯗ ꯂꯩꯖꯔꯦ, ꯁꯥꯔ꯫ ꯀꯗꯥꯏ? ꯁꯦꯛꯁꯨꯑꯦꯜ ꯑꯦꯁꯣꯜꯠ꯫ ꯑꯗꯨꯒ, ꯌꯦꯁ, ꯁ꯭ꯇ꯭ꯔꯦꯡꯒꯨꯂꯦꯁꯟ꯫ ꯃꯈꯧꯔꯤ ꯃꯦꯠꯂ ꯍꯥꯠꯄꯅꯤ꯫ ꯏꯁꯤꯡꯗ ꯅꯝꯁꯤꯟꯕꯅꯤ꯫ ꯃꯃꯥꯏ ꯃꯨꯛꯁꯨꯠ ꯃꯨꯔꯤꯕ ꯑꯁꯤ ꯈꯛꯇ꯫ ꯑꯗꯨꯒ ꯃꯁꯥ ꯑꯇꯩꯗꯗꯤ ꯗꯥꯛꯐꯝ ꯊꯣꯏꯅ ꯇꯥꯗꯦ꯫ ꯁꯣꯏꯗꯅꯃꯛꯀꯤ ꯋꯥꯍꯪ ꯄꯥꯎꯍꯪꯂꯒ ꯃꯈꯣꯏꯕꯨ ꯆꯞꯈꯠꯂꯒ ꯈꯪꯒꯗꯕꯅꯤ꯫ ꯁꯥꯔ꯫ ꯀꯩꯗꯧꯔꯦ, ꯔꯥꯖꯦꯟ? ꯁꯥꯔ, ꯑꯇꯣꯞꯄ ꯍꯛꯆꯥꯡꯗ ꯅꯠꯇꯦ, ꯑꯃꯈꯛꯇꯅꯤ꯫ ꯌꯦꯁ, ꯑꯗꯨꯔꯕꯗꯤ ꯏꯖꯠ ꯃꯥꯡꯍꯜꯂꯤꯕꯁꯤ ꯃꯈꯣꯏ ꯑꯍꯨꯝ ꯃꯔꯤꯅ ꯅꯠꯇ꯭ꯔꯦ, ꯁꯨꯞꯅꯇꯪꯒꯤ ꯅꯨꯄꯥ ꯑꯃꯈꯛ꯫ ꯑꯦꯅꯤꯋꯦ, ꯏꯁꯤꯡꯗ ꯀꯨꯏꯅ ꯃꯍꯥꯛꯄꯨ ꯃꯐꯝ ꯑꯁꯤꯗ ꯂꯩꯔꯝꯕꯅ ꯃꯔꯝ ꯑꯣꯏꯔꯒ ꯑꯇꯣꯞꯄ ꯐꯪꯗꯕ ꯑꯣꯏꯔꯝꯕ ꯌꯥꯏ, ꯍꯥꯏꯕꯗꯤ ꯏꯁꯤꯡꯅ ꯆꯥꯝꯊꯣꯛꯈꯤꯕ꯫ ꯑꯃ ꯑꯣꯏꯔꯦ, ꯑꯃ ꯑꯣꯏꯔꯦ, ꯋꯥꯍꯪ ꯄꯥꯎꯍꯪꯂꯒ ꯃꯊꯪ ꯃꯊꯪ ꯊꯣꯛꯂꯛꯀꯗꯕꯅꯤ꯫ ꯑꯊꯨꯕ ꯃꯇꯝꯗ ꯃꯈꯣꯏ ꯑꯍꯨꯝ ꯑꯩꯈꯣꯏꯅ ꯂꯧꯈꯠꯅꯕ ꯍꯣꯠꯅꯒꯗꯕꯅꯤ꯫ ꯑꯩꯈꯣꯏꯒꯤ ꯇꯤꯝ꯫ ꯌꯦꯁ, ꯁꯥꯔ꯫ ꯆꯠꯅꯕ ꯇꯧꯁꯤ꯫ ꯐꯒꯅꯤ, ꯁꯥꯔ꯫ ꯔꯥꯖꯦꯟ, ꯑꯩꯈꯣꯏ ꯑꯊꯨꯕ ꯃꯇꯝꯗ ꯃꯈꯣꯏꯕꯨ ꯄꯤꯛ ꯑꯞ ꯇꯧꯔꯒ ꯃꯈꯥ ꯇꯥꯅ ꯋꯥꯍꯪ ꯄꯥꯎꯍꯪꯂꯒ ꯊꯧꯗꯣꯛ ꯑꯁꯤꯒꯤ ꯃꯇꯥꯡꯗ ꯑꯁꯦꯡꯕ ꯈꯪꯅꯕ ꯍꯣꯠꯅꯒꯦ꯫ ꯐꯒꯅꯤ, ꯁꯥꯔ꯫ ꯑꯗꯨꯗꯤ, ꯀꯃꯥꯏ? ꯁꯥꯔ꯫ ꯒꯥꯔꯤ ꯊꯧꯔꯣ꯫ ꯌꯦꯁ, ꯁꯥꯔ꯫ ꯀꯔꯤ? ꯂꯩꯀꯥꯏ ꯃꯤꯌꯥꯝꯅ ꯉꯥꯡꯅꯔ ꯍꯦꯛꯇ ꯌꯥꯕ꯭ꯔꯅꯦ? ꯑꯩꯈꯣꯏ ꯂꯩꯔꯤꯁꯤ ꯈꯪꯗ꯭ꯔꯣ? ꯑꯩ ꯋꯥꯏꯒꯦ꯫ ꯔꯇꯟ꯫ ꯄꯨꯡ꯫ ꯑꯩꯅ ꯅꯈꯣꯏꯗ ꯍꯪꯂꯤꯕꯁꯤꯗ ꯅꯈꯣꯏꯅ ꯁꯦꯡꯅ ꯑꯗꯨꯝ ꯈꯨꯝꯃꯨ꯫ ꯀꯔꯤꯒꯨꯝꯕ ꯅꯈꯣꯏꯅ ꯄꯥꯡꯊꯣꯛꯂꯨꯕ ꯑꯣꯏꯔꯒꯅ ꯑꯩꯉꯣꯟꯗ ꯁꯦꯡꯅ ꯄꯥꯡꯊꯣꯛꯂꯨꯔꯦ ꯍꯥꯏꯌꯨ꯫ ꯄꯨꯡ, ꯇꯁꯦꯡꯅ ꯑꯩꯈꯣꯏꯗꯤ ꯀꯔꯤꯝꯇ ꯃꯔꯤ ꯂꯩꯅꯗꯦ꯫ ꯈꯪꯅꯕꯕꯨꯗꯤ ꯈꯔ ꯈꯔ ꯁꯨꯝ ꯈꯪꯅꯩ꯫ ꯄꯥꯕꯨꯡꯁꯨ ꯈꯜꯂ ꯌꯦꯡꯉꯨ꯫ ꯑꯩꯅ ꯄꯥꯈꯪꯅꯤ, ꯑꯗꯨꯒ ꯃꯥꯅ ꯑꯅꯤꯔꯛ ꯑꯍꯨꯝꯂꯛ ꯃꯌꯨꯝ ꯄꯥꯜꯂꯨꯔꯕꯤ꯫ ꯑꯗꯨꯒ ꯑꯩꯅ ꯃꯇꯧ ꯀꯔꯝꯅ ꯌꯨꯝ ꯑꯁꯤꯗ ꯁꯥꯒꯩ ꯑꯁꯤꯒꯤ ꯃꯧ ꯑꯣꯏꯅ ꯃꯇꯧ ꯀꯔꯝꯅ? ꯌꯥꯔꯦ, ꯌꯥꯔꯦ, ꯃꯈꯥ ꯇꯥꯒꯅꯨ꯫ ꯅꯈꯣꯏꯅ ꯍꯥꯏꯔꯤꯕꯁꯤꯅ ꯑꯁꯦꯡꯕ ꯑꯣꯏꯔꯕꯅꯤꯅ ꯊꯦꯡꯅꯕ ꯇꯥꯔꯦꯗꯅ꯫ ꯂꯩꯀꯥꯏ ꯃꯤꯌꯥꯝ ꯂꯥꯛꯇꯅ ꯀꯔꯤ ꯇꯧꯕ ꯉꯝꯒꯅꯤ? ꯅꯣꯕꯤꯟ, ꯑꯩꯒꯤ ꯌꯨꯝꯗ ꯀꯅꯥꯅ ꯃꯩ ꯊꯥꯕ ꯉꯝꯒꯗꯧꯔꯤꯕ? ꯂꯩꯀꯥꯏ ꯑꯁꯤꯗꯗꯤ ꯑꯩꯁꯨ, ꯑꯩ ꯋꯥ ꯍꯥꯏꯒꯦ ꯇꯥꯎ꯫ ꯑꯩ ꯌꯨꯝꯗꯒꯤ ꯃꯄꯥꯟ ꯊꯣꯛꯀꯅꯨ꯫ ꯑꯗꯨꯒ ꯀꯤꯔꯟ, ꯀꯀꯥ꯫ ꯕꯤꯔꯥ, ꯀꯀꯥ꯫ ꯅꯈꯣꯏ ꯂꯥꯏ ꯍꯔꯥꯎꯕꯗꯤ ꯆꯠꯂꯣꯏꯀꯣ? ꯀꯀꯥ, ꯂꯥꯏ ꯍꯔꯥꯎꯕꯗꯤ ꯆꯠꯆꯔꯣꯏ꯫ ꯉꯔꯥꯡ ꯅꯍꯥꯟ ꯈꯛꯇ ꯅꯠꯇꯦ, ꯊꯪꯅꯅ ꯑꯗꯨꯝ ꯈꯔ ꯈꯔ ꯑꯗꯨꯝ ꯆꯠꯆꯔꯣꯏ ꯀꯀꯥ꯫ ꯑꯗꯨꯒ ꯅꯈꯣꯏꯗꯤ ꯃꯐꯝ ꯑꯗꯨꯗ ꯂꯥꯏ ꯍꯔꯥꯎꯕ ꯌꯦꯡꯒꯦ ꯂꯩꯇꯗꯅ ꯃꯧ ꯍꯜꯂꯛꯄꯤ ꯊꯤꯔꯤꯔꯣ? ꯃꯧ ꯍꯜꯂꯛꯄꯤ ꯑꯆꯥꯕ ꯊꯤꯔꯒ ꯈꯨꯗꯣꯡꯆꯥꯕ, ꯑꯩ, ꯅꯁꯥ ꯅꯁꯥꯅ ꯈꯨꯗꯣꯡꯆꯥꯕ ꯐꯪꯅꯕ, ꯑꯩ, ꯃꯅꯥ ꯃꯅꯤꯟ ꯅꯥꯏꯗꯅ, ꯑꯩ, ꯅꯈꯣꯏꯅ ꯀꯔꯤꯒꯨꯝꯕ ꯑꯗꯨꯒꯨꯝꯕ ꯊꯦꯡꯅꯒꯦ ꯈꯜꯂꯒꯁꯨ ꯅꯁꯥ ꯆꯦꯟꯅꯔꯣꯏꯗꯧꯕ, ꯅꯁꯥꯗ ꯄꯛꯂꯣꯏꯗꯧꯕ, ꯆꯦꯟꯅꯔꯣꯏꯗꯧꯕ꯫ ꯑꯗꯨꯕꯨ ꯃꯤꯅ ꯅꯈꯣꯏꯕꯨ ꯅꯤꯡꯕ ꯅꯨꯡꯕ ꯉꯥꯡꯅꯔꯤꯕ ꯃꯔꯝꯁꯤꯅꯗꯤ ꯅꯈꯣꯏ ꯌꯥꯎꯔꯝꯒꯗ꯭ꯔꯅ ꯑꯩꯅ ꯈꯟꯕꯅꯤ꯫ ꯑꯗꯨꯕꯨ ꯅꯈꯣꯏ ꯁꯦꯡꯉꯦꯀꯣ? ꯋꯥꯐꯝ ꯑꯁꯤ ꯅꯈꯣꯏ ꯁꯦꯡꯂꯦꯀꯣ? ꯀꯀꯥ, ꯑꯁꯦꯡꯕꯅꯤ ꯀꯀꯥ꯫ ꯑꯩꯈꯣꯏ ꯍꯥꯏꯐꯦꯠ ꯍꯥꯏꯐꯦꯠꯇꯤ ꯁꯨꯝ ꯈꯪꯅꯖꯩ, ꯑꯗꯨꯕꯨ ꯑꯩꯈꯣꯏꯅ ꯈꯪꯅꯖꯔꯤꯕꯁꯤꯡ ꯑꯁꯤ ꯂꯣꯏꯅ ꯃꯊꯪ ꯃꯊꯪ ꯁꯤꯖꯜꯂꯦꯅ ꯈꯜꯂꯁꯤ꯫ ꯃꯣꯏ ꯃꯌꯥꯝꯗꯨꯒꯤ ꯈꯪꯅꯔꯨꯕꯒꯤ ꯗꯁꯥ ꯑꯣꯏꯅ ꯑꯩꯈꯣꯏꯕꯨ ꯃꯔꯤ ꯃꯔꯤ ꯑꯩꯈꯣꯏ ꯁꯨꯝ ꯆꯤꯡꯅꯕꯤꯔꯒꯗꯤ, ꯄꯥꯕꯨꯡ, ꯃꯗꯨ ꯌꯥꯕ ꯍꯧꯅꯗꯦꯗ, ꯄꯥꯕꯨꯡ꯫ ꯅꯈꯣꯏꯅ ꯉꯥꯡꯂꯤꯕ ꯋꯥꯗꯨꯗ ꯑꯆꯨꯝꯕ ꯈꯔꯗꯤ ꯌꯥꯎꯔꯤ꯫ ꯃꯗꯨꯗꯤ ꯊꯧꯗꯣꯛ ꯑꯁꯤꯗ ꯅꯈꯣꯏ ꯆꯦꯟꯅꯗꯦ ꯍꯥꯏꯕꯁꯤꯅꯤꯅꯦ꯫ ꯐꯔꯦ, ꯌꯨꯝꯗꯒꯤ ꯃꯄꯥꯟ ꯊꯣꯛꯀꯅꯨ꯫ ꯅꯈꯣꯏꯒꯤ ꯅꯊꯛꯇ ꯂꯥꯛꯄ ꯈꯨꯗꯤꯡꯃꯛ ꯑꯩꯅ ꯊꯦꯡꯅꯒꯅꯤ꯫ ꯃꯈꯣꯏꯒꯤ ꯂꯩꯀꯥꯏꯗꯨꯗ ꯉꯥꯡꯅꯔꯤꯕ ꯋꯥꯐꯝꯁꯤꯡ, ꯃꯤꯅ ꯇꯝꯂꯛꯂꯤꯕ ꯋꯥꯐꯝꯁꯤꯡ ꯑꯁꯦ ꯀꯔꯤꯃꯠꯇ ꯈꯜꯂꯨꯅꯨ, ꯑꯩꯅ ꯊꯩꯗꯣꯛꯀꯅꯤ꯫ ꯑꯗꯨꯒ ꯅꯈꯣꯏꯒꯤꯗꯃꯛꯇ ꯑꯩ ꯃꯥꯌꯣꯛꯅꯒꯅꯤ꯫ ꯑꯩꯁꯨ ꯁꯥꯒꯩ ꯅꯥꯇꯩ ꯑꯗꯨꯒ ꯀꯩꯔꯣꯜ ꯂꯩꯀꯥꯏ ꯑꯁꯤ ꯃꯤꯁꯤꯡꯗ ꯄꯥꯎ ꯄꯤꯔꯒ ꯌꯨꯝ ꯑꯁꯤꯗ ꯃꯤ ꯉꯥꯛꯇꯨꯅ ꯊꯝꯍꯟꯒꯅꯤ꯫ ꯀꯅꯥꯅ ꯀꯔꯤ ꯇꯧꯏ ꯉꯝꯃꯤ ꯍꯥꯏꯕꯗꯨ ꯌꯦꯡꯕ ꯇꯥꯔꯦꯗꯅ꯫ ꯑꯦꯔꯥ, ꯃꯆꯥ ꯃꯁꯨ ꯆꯦꯛꯁꯤꯟꯒꯦꯗꯤ ꯂꯩꯇ꯭ꯔꯒ ꯑꯅꯤꯔꯛ ꯑꯍꯨꯝꯂꯛ ꯍꯣꯡ ꯍꯣꯡꯗꯨꯅ ꯃꯌꯨꯝ ꯄꯥꯜꯂꯨꯔꯒ ꯃꯤꯒꯤ ꯃꯆꯥꯅꯨꯄꯥꯗ ꯕꯗꯅꯥꯝ ꯇꯧꯅꯅꯕ ꯃꯃꯤꯡ ꯂꯧꯅꯤꯡꯗꯅ꯫ ꯄꯨꯂꯤꯁ ꯒꯥꯔꯤ ꯂꯥꯛꯏꯅ꯫ ꯑꯩ, ꯅꯈꯣꯏ ꯆꯪꯁꯤꯜꯂꯣ, ꯃꯅꯨꯡ ꯆꯪꯁꯤꯜꯂꯣ꯫ ꯐꯅꯤ꯫ ꯑꯩ ꯊꯦꯡꯅꯒꯦ꯫ ꯀꯨꯝꯊꯔꯣ, ꯉꯥꯡꯁꯤꯜꯂꯣ꯫ ꯁꯤꯒꯤ ꯌꯨꯝꯁꯦ ꯍꯥꯏꯕ ꯅꯠꯇ꯭ꯔꯣ? ꯅꯣꯕꯤꯟ ꯍꯥꯏꯕꯗꯨꯒꯤ ꯌꯨꯝꯗꯣ? ꯃꯥꯅꯤ, ꯁꯥꯔ꯫ ꯁꯤꯗꯅꯤ ꯃꯣꯏꯅ ꯇꯥꯜꯂꯛꯄꯗꯨꯗꯤ꯫ ꯑꯁ, ꯁꯥꯔ, ꯑꯁꯤꯒꯤ ꯒꯦꯠꯇ ꯂꯩꯕ ꯃꯤꯁꯤ ꯃꯥꯜꯂꯤꯗ꯫ ꯃꯁꯛꯁꯦ ꯈꯔ ꯀꯐꯥꯠꯄ ꯃꯥꯜꯂꯤꯗꯀꯣ, ꯁꯥꯔ꯫ ꯃꯥꯒꯤ ꯃꯑꯣꯡꯁꯤꯒ, ꯑꯁ꯫ ꯒꯥꯡꯃꯩ, ꯌꯥꯅꯤꯡꯉꯦꯀꯣ, ꯋꯥ ꯍꯪꯈꯤꯁꯤ꯫ ꯇꯥꯗ, ꯁꯣꯝ ꯅꯣꯕꯤꯟ? ꯃꯥꯅꯤ, ꯏꯟꯁꯄꯦꯛꯇꯔ꯫ ꯀꯔꯤ ꯂꯩꯔꯦ? ꯑꯗꯣꯝꯒꯤ ꯏꯆꯥ ꯔꯇꯟ ꯌꯨꯝꯗ ꯂꯩꯔꯒꯗꯤ ꯑꯃꯨꯛꯇ ꯎꯅꯖꯒꯦ, ꯋꯥꯔꯤ ꯈꯔ ꯁꯥꯟꯅꯖꯒꯦ꯫ ꯀꯔꯤ ꯃꯇꯥꯡꯒꯤ ꯑꯣꯏꯕꯤꯔꯕꯅꯣ, ꯏꯟꯁꯄꯦꯛꯇꯔ? ꯑꯣ, ꯏꯌꯥꯝꯕ, ꯑꯗꯣꯝꯒꯤ ꯏꯆꯥꯅꯨꯄꯥ ꯗꯤꯄꯥ ꯀꯧꯕꯤ ꯅꯨꯄꯤ ꯑꯃꯈꯛꯀꯤ ꯃꯤꯁꯤꯒ ꯃꯔꯤ ꯂꯩꯅꯅ ꯀꯔꯤꯒꯨꯝꯕ ꯋꯥꯍꯪ ꯈꯔꯗꯪ ꯍꯪꯖꯒꯦ꯫ ꯑꯃꯨꯛꯇ ꯀꯥꯎꯊꯣꯛꯄꯤꯔꯣ꯫ ꯃꯥꯗꯤ ꯗꯤꯄꯥꯒꯤ ꯃꯤꯁꯤꯒ ꯀꯔꯤꯃꯠꯇ ꯃꯔꯤ ꯂꯩꯅꯗꯦ꯫ ꯑꯦ, ꯀꯔꯤꯅꯣ ꯍꯥꯏꯕꯤꯔꯤꯁꯤꯕꯨ, ꯏꯌꯥꯝꯕ? ꯑꯩꯈꯣꯏꯅ ꯃꯍꯥꯛꯄꯨ ꯃꯐꯝ ꯑꯁꯤꯗ ꯋꯥꯍꯪ ꯄꯥꯎꯍꯪꯒꯦ ꯍꯥꯏꯕ ꯃꯇꯝꯗ ꯃꯔꯤ ꯂꯩꯅꯗꯦ ꯍꯥꯏꯗꯨꯅ ꯍꯦꯛꯇ ꯀꯛꯊꯠꯄꯤꯔꯤꯁꯤꯕꯨ? ꯑꯗꯣꯝꯒꯤ ꯏꯆꯥꯅꯨꯄꯥꯅ ꯆꯠꯊꯣꯛꯄꯗ ꯃꯄꯥꯁꯨ ꯇꯨꯡꯗ ꯏꯟꯅꯕꯤꯕ꯭ꯔꯣ? ꯏꯕꯨꯡꯉꯣ ꯏꯟꯁꯄꯦꯛꯇꯔ, ꯋꯥꯒꯤ ꯋꯥ ꯆꯨꯝꯅ ꯉꯥꯡꯕꯤꯌꯨ꯫ ꯑꯗꯨꯛ ꯍꯥꯡꯅ ꯊꯛꯁꯤ ꯈꯥꯁꯤ ꯅꯥꯏꯗꯕ ꯃꯑꯣꯡꯗ ꯋꯥ ꯉꯥꯡꯕꯗꯤ ꯇꯧꯕꯤꯒꯅꯨꯗ꯫ ꯃꯤ ꯑꯃꯕꯨ ꯃꯔꯥꯜ ꯁꯤꯗ꯭ꯔꯤꯉꯩꯗ ꯀꯔꯝꯕ ꯋꯥ ꯍꯥꯏꯒꯅꯤ ꯍꯥꯏꯕꯗꯨ ꯏꯕꯨꯡꯉꯣ ꯋꯥꯔꯧꯕꯤꯕ ꯌꯥꯗꯦ, ꯏꯌꯥꯝꯕ꯫ ꯄꯨꯂꯤꯁ ꯑꯩꯈꯣꯏꯗꯤ ꯋꯥꯍꯩ ꯈꯣꯟꯐꯝꯁꯤ ꯈꯔꯕꯨꯗꯤ ꯐꯖꯗꯕꯖꯥꯠꯅꯤ꯫ ꯃꯁꯤ ꯑꯩꯈꯣꯏꯗ ꯂꯩꯔꯤꯕ ꯇꯦꯟꯁꯟꯁꯤꯅꯁꯨ ꯑꯣꯏꯔꯝꯕꯁꯨ ꯌꯥꯏ꯫ ꯑꯦꯅꯤꯋꯦ, ꯋꯥꯍꯩ ꯋꯥꯇꯥ ꯁꯣꯏꯈ꯭ꯔꯕꯁꯨ ꯉꯥꯛꯄꯤꯒꯅꯤ꯫ ꯑꯗꯣꯝꯅ ꯈꯨꯝꯂꯛꯂꯤꯕ ꯋꯥꯍꯩꯗꯨꯒꯤ ꯃꯇꯨꯡ ꯏꯟꯅ ꯑꯩꯈꯣꯏꯁꯨ ꯄꯥꯎꯈꯨꯝ ꯆꯠꯈꯤꯕꯅꯤ꯫ ꯑꯩꯈꯣꯏ ꯏꯌꯥꯝꯕꯗ ꯋꯥꯍꯩ ꯀꯌꯥꯝ ꯀꯟꯅ ꯁꯣꯏꯈꯤꯗꯕ꯭ꯔꯥ ꯈꯜꯂꯤ꯫ ꯍꯪꯂꯤꯕ ꯋꯥꯍꯪ ꯑꯗꯨꯗ ꯄꯤꯔꯛꯂꯤꯕ ꯄꯥꯎꯈꯨꯝ ꯑꯗꯨꯒꯤ ꯃꯇꯨꯡ ꯏꯟꯅ ꯆꯤꯟꯗꯒꯤ ꯑꯗꯨꯃꯛ ꯃꯁꯥꯅ ꯊꯣꯔꯛꯄ ꯇꯥꯕꯅꯤ꯫ ꯇꯞꯅ ꯈꯨꯝꯂꯕꯗꯤ ꯇꯞꯅ ꯊꯣꯔꯛꯀꯅꯤ, ꯀꯟꯅ ꯈꯨꯝꯂꯕꯗꯤ ꯀꯟꯅ ꯊꯣꯔꯛꯄꯁꯨ ꯌꯥꯏ, ꯀꯦꯡꯅ ꯈꯨꯝꯂꯒꯅ ꯀꯦꯡꯅ ꯊꯣꯔꯛꯄꯁꯨ ꯌꯥꯏ꯫ ꯑꯗꯨꯕꯨ ꯏꯌꯥꯝꯕꯒ ꯃꯔꯩ ꯌꯦꯠꯅꯒꯦ ꯍꯥꯏꯗꯨꯅ ꯂꯥꯛꯄ ꯅꯠꯇꯦ꯫ ꯑꯊꯨꯕ ꯃꯇꯝꯗ ꯑꯗꯣꯝꯒꯤ ꯏꯆꯥꯅꯨꯄꯥ ꯃꯐꯝ ꯑꯁꯤꯗ ꯌꯥꯝ ꯊꯨꯅ ꯄꯨꯊꯣꯛꯄꯤꯔꯛꯎ꯫ ꯑꯗꯨ ꯅꯠꯇ꯭ꯔꯕꯗꯤ ꯏꯆꯥꯅꯨꯄꯥꯗꯨ ꯀꯥꯞꯇꯨꯅ ꯍꯥꯠꯄꯤꯒꯦ ꯍꯥꯏꯔꯤꯕ꯭ꯔꯣ? ꯅꯠꯇꯦ, ꯐꯦꯛ ꯑꯦꯟꯀꯥꯎꯟꯇꯔ ꯇꯧꯕꯤꯒꯦ ꯍꯥꯏꯔꯤꯕ꯭ꯔꯣ? ꯄꯨꯂꯤꯁꯅꯤ ꯈꯨꯠꯇ ꯅꯣꯡꯃꯩ ꯄꯥꯏꯔꯦ, ꯇꯧꯒꯦ ꯍꯥꯏꯕꯗ ꯇꯧꯕ ꯉꯝꯃꯤ, ꯀꯅꯥꯅꯁꯨ ꯊꯤꯡꯕ ꯉꯝꯃꯣꯏ ꯁꯤꯔꯣ? ꯑꯦ ꯏꯕꯨꯡꯉꯣ, ꯑꯗꯨꯒꯗꯤ ꯇꯧꯔꯛꯀꯅꯨ ꯍꯩ꯫ ꯑꯩꯈꯣꯏꯁꯨ ꯁꯪꯒ ꯌꯥꯝꯅ ꯂꯩꯕꯖꯥꯠꯅꯤ꯫ ꯑꯗꯨꯒ ꯁꯤꯃꯇꯪꯗꯤ ꯈꯪꯕꯤꯌꯨ, ꯑꯗꯣꯝꯒꯤ ꯏꯟꯚꯦꯁꯇꯤꯒꯦꯁꯟꯗ ꯑꯩꯈꯣꯏꯅ ꯌꯦꯠꯀꯗꯕ ꯀꯔꯤꯁꯨ ꯂꯩꯇꯦ꯫ ꯑꯗꯨꯒ ꯇꯧꯕ ꯉꯝꯃꯦ ꯍꯥꯏꯗꯨꯅ ꯄꯪꯇꯧꯗ ꯇꯧꯕꯗꯤ ꯇꯧꯕꯤꯒꯅꯨ꯫ ꯉꯔꯥꯡ ꯑꯩꯒꯤ ꯏꯆꯥꯅꯨꯄꯥ ꯑꯃꯗꯤ ꯑꯩꯒꯤ ꯏꯆꯥꯅꯨꯄꯥꯒꯤ ꯃꯃꯥꯟꯅꯕꯁꯤꯡ ꯖꯒꯣꯏ ꯁꯥꯐꯝ ꯑꯗꯨꯗ ꯖꯒꯣꯏ ꯁꯥꯕ ꯌꯦꯡꯂꯝꯂꯒ ꯃꯈꯣꯏ ꯑꯉꯟꯕ ꯃꯇꯝꯗ ꯌꯨꯝ ꯑꯁꯤꯗ ꯂꯥꯛꯇꯨꯅ ꯃꯈꯣꯏ ꯂꯩ꯫ ꯍꯧꯖꯤꯛꯁꯨ ꯌꯨꯝ ꯑꯁꯤꯗ ꯃꯈꯣꯏ ꯄꯣꯊꯥꯗꯨꯅ ꯂꯩꯔꯤ꯫ ꯊꯧꯗꯣꯛ ꯑꯗꯨꯒ ꯃꯈꯣꯏꯒ ꯀꯔꯤꯃꯠꯇ ꯃꯔꯤ ꯂꯩꯅꯗꯦ꯫ ꯇꯁꯦꯡꯅ ꯃꯔꯤ ꯂꯩꯅꯩ ꯍꯥꯏꯔꯒꯗꯤ ꯃꯇꯤꯛ ꯆꯥꯕ ꯋꯤꯠꯅꯦꯁ ꯄꯨꯔꯒ ꯂꯥꯛꯄꯤꯌꯨ꯫ ꯑꯗꯨ ꯅꯠꯇ꯭ꯔꯒꯗꯤ ꯑꯩꯈꯣꯏꯕꯨ ꯏꯖꯠ ꯁꯣꯛꯅꯕ ꯂꯩꯀꯥꯏ ꯑꯁꯤꯗꯅꯦ ꯑꯩꯈꯣꯏꯒꯤꯁꯨ ꯈꯔ ꯌꯦꯡꯕꯤꯌꯨ꯫ ꯄꯨꯂꯤꯁꯅ ꯆꯪꯉꯛꯑꯒ ꯑꯩꯈꯣꯏ ꯏꯆꯥ ꯏꯁꯨꯁꯤꯡ ꯋꯥꯍꯪꯉꯦ ꯍꯥꯏꯔꯒꯗꯤ ꯏꯆꯥ ꯏꯁꯨꯁꯤꯡ ꯑꯁꯤ ꯃꯔꯥꯏꯕꯛ ꯀꯔꯤ ꯑꯣꯏ? ꯌꯥꯔꯒꯗꯤ ꯃꯐꯝ ꯑꯁꯤꯗꯒꯤ ꯆꯠꯄꯤꯈ꯭ꯔꯣ꯫ ꯏꯚꯤꯗꯦꯟꯁ ꯃꯇꯤꯛ ꯆꯥꯅ ꯑꯩꯒꯤ ꯏꯆꯥꯅ ꯀꯔꯤꯒꯨꯝꯕ ꯃꯈꯣꯏꯒ ꯇꯤꯟꯅꯩ ꯂꯣꯏꯅꯩ ꯅꯠꯇ꯭ꯔꯒ ꯃꯈꯣꯏꯒ ꯄꯨꯜꯂꯤ, ꯅꯨꯃꯤꯗꯥꯡ ꯃꯈꯣꯏꯒ ꯆꯠꯈꯤ ꯍꯥꯏꯕꯒꯤ ꯆꯞ ꯆꯥꯕ ꯄꯨꯊꯣꯛꯄ ꯉꯝꯃꯒꯗꯤ, ꯏꯌꯥꯝꯕ, ꯀꯩꯅꯣꯝꯇ ꯍꯥꯏꯖꯒꯦ꯫ ꯑꯗꯣꯝꯒꯤꯗꯤ ꯋꯥꯐꯝꯗꯨ ꯌꯥꯝ ꯂꯥꯟꯅ ꯂꯧꯔꯦ꯫ ꯑꯗꯣꯝꯒꯤ ꯏꯆꯥꯅꯨꯄꯥꯗ ꯑꯩꯈꯣꯏꯅ ꯋꯥꯍꯪ ꯄꯥꯎꯍꯪꯒꯦ ꯍꯥꯏꯕꯅꯤ꯫ ꯑꯗꯣꯝꯅ ꯃꯤꯍꯥꯠ ꯑꯁꯤꯗ ꯑꯗꯣꯝꯒꯤ ꯏꯆꯥꯅꯨꯄꯥꯕꯨ ꯅꯝꯗꯨꯅ ꯆꯤꯡꯁꯤꯟꯕꯤꯒꯗꯧꯔ ꯃꯥꯜꯂꯦ꯫ ꯃꯁꯤꯅ ꯇꯥꯛꯄꯗꯤ ꯋꯥꯔꯤꯁꯦ ꯍꯥꯟꯅ ꯄꯥꯎ ꯅꯤꯡꯊꯤꯖꯅ ꯐꯥꯎꯗꯣꯛꯅꯔꯒ ꯑꯩꯈꯣꯏ ꯂꯥꯛꯄ ꯃꯇꯝꯗ ꯈꯨꯝꯒꯗꯕ ꯑꯃꯗꯤ ꯇꯧꯒꯗꯕ ꯋꯥꯐꯝꯁꯤꯡꯗꯨ ꯁꯦꯝ ꯁꯥꯗꯨꯅ ꯊꯝꯂꯦ ꯍꯥꯏꯕ ꯑꯩꯅ ꯃꯨꯟꯅ ꯈꯪꯖꯩ꯫ ꯑꯃ ꯑꯣꯏꯔꯦ, ꯑꯃ ꯑꯣꯏꯔꯦ꯫ ꯑꯉꯥꯡ ꯑꯍꯨꯝꯃꯛ ꯃꯐꯝ ꯑꯁꯤꯗ ꯂꯩ ꯍꯥꯏꯕꯅꯤꯅ ꯃꯐꯝ ꯑꯁꯤꯗ ꯈꯔ ꯊꯨꯅ ꯄꯨꯊꯣꯛꯄꯤꯔꯛꯎ꯫ ꯑꯗꯨꯒ ꯋꯥꯐꯝ ꯑꯃꯇꯪꯅ, ꯊꯧꯗꯣꯛ ꯑꯁꯤꯗ ꯑꯗꯣꯝꯒꯤ ꯏꯆꯥꯅꯨꯄꯥ ꯑꯃꯗꯤ ꯃꯍꯥꯛꯀꯤ ꯃꯃꯥꯟꯅꯕ ꯑꯅꯤ, ꯀꯤꯔꯟ ꯑꯃꯗꯤ ꯕꯤꯔꯥ, ꯃꯈꯣꯏ ꯌꯥꯎꯔꯒ ꯊꯧꯗꯣꯛ ꯑꯁꯤ ꯄꯥꯡꯊꯣꯛꯄꯅꯤ ꯁꯤ ꯃꯤꯌꯥꯝꯅ ꯅꯤꯝꯕꯨ ꯅꯤꯝꯕꯨ ꯉꯥꯡꯅꯕꯁꯦ ꯑꯗꯨꯝ ꯇꯥꯕꯤꯔꯝꯃꯅꯤ꯫ ꯂꯩꯀꯥꯏ ꯃꯤꯌꯥꯝ ꯄꯨꯝꯅꯃꯛ ꯂꯝꯕꯤ ꯑꯁꯤ ꯍꯨꯞꯇꯨꯅ ꯑꯗꯣꯝꯒꯤ ꯌꯨꯝ ꯃꯥꯏꯀꯩ ꯄꯥꯡꯅ ꯍꯧꯖꯤꯛꯁꯨ ꯂꯝꯕꯤꯗ ꯂꯥꯛꯍꯧꯔꯤ꯫ ꯌꯥꯔꯒꯗꯤ ꯃꯈꯣꯏꯕꯨ ꯑꯩꯈꯣꯏꯗ ꯈꯨꯠꯁꯤꯟꯅꯕꯤꯌꯨ꯫ ꯑꯩꯈꯣꯏꯅ ꯄꯨꯔꯒ ꯆꯠꯈ꯭ꯔꯒꯗꯤ ꯑꯗꯣꯝꯒꯤ ꯏꯆꯥꯁꯤꯡꯒꯤ ꯄꯨꯟꯁꯤ ꯁꯦꯐ ꯑꯣꯏꯒꯅꯤ꯫ ꯀꯔꯤꯒꯨꯝꯕ ꯑꯗꯣꯝꯒꯤ ꯏꯃꯨꯡ ꯑꯁꯤꯗ ꯑꯩꯈꯣꯏ ꯂꯩꯔꯤꯉꯩꯗ ꯃꯤꯌꯥꯝꯅ ꯊꯣꯝꯖꯤꯜꯂꯛꯇꯨꯅ ꯑꯩꯈꯣꯏꯒꯤ ꯈꯨꯠꯇꯒꯤ ꯑꯗꯣꯝꯒꯤ ꯏꯆꯥ ꯑꯃꯗꯤ ꯃꯍꯥꯛꯀ ꯇꯤꯟꯅꯔꯤꯕ ꯃꯃꯥꯟꯅꯕꯁꯤꯡ, ꯑꯩꯈꯣꯏꯅ ꯀꯔꯤꯒꯨꯝꯕ ꯃꯤꯌꯥꯝꯒꯤ ꯈꯨꯠꯇꯒꯤ ꯃꯨꯟꯕ ꯉꯝꯗꯕ ꯇꯥꯔꯒꯗꯤ, ꯃꯈꯣꯏ ꯑꯁꯤꯕ ꯍꯛꯆꯥꯡ ꯅꯠꯇꯅ ꯐꯪꯒꯗꯕ ꯃꯥꯟꯗꯦ꯫ ꯑꯗꯨꯛ ꯌꯥꯝꯂꯕ ꯃꯤꯌꯥꯝ ꯄꯨꯝꯅꯃꯛꯅ ꯂꯝꯕꯤꯗ ꯂꯥꯛꯍꯧꯔꯤꯕꯁꯦ, ꯃꯁꯤ ꯀꯅꯥꯅ ꯀꯟꯇ꯭ꯔꯣꯜ ꯇꯧꯒꯅꯤ ꯍꯥꯏꯕꯗꯨ ꯃꯗꯨ ꯈꯪꯕꯤꯌꯨ꯫ ꯑꯗꯨ ꯅꯠꯇ꯭ꯔꯒꯗꯤ ꯑꯩꯈꯣꯏꯕꯨ ꯏꯖꯠ ꯁꯣꯛꯅꯕ ꯂꯩꯀꯥꯏ ꯑꯁꯤꯗꯅꯦ, ꯑꯩꯈꯣꯏꯒꯤꯁꯨ ꯈꯔ ꯌꯦꯡꯕꯤꯌꯨ꯫ ꯄꯨꯂꯤꯁꯅ ꯆꯪꯉꯒ ꯑꯩꯈꯣꯏ ꯏꯆꯥ ꯏꯁꯨꯁꯤꯡ ꯋꯥꯍꯪꯉꯦ ꯍꯥꯏꯔꯒꯗꯤ, ꯏꯆꯥ ꯏꯁꯨꯁꯤꯡ ꯑꯁꯤ ꯃꯔꯥꯏꯕꯛ ꯀꯔꯤ ꯑꯣꯏ? ꯌꯥꯔꯒꯗꯤ ꯃꯐꯝ ꯑꯁꯤꯗꯒꯤ ꯆꯠꯄꯤꯈ꯭ꯔꯣ꯫ ꯏꯚꯤꯗꯦꯟꯁ ꯃꯇꯤꯛ ꯆꯥꯅ ꯑꯩꯒꯤ ꯏꯆꯥꯅ ꯀꯔꯤꯒꯨꯝꯕ ꯃꯈꯣꯏꯒ ꯇꯤꯟꯅꯩ ꯂꯣꯏꯅꯩ ꯅꯠꯇ꯭ꯔꯥ? ꯑꯣ, ꯑꯗꯨꯗꯤ ꯏꯟꯁꯄꯦꯛꯇꯔꯅ ꯃꯤꯌꯥꯝ ꯄꯨꯝꯅꯃꯛꯇꯨ ꯈꯣꯝꯂꯒ ꯑꯩꯈꯣꯏꯒꯤ ꯏꯆꯥꯁꯤ ꯃꯐꯝ ꯑꯁꯤꯗꯒꯤ ꯅꯈꯣꯏꯅ ꯂꯧꯕ ꯉꯝꯃꯔꯣꯏ ꯍꯥꯏꯗꯅ ꯂꯩꯀꯥꯏ ꯃꯤꯌꯥꯝ ꯈꯣꯝꯂꯒ ꯑꯩꯒꯤ ꯏꯆꯥ ꯑꯃꯗꯤ ꯃꯃꯥꯟꯅꯕꯁꯤꯡ ꯑꯁꯤ ꯄꯨꯅꯅꯕ ꯍꯣꯠꯅꯔꯦ ꯑꯁꯤ ꯅꯠꯇ꯭ꯔꯥ? ꯇꯥꯗ, ꯑꯗꯣꯝꯒꯤ ꯋꯥꯉꯥꯡ ꯑꯉꯛꯄ ꯐꯥꯎꯏ꯫ ꯑꯗꯨꯒ ꯑꯗꯣꯝꯅ ꯄꯣꯛꯂꯤꯕ ꯏꯆꯥꯁꯤꯅ ꯊꯕꯛ ꯑꯁꯤꯗ ꯌꯥꯎꯔꯝꯂꯣꯏ ꯍꯥꯏꯕꯁꯦ ꯑꯩ ꯊꯥꯖꯕ ꯉꯝꯗꯦ꯫ ꯃꯔꯝꯗꯤ ꯇꯥꯗꯒꯤ ꯑꯦꯇꯤꯇ꯭ꯌꯨꯠ, ꯇꯥꯗꯒꯤ ꯉꯥꯡꯂꯛꯂꯤꯕ ꯋꯥꯍꯩ ꯄꯨꯝꯅꯃꯛ ꯑꯗꯨꯅ ꯑꯩꯅ ꯄꯨꯝꯅꯃꯛ ꯈꯪꯕ ꯉꯝꯃꯤ꯫ ꯃꯗꯨꯗꯤ ꯊꯧꯗꯣꯛ ꯑꯁꯤꯗ ꯑꯗꯣꯝꯒꯤ ꯏꯆꯥꯅꯨꯄꯥ ꯁꯣꯏꯗꯅ ꯌꯥꯎꯔꯝꯒꯅꯤ꯫ ꯑꯗꯨꯒ ꯑꯗꯣꯝꯅ ꯉꯥꯡꯂꯤꯕ ꯋꯥꯉꯥꯡ ꯁꯉꯥꯡ ꯑꯗꯨꯅ ꯍꯦꯟꯅ ꯃꯌꯦꯛ ꯁꯦꯡꯅ ꯈꯪꯍꯜꯂꯤ꯫ ꯌꯦꯡꯕꯤꯌꯨ, ꯂꯥꯛꯂꯤꯕ ꯃꯤꯌꯥꯝꯁꯤ ꯌꯦꯡꯕꯤꯌꯨ꯫ ꯃꯌꯥꯝ, ꯃꯌꯥꯝ ꯆꯪꯁꯤꯟꯁꯦ, ꯃꯌꯥꯝ ꯆꯪꯁꯤꯟꯁꯦ꯫ ꯄꯨꯊꯣꯛꯄꯤꯔꯣ, ꯄꯨꯊꯣꯛꯄꯤꯔꯣ꯫ ꯅꯈꯣꯏꯒꯤ ꯅꯆꯥꯅꯨꯄꯥꯗꯣ ꯄꯨꯊꯣꯛꯄꯤꯔꯣ꯫ ꯁ꯭ꯋꯥꯏꯗ ꯄꯨꯊꯣꯛꯑꯗꯤ ꯍꯥꯠꯇꯣꯛꯄꯤꯒꯦꯅꯦ꯫ ꯅꯉꯛꯇꯣ ꯄꯠ ꯊꯠꯂꯒ ꯐꯠ ꯆꯪꯁꯤꯟꯁꯦ꯫ ꯃꯌꯥꯝ ꯆꯪꯁꯤꯟꯁꯦ꯫ ꯉꯥꯏꯈꯣ, ꯉꯥꯏꯈꯣ, ꯉꯥꯏꯈꯣ꯫ ꯁ꯭ꯋꯥꯏꯗ ꯄꯨꯊꯣꯛꯑꯗꯤ ꯍꯥꯠꯇꯣꯛꯄꯤꯒꯦꯅꯦ꯫ ꯀꯔꯤꯝꯇ ꯇꯧꯒꯨꯝꯁꯤ꯫ ꯄꯨꯊꯣꯛꯄꯤꯔꯣ, ꯄꯨꯊꯣꯛꯄꯤꯔꯣ꯫ ꯍꯥꯟꯅ ꯆꯕ ꯆꯕ ꯅꯈꯣꯏꯒꯤ ꯅꯆꯥꯅꯨꯄꯥꯗꯣ ꯄꯨꯊꯣꯛꯄꯤꯔꯣ꯫ ꯃꯌꯥꯝ ꯑꯝꯇ ꯉꯥꯏꯕꯤꯈꯣ, ꯑꯃꯨꯛꯇ ꯉꯥꯏꯕꯤꯈꯣ꯫ ꯃꯌꯥꯝ ꯄꯨꯝꯅꯃꯛꯅꯦ, ꯑꯁꯨꯃꯥꯏꯅ ꯑꯣꯝꯁꯜꯂꯗꯤ ꯌꯥꯔꯣꯏ꯫ ꯃꯣꯕ ꯂꯤꯟꯆꯤꯡ, ꯃꯣꯕ ꯖꯁꯇꯤꯁ ꯐꯠꯇꯦ ꯍꯥꯏꯕꯁꯦ ꯃꯌꯥꯝ ꯄꯨꯝꯅꯃꯛ ꯈꯪꯕꯤꯌꯨ꯫ ꯀꯔꯤꯒꯨꯝꯕ ꯐꯠꯇ ꯅꯨꯡꯗ ꯊꯣꯛꯂꯕꯗꯤꯅꯦ, ꯑꯩꯈꯣꯏ ꯃꯐꯝ ꯑꯁꯤꯗ ꯂꯩꯔꯤꯕꯁꯤꯡꯁꯦ ꯑꯩꯈꯣꯏ ꯇꯉꯥꯏ ꯐꯗꯅ ꯈꯨꯠ ꯊꯥꯔꯛꯀꯅꯤ꯫ ꯃꯁꯤꯗꯤ ꯑꯩꯈꯣꯏꯗ ꯋꯥꯔꯧꯕꯤꯒꯅꯨꯀꯣ꯫ ꯁꯥꯔ, ꯊꯣꯛꯂꯤꯕ ꯊꯧꯗꯣꯛꯁꯤ ꯁꯥꯔ ꯍꯣꯏꯗ ꯊꯣꯛꯄ ꯅꯠꯇꯦ, ꯁꯥꯔ꯫ ꯑꯩꯈꯣꯏꯒꯤ ꯂꯩꯀꯥꯏꯒꯤ ꯏꯆꯦ ꯆꯟꯗꯅꯤ, ꯁꯥꯔ꯫ ꯁꯥꯔ ꯍꯣꯏ ꯍꯟꯕꯤꯈ꯭ꯔꯣ꯫ ꯑꯩꯈꯣꯏꯅ ꯊꯣꯛꯄ ꯇꯧꯖꯔꯒꯦ, ꯁꯥꯔ꯫ ꯑꯃꯨꯛꯇ ꯉꯥꯏꯕꯤꯈꯣ, ꯃꯌꯥꯝ꯫ ꯑꯃꯨꯛꯇ ꯉꯥꯏꯕꯤꯈꯣ꯫ ꯑꯃꯨꯛꯇ ꯇꯞꯊꯕꯤꯈꯣ, ꯀꯩꯗꯧꯕꯒꯦ? ꯑꯩꯈꯣꯏꯅ ꯍꯥꯏꯔꯤꯕꯁꯦ ꯑꯃꯨꯛꯇ ꯇꯥꯕꯤꯈꯣꯅꯦ꯫ ꯅꯆꯥꯅꯨꯄꯥꯗꯣ ꯄꯨꯊꯣꯛꯄꯤꯔꯣ꯫ ꯏꯌꯥꯝꯕ, ꯑꯩꯈꯣꯏꯅ ꯍꯥꯏꯗ꯭ꯔꯥ? ꯃꯁꯤ ꯄꯨꯝꯅꯃꯛꯁꯦ ꯑꯩꯈꯣꯏꯅ ꯅꯠꯇꯦ꯫ ꯃꯤꯌꯥꯝꯒꯤ ꯏꯍꯧ ꯑꯁꯤ ꯌꯦꯡꯕꯤꯌꯨ꯫ ꯊꯣꯛꯈ꯭ꯔꯤꯕ ꯊꯧꯗꯣꯛ ꯑꯁꯤꯅ ꯃꯤꯌꯥꯝ ꯄꯨꯝꯅꯃꯛ ꯑꯃꯠꯇ ꯍꯧꯅꯔꯨꯕ ꯂꯩꯇꯅ ꯄꯨꯟꯁꯤꯟꯅꯔꯒ ꯃꯐꯝ ꯑꯁꯤ ꯇꯥꯟꯅ ꯂꯥꯛꯂꯤ꯫ ꯑꯩꯈꯣꯏꯗ ꯑꯗꯣꯝꯒꯤ ꯏꯆꯥꯅꯨꯄꯥ ꯇꯨꯃꯤꯟꯅ ꯁꯤꯟꯅꯕꯤꯌꯨ, ꯅꯠꯇ꯭ꯔꯕꯗꯤ ꯃꯈꯣꯏꯒꯤ ꯄꯨꯟꯁꯤ ꯃꯥꯡꯂꯅꯤ꯫ ꯑꯩꯕꯨ ꯃꯤꯌꯥꯝ ꯑꯁꯤ ꯃꯇꯧ ꯀꯔꯝꯅ ꯀꯟꯇ꯭ꯔꯣꯜ ꯇꯧꯒꯅꯤ? ꯇꯥꯗ, ꯏꯃꯨꯡꯗ ꯊꯤꯖꯤꯟꯅꯈꯤ꯫ ꯃꯐꯝ ꯑꯁꯤꯒꯤ ꯃꯤꯌꯥꯝ ꯄꯨꯝꯅꯃꯛꯀꯤ ꯑꯩꯈꯣꯏꯒꯤ ꯄꯥꯔꯁꯣꯅꯦꯜ ꯉꯥꯛꯍꯜꯂꯒꯦ꯫ ꯑꯗꯨꯒ ꯑꯩꯒꯤ ꯂꯩꯔꯤꯕ ꯄꯔꯁꯅꯦꯜꯁꯤꯡꯒ ꯏꯔꯥꯏ ꯂꯥꯏꯅ ꯃꯐꯝ ꯑꯁꯤꯗ ꯄꯨꯈꯤꯅꯕ ꯍꯣꯠꯅꯒꯦ꯫ ꯃꯈꯣꯏꯒꯤ ꯂꯩꯐꯝꯗꯣ ꯑꯝꯇ ꯇꯥꯛꯄꯤꯌꯨ꯫ ꯆꯠꯂꯣꯅꯦ, ꯏꯌꯥꯝꯕ꯫ ꯈꯔ ꯊꯨꯅ ꯆꯠꯄꯤꯔꯣꯅꯦ꯫ ꯈꯔ ꯊꯨꯅ꯫ ꯃꯈꯣꯏ, ꯌꯥꯔꯒꯗꯤ ꯃꯈꯣꯏ ꯌꯨꯝ ꯑꯁꯤꯗꯒꯤ ꯌꯥꯝ ꯊꯨꯅ꯫ ꯃꯈꯣꯏ, ꯑꯦꯅꯤꯍꯥꯎ, ꯑꯩꯈꯣꯏꯅ ꯄꯨꯔꯒ ꯆꯠꯈꯤꯗ꯭ꯔꯕꯗꯤ ꯃꯤꯌꯥꯝ ꯑꯁꯤꯅ ꯑꯗꯣꯝꯒꯤ ꯏꯆꯥꯁꯤꯡ ꯑꯐꯕ ꯊꯣꯛꯂꯔꯣꯏ꯫ ꯃꯇꯧ ꯀꯔꯝꯅ ꯄꯨꯒꯅꯤ ꯑꯗꯨꯗꯤ? ꯃꯇꯧ ꯀꯔꯝꯅ ꯄꯨꯕ ꯍꯥꯏꯕꯕꯨ, ꯃꯈꯣꯏ ꯅꯨꯄꯤꯒꯤ ꯐꯤꯖꯣꯜ ꯁꯦꯠꯆꯟꯕꯤꯌꯨ꯫ ꯀꯔꯤꯅꯣꯅꯦ ꯍꯥꯏꯁꯤꯕꯣ? ꯅꯨꯄꯤꯒꯤ ꯐꯤꯖꯣꯜ ꯁꯦꯠꯄꯗꯤ ꯃꯇꯧ ꯀꯔꯝꯅ? ꯅꯍꯥꯛꯀꯤꯁꯤꯕꯨ, ꯏꯟꯁꯄꯦꯛꯇꯔ, ꯅꯨꯄꯤꯒꯤ ꯐꯤꯖꯣꯜ ꯁꯦꯠꯂꯒ ꯄꯨꯊꯣꯛꯂꯒ, ꯃꯤꯌꯥꯝ ꯃꯥꯡꯗ ꯄꯨꯊꯣꯛꯂꯒ ꯑꯩꯒ ꯋꯥꯍꯩ ꯈꯔ ꯍꯥꯏꯅꯈꯤꯕꯒꯤꯗꯃꯛ ꯑꯩꯒꯤ ꯏꯆꯥꯁꯤꯡ ꯑꯁꯤꯒꯤ ꯄꯨꯟꯁꯤ ꯃꯥꯡꯍꯟꯒꯦꯁꯤꯔꯣ? ꯅꯠꯇꯦ, ꯏꯌꯥꯝꯕ, ꯑꯩꯈꯣꯏꯕꯨ ꯂꯥꯟꯅ ꯂꯧꯒꯅꯨ꯫ ꯑꯗꯣꯝꯒꯤ ꯏꯆꯥꯅ ꯀꯦꯁ ꯑꯁꯤꯗ ꯆꯦꯟꯅꯔꯝꯂꯕꯁꯨ, ꯃꯈꯣꯏꯒꯤ ꯄꯨꯟꯁꯤ ꯀꯟꯕꯗꯤ ꯑꯩꯈꯣꯏꯒꯤ ꯏꯊꯧꯅꯤ꯫ ꯑꯩꯈꯣꯏꯗꯤ ꯃꯤ ꯍꯥꯠꯄ ꯅꯠꯇꯦ, ꯃꯤ ꯀꯟꯕ꯫ ꯃꯁꯥꯅ ꯇꯧꯖꯈꯤꯕ ꯃꯔꯥꯜ ꯑꯗꯨꯗꯤ ꯃꯁꯥꯅ ꯑꯥꯏꯟꯒꯤ ꯃꯇꯨꯡ ꯏꯟꯅ ꯆꯩꯔꯥꯛ ꯐꯪꯖꯒꯗꯕꯅꯤ꯫ ꯍꯧꯖꯤꯛ ꯍꯧꯖꯤꯛꯃꯛꯀꯤꯗꯤ ꯃꯈꯣꯏꯕꯨ ꯃꯤꯌꯥꯝꯒꯤ ꯃꯈꯨꯠꯇꯒꯤ ꯀꯟꯅꯅꯕꯒꯤꯗꯃꯛ ꯑꯃꯠꯇ ꯉꯥꯏꯔꯕ ꯎꯄꯥꯏꯗꯤ ꯃꯈꯣꯏ ꯅꯨꯄꯤꯒꯤ ꯐꯤꯖꯣꯜ ꯁꯦꯠꯆꯟꯕꯤꯌꯨ ꯑꯊꯨꯕ ꯃꯇꯝꯗ꯫ ꯑꯦꯅꯤꯋꯦ, ꯏꯃꯨꯡ ꯑꯁꯤꯗ ꯂꯩꯔꯤꯕ ꯅꯨꯄꯤꯒꯤ ꯐꯤꯖꯣꯜ ꯑꯃ ꯍꯦꯛꯇ ꯄꯨꯁꯤꯜꯂꯛꯇꯨꯅ ꯃꯈꯣꯏꯕꯨ ꯁꯦꯠꯍꯟꯕꯤꯌꯨ꯫ ꯑꯗꯨꯒ ꯃꯅꯤꯡ ꯊꯣꯡ ꯑꯁꯤ ꯐꯥꯎꯔꯒ ꯑꯩꯈꯣꯏꯒꯤ ꯒꯥꯔꯤ ꯑꯃ ꯈꯥꯝꯗꯨꯅ ꯂꯩꯔꯤꯕꯁꯦ, ꯃꯤꯌꯥꯝ ꯊꯜꯂꯤꯕꯁꯦ, ꯃꯁꯤꯗ ꯒꯥꯔꯤꯁꯤꯗ ꯇꯣꯡꯍꯜꯂꯒ ꯆꯠꯈꯤꯕ ꯅꯠꯇꯅ ꯎꯄꯥꯏ ꯑꯃꯠꯇ ꯂꯩꯔꯣꯏ꯫ ꯃꯁꯤꯒꯤ ꯈꯨꯗꯣꯡꯆꯥꯕꯁꯦ ꯏꯌꯥꯝꯕꯅ ꯃꯥꯡꯍꯟꯕꯤꯒꯅꯨ꯫ ꯑꯩꯈꯣꯏꯅ ꯍꯥꯏꯔꯤꯕꯁꯤ ꯊꯥꯖꯕꯤꯌꯨ꯫ ꯑꯊꯨꯕ ꯃꯇꯝꯗ꯫ Quick, quick, quick. ꯑꯉꯥꯡꯁꯦ, ꯁꯦ, ꯅꯣꯏꯒꯤ ꯅꯃꯥꯒꯤ ꯐꯤꯔꯣꯟꯒꯥꯁꯤ ꯈꯔ ꯁꯦꯠꯆꯜꯂꯨꯅꯦ, ꯐꯤꯒꯥꯁꯤ ꯏꯟꯁꯤꯜꯂꯨꯅꯦ ꯅꯣꯏꯕꯣ꯫ ꯄꯥꯕꯨꯡ, ꯑꯁ, ꯀꯃꯥꯏꯅꯅꯣ ꯁꯤꯕꯣ? ꯑꯩ, ꯅꯈꯣꯏꯕꯨ ꯃꯤꯌꯥꯝ ꯄꯨꯝꯅꯃꯛꯅ ꯇꯥꯟꯅꯩꯁꯤ ꯎꯗ꯭ꯔꯣ ꯅꯣꯏꯕꯣ? ꯁꯠ ꯁꯠ ꯁꯦꯠꯂꯨꯅꯦ, ꯁꯠ ꯁꯠ꯫ ꯌꯥꯔꯦ, ꯌꯥꯔꯦ, ꯃꯥꯟꯃꯟꯈ꯭ꯔꯦ, ꯃꯥꯟꯃꯟꯈ꯭ꯔꯦ꯫ ꯐꯅꯦꯛꯇꯣ ꯁꯦꯠꯆꯜꯂꯒ ꯐꯤꯗꯨ ꯏꯟꯁꯤꯜꯂꯒ ꯆꯠꯂꯣ, ꯀꯨꯝꯊꯧ, ꯁꯣꯝ ꯅꯥꯀꯟꯗ ꯀꯨꯝꯊꯧ꯫ ꯑꯗꯨꯒ ꯏꯌꯥꯝꯕ, ꯑꯗꯣꯝꯒꯤ ꯏꯃꯨꯡꯗ ꯁꯣꯏꯗꯅꯃꯛꯀꯤ ꯃꯤꯌꯥꯝ ꯁꯣꯛꯆꯜꯂꯛꯀꯅꯤ꯫ ꯑꯩꯈꯣꯏꯅ ꯃꯅꯤꯡꯂꯣꯝꯗꯒꯤ ꯒꯥꯔꯤ ꯊꯧꯈꯤꯕꯒ ꯑꯩꯈꯣꯏ ꯄꯥꯔꯁꯅꯦꯜ ꯈꯔ ꯉꯥꯛꯇꯨꯅ ꯂꯩꯒꯅꯤ꯫ ꯑꯗꯨꯒ ꯃꯇꯝ ꯑꯗꯨꯗ ꯑꯗꯣꯝꯅ ꯃꯤꯌꯥꯝ ꯄꯨꯝꯅꯃꯛꯅ ꯁꯥꯎꯅꯕ ꯋꯥ ꯉꯥꯡꯕꯤꯔꯣꯏꯗꯕꯅꯤ꯫ ꯅꯠꯇ꯭ꯔꯕꯗꯤ ꯑꯣꯟꯁꯤꯟꯗꯨꯅ ꯑꯗꯣꯝꯗ ꯈꯨꯠ ꯊꯥꯔꯛꯄ ꯌꯥꯏ꯫ ꯑꯗꯣꯝꯒꯤ ꯌꯨꯝ ꯑꯁꯤꯁꯨ ꯃꯩ ꯊꯥꯈꯤꯕ ꯌꯥꯏ꯫ ꯑꯗꯨꯕꯨ ꯑꯩꯈꯣꯏꯒꯤ ꯄꯥꯔꯁꯅꯦꯜ ꯈꯔ ꯂꯩꯔꯤꯕꯅꯤꯅ ꯌꯨꯝꯗꯤ ꯃꯩ ꯆꯥꯛꯇꯅꯕ ꯍꯣꯠꯅꯒꯅꯤ꯫ ꯀꯝ ꯑꯣꯟ, ꯀꯝ ꯑꯣꯟ, ꯆꯠꯁꯤꯜꯂꯣ꯫ Quick, quick. ꯆꯠꯂꯣ, ꯆꯠꯂꯣ, ꯆꯠꯂꯣ꯫ ꯑꯁ, ꯃꯥꯜꯂꯦ, ꯃꯥꯜꯂꯦꯍꯦ꯫ ꯂꯤꯂꯥꯒꯤ ꯅꯨꯄꯤ ꯁꯥꯕꯤꯅꯗꯤ ꯍꯦꯜꯂꯦꯍꯦ ꯃꯥꯟꯕꯗꯤꯀꯣ꯫ ꯅꯪꯒꯤ ꯐꯅꯦꯛꯇꯨꯗꯤ, ꯑꯁ, ꯀꯔꯤꯅꯣꯅꯦ, ꯃꯅꯤꯡꯗꯨꯕꯨ ꯂꯣꯏꯅ ꯊꯥꯡꯀꯠꯂꯤꯗꯨꯕꯣ? ꯀꯔꯤꯅꯣꯅꯦ ꯅꯪꯒꯤꯗꯨꯕꯣ? ꯑꯁ, ꯅꯨꯄꯤ ꯃꯥꯟꯗ꯭ꯔꯦꯅꯦ꯫ ꯈꯔ ꯃꯥꯟꯅꯅꯕ ꯇꯧꯅꯦ, ꯀꯔꯤꯅꯣ ꯇꯧꯔꯤꯗꯨꯕꯣ? ꯁꯣꯝ ꯅꯥꯀꯟꯗ, ꯁꯥꯔ, ꯁꯦꯠꯄꯁꯦ ꯍꯩꯇꯦ꯫ ꯁꯦꯠꯄꯗꯤ ꯍꯩꯇꯦ꯫ ꯅꯈꯣꯏ ꯁꯦꯟꯅꯕꯗꯅꯤꯅꯦꯀꯣ ꯑꯩꯈꯣꯏꯅ ꯋꯥꯔꯤꯁꯤꯅ꯫ ꯐꯅꯦꯛꯇꯨ ꯀꯔꯤꯅꯣ ꯃꯅꯤꯡꯗꯣ ꯂꯣꯏꯅ ꯇꯥꯈꯠꯂꯗꯤ ꯌꯥꯔꯔꯣꯏꯅꯦ꯫ ꯃꯅꯤꯡꯗꯣ ꯈꯔ ꯈꯣꯠꯊꯧꯅꯦ, ꯀꯔꯤꯅꯣꯅꯦ? ꯆꯠꯂꯣ, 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 ꯆꯠꯂꯣ꯫ ꯑꯁ, ꯀꯔꯤꯅꯣ ꯐꯅꯦꯛꯇꯗ ꯅꯠꯇꯦꯅꯦ, ꯃꯥꯟꯗꯕ ꯖꯒꯥꯁꯨ ꯌꯥꯝ ꯌꯥꯎꯔꯤꯅꯦ ꯇꯧꯔꯤꯁꯦ꯫ ꯀꯔꯤꯅꯣ ꯐꯤꯒꯗꯨ ꯈꯔ ꯌꯥꯝ ꯌꯦꯠꯁꯟ ꯈꯣꯠꯆꯟꯗꯅ ꯇꯧ ꯌꯥꯗ꯭ꯔꯣ? ꯀꯔꯤꯅꯣꯅꯦ? ꯅꯈꯣꯏ ꯑꯃꯨꯛ ꯍꯥꯠꯇꯣꯛꯄꯤꯈꯤꯗꯅ ꯑꯃꯨꯛ ꯃꯌꯦꯛꯀꯤꯗꯤ ꯅꯈꯣꯏ ꯁ꯭ꯋꯥꯏꯗ ꯂꯩꯔꯦ ꯍꯥꯏꯅ ꯀꯧꯁꯤꯜꯂꯒ ꯃꯌꯥꯝꯁꯦ ꯇꯧꯔꯒ ꯅꯦꯠꯍꯜꯂꯒ ꯍꯥꯠꯇꯣꯛꯍꯟꯕꯁꯨ ꯌꯥꯕꯅꯤꯅꯦ꯫ ꯂꯥꯃꯩ, ꯑꯗꯨ ꯌꯥꯕ ꯅꯠꯇꯦꯅꯦ꯫ ꯁꯥꯔ, ꯑꯁ, ꯑꯩꯈꯣꯏꯒꯤ ꯁꯥꯔꯁꯤꯁꯨ ꯍꯥꯟꯅꯗꯤ ꯃꯤ ꯈꯔ ꯍꯥꯠꯄ ꯌꯥꯔꯝꯕꯅꯤ, ꯍꯟꯗꯛꯇꯤ ꯁꯨꯡꯍꯥꯠ ꯍꯥꯠꯁꯤ ꯌꯥꯈꯤꯗ꯭ꯔꯦ꯫ ꯆꯠꯂꯨꯅꯦ ꯒꯥꯡꯃꯩ, ꯈꯔ ꯊꯨꯅ꯫ ꯌꯦꯡꯉꯨꯅꯦ, ꯃꯄꯥꯟꯗ ꯌꯦꯡꯉꯨꯅꯦ꯫ ꯐꯅꯤ ꯁꯥꯔ꯫ ꯉꯥꯏꯈꯣ, ꯅꯈꯣꯏ ꯁꯤ ꯂꯩꯌꯨꯀꯣ꯫ ꯁꯤ ꯂꯩꯌꯨ, ꯁꯤ ꯂꯩꯌꯨ꯫ ꯑꯩ, ꯒꯥꯡꯃꯩ, ꯃꯤ ꯌꯦꯡꯉꯨ, ꯃꯤ ꯌꯦꯡꯉꯨ꯫ ꯁꯥꯔ, ꯑꯩꯈꯣꯏꯒꯤ ꯒꯥꯔꯦꯖꯁꯤꯗ ꯂꯩꯔꯦ꯫ ꯀꯧꯔꯣ, ꯁꯟꯇꯣꯁ ꯅꯠꯇ꯭ꯔꯥ ꯂꯩꯁꯦ? ꯃꯥꯅꯤ ꯁꯥꯔ, ꯀꯧꯔꯣ꯫ ꯂꯥꯛꯑꯣ, ꯁꯣꯝꯗ, ꯁꯣꯝꯗ꯫ ꯑꯧ, ꯂꯩ꯫ ꯌꯥꯔꯦ, ꯌꯥꯔꯦ, ꯊꯝꯃꯣ, ꯊꯝꯃꯣ꯫ ꯑꯝꯇꯪ꯫ ꯑꯩ, ꯒꯥꯡꯃꯩ, ꯅꯈꯣꯏ ꯁꯤꯗ ꯂꯣꯏ ꯀꯥꯈꯠꯂꯣ꯫ ꯑꯗꯨꯒ ꯑꯩ ꯋꯥ ꯍꯥꯏꯒꯦ꯫ ꯑꯇꯩ ꯂꯩꯔꯤꯕ ꯑꯩꯈꯣꯏ ꯒꯥꯔꯤꯁꯤꯡ ꯑꯗꯣ ꯀꯧꯊꯣꯛꯑꯣ꯫ ꯑꯗꯨꯒ ꯃꯐꯝ ꯑꯁꯤꯗ ꯃꯤꯌꯥꯝꯒꯤ ꯀꯟꯇ꯭ꯔꯣꯜ ꯇꯧꯅꯅꯕ ꯒꯥꯔꯤ ꯃꯈꯣꯏ ꯑꯅꯤ ꯑꯍꯨꯝ ꯂꯩꯍꯧ ꯍꯥꯏꯌꯨ꯫ ꯑꯩꯈꯣꯏꯒꯤ ꯃꯇꯨꯡꯗ ꯃꯈꯣꯏ ꯑꯃꯈꯛꯇꯪ ꯂꯥꯛꯑꯣ ꯍꯥꯏꯌꯨ꯫ ꯐꯒꯅꯤ ꯁꯥꯔ꯫ ꯒꯥꯡꯃꯩ, ꯈꯔ ꯊꯨꯅꯦ꯫ ꯆꯠꯂꯣ, ꯃꯤꯌꯥꯝꯁꯦ ꯂꯣꯏꯅ ꯁꯣꯝ ꯅꯥꯀꯟ ꯑꯣꯟꯁꯤꯜꯂꯛꯑꯦ꯫ ꯑꯩꯈꯣꯏ ꯒꯥꯔꯤ ꯂꯩꯔꯤꯕꯁꯦ ꯆꯤꯡꯅꯈ꯭ꯔꯕꯗꯤ ꯑꯩꯈꯣꯏ ꯁꯤꯗ ꯑꯃꯨꯛ ꯃꯤꯌꯥꯝ ꯄꯨꯝꯅꯃꯛꯅ ꯅꯨꯡ ꯊꯥꯖꯤꯜꯂꯛꯇꯨꯅ ꯑꯦꯇꯦꯛ ꯇꯧꯔꯛꯄ ꯌꯥꯏ꯫ ꯃꯌꯥꯝ, ꯃꯌꯥꯝ ꯆꯪꯁꯤꯟꯗꯦ, ꯃꯌꯥꯝ ꯆꯪꯁꯤꯟꯗꯦ꯫ ꯂꯥꯛꯀꯗꯧꯔꯦ, ꯂꯥꯛꯀꯗꯧꯔꯦ꯫ ꯁ꯭ꯋꯥꯏꯗ ꯄꯨꯊꯣꯛꯇ ꯍꯥꯠꯇꯣꯛꯄꯤꯒꯦꯅꯦ꯫ ꯀꯩ, ꯃꯃꯥꯏ ꯃꯃꯤꯠ ꯃꯌꯥꯝ, ꯀꯨꯞꯁꯜꯂꯨ꯫ ꯑꯁꯤꯗ ꯃꯃꯥꯏ ꯒꯥꯔꯤ ꯃꯃꯤꯠ ꯂꯩꯁꯦ꯫ ꯑꯁꯤꯗ ꯒꯥꯔꯤ ꯂꯩꯁꯦ꯫ ꯑꯁꯤ ꯇꯣꯡꯉꯤꯁꯦ ꯀꯅꯥ ꯀꯅꯥꯅꯣ? ꯑꯁꯤꯗꯤ ꯅꯨꯄꯤ ꯑꯣꯏꯔ ꯃꯥꯜꯂꯦꯗ꯫ ꯑꯗꯨꯗꯤ ꯃꯈꯣꯏꯒꯤ ꯃꯃꯥꯡꯂꯣꯝꯗ ꯆꯪꯁꯦ꯫ ꯃꯃꯥꯡꯗ ꯗꯥꯏꯔꯦꯛ ꯆꯪꯁꯤꯜꯂ ꯏꯃꯨꯡ ꯃꯅꯨꯡꯗ ꯀꯣꯏꯆꯪ ꯆꯪꯉ ꯊꯤꯁꯦ꯫ ꯏꯃꯨꯡꯗ ꯂꯩꯔꯝꯂꯕꯗꯤ ꯃꯌꯥꯝ ꯍꯦꯛꯇ ꯄꯨꯊꯣꯛꯀꯅꯦ ꯁꯨꯃꯥꯡꯗ ꯍꯦꯛꯇ ꯂꯣꯏꯁꯤꯟꯒꯗꯕꯅꯤ꯫ ꯕ꯭ꯔꯤꯟꯗꯥꯕꯟ ꯄ꯭ꯔꯥꯞꯇꯤ ꯍꯦꯛꯇ ꯑꯣꯏꯍꯜꯂꯁꯦ꯫ ꯃꯌꯥꯝ ꯂꯥꯛꯑꯣ, ꯃꯌꯥꯝ ꯂꯥꯛꯑꯣ꯫ ꯑꯣ, ꯃꯌꯥꯝ ꯆꯪꯁꯦ, ꯃꯌꯥꯝ ꯆꯪꯁꯦ꯫ ꯑꯁ, ꯀꯔꯤꯅꯣꯅꯦ ꯕ꯭ꯔꯤꯟꯗꯥꯕꯟ ꯄ꯭ꯔꯥꯞꯇꯤ ꯍꯥꯏꯔꯤ? ꯑꯦ, ꯔꯥꯍꯨꯜ, ꯅꯈꯣꯏ ꯈꯔ ꯁꯤꯗ ꯂꯩꯕ ꯇꯥꯔꯦꯀꯣ꯫ ꯀꯔꯤꯅꯣ ꯃꯈꯣꯏꯒꯤ ꯌꯨꯝꯁꯦ ꯃꯩ ꯊꯥꯕ ꯈꯣꯠꯄ ꯈꯔ ꯀꯟꯇ꯭ꯔꯣꯜ ꯇꯧ ꯍꯥꯏ꯫ ꯁꯥꯔꯅ ꯍꯣꯔꯦꯟ ꯀꯣꯜ ꯇꯧꯔꯀꯥꯟꯗꯀꯣ ꯑꯃꯨꯛ ꯂꯥꯛꯑꯣ ꯍꯥꯏ꯫ ꯁꯥꯔꯅ ꯍꯧꯖꯤꯛ ꯃꯈꯣꯏ ꯒꯥꯔꯤꯗ ꯂꯣꯏꯅ ꯍꯥꯞꯄꯦ꯫ ꯍꯥ? ꯀꯩꯅꯣ ꯍꯥꯏꯁꯤꯕꯣ? ꯀꯔꯣꯝꯗꯒꯤ ꯄꯨꯔꯤꯕ? ꯃꯅꯨꯡꯗꯒꯤ ꯄꯨꯔꯒ ꯅꯨꯄꯤꯒꯤ ꯗ꯭ꯔꯦꯁ ꯁꯦꯠꯆꯜꯂꯒ ꯂꯣꯏꯅ ꯂꯩꯔꯦ ꯀꯩꯅꯣ꯫ ꯄꯨꯔꯒ ꯆꯠꯂꯅꯤ ꯍꯥꯏꯔꯦꯀꯣ꯫ ꯑꯗꯨ ꯌꯥꯔꯦꯀꯣ? ꯌꯥꯔꯦ, ꯌꯥꯔꯦ꯫ ꯑꯩꯈꯣꯏ ꯂꯩꯍꯧꯔꯒꯦ꯫ ꯑꯗꯨꯗꯤ ꯃꯌꯥꯝꯁꯦ ꯈꯔ ꯀꯟꯇ꯭ꯔꯣꯜ ꯇꯧꯔꯒ ꯂꯩꯔꯣꯀꯣ꯫ ꯌꯥꯔꯦ, ꯌꯥꯔꯦ꯫ ꯑꯁꯣꯝꯗꯅ ꯄꯨꯂꯤꯁ ꯒꯥꯔꯤ ꯊꯧꯈ꯭ꯔꯦꯅꯦ꯫ ꯌꯦꯡꯉꯨꯅꯦ, ꯇꯨ, ꯇꯨ꯫ ꯀꯔꯤꯅꯣꯅꯦ ꯃꯌꯥꯝ, ꯑꯩꯈꯣꯏꯅ ꯁꯣꯝ ꯅꯥꯀꯟꯗ ꯌꯦꯡꯂꯤꯉꯩꯗ ꯄꯨꯂꯤꯁꯅ ꯒꯥꯔꯤ ꯊꯧꯈ꯭ꯔꯤꯁꯤ? ꯃꯈꯣꯏꯅ ꯁꯣꯏꯗꯅ ꯄꯨꯔ ꯆꯠꯂꯝꯃꯅꯤ꯫ ꯃꯌꯥꯝ, ꯑꯁꯤꯗꯤ ꯌꯥꯔꯣꯏ꯫ ꯄꯨꯂꯤꯁꯁꯤꯡꯁꯤꯅ ꯀꯔꯤꯅꯣ ꯃꯣꯏ ꯇꯧꯔꯤꯁꯤꯕꯣ? ꯃꯣꯏꯅ ꯑꯁꯣꯝꯗ ꯃꯅꯤꯡꯂꯣꯝꯗ ꯄꯨꯔ ꯆꯠꯈ꯭ꯔ ꯃꯥꯜꯂꯦ꯫ ꯅꯨꯄꯤꯒꯤ ꯗ꯭ꯔꯦꯁ ꯁꯦꯠꯆꯜꯂꯒ ꯃꯣꯏꯅ ꯄꯨꯔꯒ ꯆꯠꯈꯤꯅꯦ꯫ ꯃꯌꯥꯝ ꯄꯨꯝꯅꯃꯛ, ꯑꯩ ꯀꯔꯤꯅꯣꯝꯇ ꯍꯥꯏꯖꯒꯦ꯫ ꯑꯩꯒꯤ ꯏꯆꯥꯅꯨꯄꯥꯗ ꯃꯤꯌꯥꯝ ꯄꯨꯝꯅꯃꯛꯅ ꯍꯦꯛꯇ ꯃꯔꯥꯜ ꯁꯤꯔꯤꯁꯤꯕꯨ ꯃꯌꯥꯝꯕꯨ ꯎꯕꯤꯍꯧꯕ꯭ꯔꯣ? ꯑꯩꯒꯤ ꯏꯆꯥꯅꯨꯄꯥꯅꯅꯦ ꯍꯥꯏꯕꯁꯤꯕꯨ ꯃꯌꯥꯝ ꯎꯕꯤꯍꯧꯕ꯭ꯔꯣ? ꯍꯦ, ꯅꯪ ꯇꯨꯃꯤꯟ ꯂꯩꯌꯨ꯫ ꯅꯪ ꯇꯨꯃꯤꯟ ꯂꯩꯌꯨ ꯍꯥꯏꯁꯤꯅꯦ, ꯅꯣꯕꯤ, ꯅꯪ꯫ ꯅꯪ ꯔꯦꯀꯣꯔꯗ ꯂꯩꯕ ꯃꯤꯅꯤ ꯈꯪꯕ꯭ꯔꯥ? ꯂꯩꯀꯥꯏꯁꯤꯗꯅꯦ ꯅꯪꯁꯨ ꯔꯦꯀꯣꯔꯗ ꯂꯩꯕꯅꯤ꯫ ꯅꯪ ꯐꯠꯇꯕꯅꯤ, ꯅꯆꯥꯁꯤ ꯐꯠꯇ꯭ꯔꯤꯕꯅꯤꯅꯦ꯫ ꯅꯪꯒꯤ ꯅꯆꯥ ꯑꯗꯨꯒ ꯀꯤꯔꯟ ꯑꯃꯗꯤ ꯕꯤꯔꯥ, ꯃꯈꯣꯏ ꯄꯨꯟꯅꯅꯤ꯫ ꯊꯧꯗꯣꯛ ꯑꯁꯤꯗ ꯀꯔꯤꯒꯨꯝꯕ ꯑꯁꯦꯡꯕ ꯌꯥꯎꯔꯝ ꯇꯥꯔꯕꯗꯤ, ꯑꯁꯦꯡꯕ ꯌꯥꯎꯔꯝ ꯇꯥꯔꯗꯤ, ꯍꯣꯏ, ꯅꯪꯁꯨ ꯅꯪꯒꯤ ꯅꯌꯨꯝꯁꯤꯒ ꯂꯣꯏꯅꯅ ꯅꯈꯣꯏ ꯅꯄꯥ ꯅꯆꯥ ꯄꯨꯂꯞ ꯊꯣꯝꯖꯤꯜꯂꯒ ꯃꯩ ꯊꯥꯒꯗꯧꯔꯤꯕꯅꯤ ꯍꯦ꯫ ꯃꯥꯅꯦ, ꯃꯩ ꯊꯥꯒꯗꯧꯔꯤꯕꯅꯤ꯫ ꯃꯌꯥꯝ, ꯃꯩ ꯊꯥꯒꯗꯧꯔꯤꯕꯅꯤ꯫ ꯑꯝꯇ ꯉꯥꯏꯕꯤꯀꯣ, ꯑꯝꯇ ꯉꯥꯏꯕꯤꯀꯣ꯫ ꯃꯌꯥꯝ ꯄꯨꯝꯅꯃꯛ, ꯑꯩ ꯀꯩꯅꯣꯝꯇ ꯍꯥꯏꯖꯒꯦ꯫ ꯑꯩꯈꯣꯏ ꯁꯤꯗ ꯄꯨꯂꯤꯁ ꯂꯩꯔꯤꯁꯦ ꯃꯌꯥꯝꯅ ꯐꯥꯒꯤ ꯑꯣꯏꯅ ꯈꯜꯂ ꯃꯥꯜꯂꯦ꯫ ꯀꯩꯅꯣꯝꯇ ꯍꯥꯏꯖꯒꯦꯀꯣ, ꯑꯥꯏꯟꯗꯤ ꯈꯨꯠꯇꯗꯤ ꯄꯥꯏꯒꯦ ꯈꯟꯕꯤꯔꯅꯨ꯫ ꯑꯗꯨꯒꯅꯦ, ꯂꯥꯜꯂꯝꯃꯁꯨ ꯂꯥꯜꯂꯤꯕ ꯃꯤꯗꯨꯅ ꯀꯗꯥꯏꯗ ꯂꯥꯜꯂꯝꯃꯤꯅꯣ, ꯀꯔꯝ ꯇꯧꯔꯤꯕꯅꯣ, ꯀꯦꯁ ꯑꯁꯤ ꯃꯔꯤ ꯂꯩꯅꯕ꯭ꯔꯥ ꯂꯩꯅꯗꯕ꯭ꯔꯥ ꯍꯥꯏꯕꯗꯣ, ꯃꯗꯨ ꯏꯟꯚꯦꯁꯇꯤꯒꯦꯁꯟꯒꯤ ꯃꯇꯨꯡꯗ ꯏꯟꯇꯔꯣꯒꯦꯁꯟ, ꯃꯗꯨꯗꯒꯤ ꯏꯟꯇꯔꯣꯒꯦꯁꯟꯒꯤ ꯃꯇꯨꯡꯗꯒꯤ ꯆꯥꯔꯖ ꯁꯤꯠ, ꯆꯥꯔꯖ ꯁꯤꯠꯀꯤ ꯃꯇꯨꯡꯗ ꯀꯣꯔꯠꯅ ꯄꯤꯔꯛꯄ ꯆꯩꯔꯥꯛ ꯑꯗꯨꯅ ꯃꯗꯨꯅ ꯃꯁꯥꯅ ꯐꯪꯖꯕ ꯑꯣꯏꯒꯗꯕꯅꯤ꯫ ꯑꯩꯈꯣꯏꯁꯨ ꯃꯤꯌꯥꯝꯒꯤ ꯂꯟ ꯊꯨꯝ ꯉꯥꯛꯄ ꯑꯃꯗꯤ ꯃꯤꯌꯥꯝꯒꯤ ꯄꯨꯟꯁꯤ ꯉꯥꯛꯅꯕꯒꯤꯗꯃꯛ ꯂꯩꯖꯔꯤꯕꯅꯤ꯫ ꯑꯩꯈꯣꯏ ꯃꯐꯝꯁꯤꯗꯅꯦ, ꯈꯨꯠꯁꯨ ꯈꯨꯠꯂꯥꯏ ꯄꯥꯏꯗꯅ ꯑꯩꯈꯣꯏ ꯂꯩꯖꯩꯁꯤ ꯃꯌꯥꯝ, ꯑꯩꯈꯣꯏ ꯄꯥꯏꯖꯔꯤꯁꯤ ꯂꯗꯨ ꯅꯠꯇꯦꯀꯣ꯫ ꯃꯤꯒꯤ ꯌꯨꯝ ꯀꯩ ꯃꯥꯡꯍꯟꯕ ꯑꯗꯨꯒ ꯃꯤ ꯄꯨꯟꯁꯤ ꯃꯥꯡꯅꯕꯗꯤ ꯇꯧꯕꯤꯔꯒꯅꯨ꯫ ꯑꯩꯈꯣꯏ ꯑꯃꯒꯤ ꯃꯤꯆꯪ ꯅꯠꯇꯦ, ꯑꯃꯒꯤ ꯃꯤꯆꯪ ꯅꯠꯇꯦ꯫ ꯌꯥꯝ ꯐꯅ ꯐꯅ ꯑꯩꯈꯣꯏꯅ ꯍꯥꯏꯖꯔꯤꯁꯦ ꯃꯌꯥꯝ ꯄꯨꯝꯅꯃꯛ ꯇꯥꯕꯤꯌꯨ꯫ ꯃꯤꯌꯥꯝꯅ ꯀꯟꯇ꯭ꯔꯣꯜ ꯉꯝꯃꯛꯇ꯭ꯔꯕꯗꯤ ꯑꯩꯈꯣꯏꯅ ꯄꯥꯏꯔꯤꯕ ꯈꯨꯠꯂꯥꯏꯁꯦ ꯑꯩꯈꯣꯏ ꯁꯤꯖꯤꯟꯅꯔꯛꯄ ꯃꯇꯝꯗ ꯃꯤꯌꯥꯝ ꯄꯨꯝꯅꯃꯛꯅꯦ ꯑꯩꯈꯣꯏꯒꯤ ꯊꯋꯥꯏ ꯃꯥꯡꯈꯤꯕꯗꯤ ꯌꯥꯏ, ꯑꯗꯨ ꯃꯌꯥꯝꯒꯤꯁꯨ ꯊꯋꯥꯏ ꯃꯥꯡꯒꯅꯤꯀꯣ꯫ ꯃꯁꯤ ꯃꯇꯧꯗꯤ ꯈꯪꯕꯤꯌꯨ꯫ ꯈꯥꯝꯃꯣ, ꯈꯥꯝꯃꯣ, ꯈꯥꯝꯃꯣ꯫ ꯄꯨꯊꯣꯔꯣ꯫ ꯂꯥꯎ, ꯂꯥꯎ꯫ ꯄꯨꯊꯣꯔꯣ꯫ ꯂꯣꯏꯅ ꯄꯨꯊꯣꯔꯣ, ꯒꯥꯡꯃꯩ꯫ ꯐꯪꯅꯤ, ꯁꯥꯔ꯫ ꯂꯦꯡꯁꯤꯟꯕꯤꯔꯛꯁꯤꯅꯦ, ꯀꯔꯤꯅꯣ ꯃꯌꯥꯝ? ꯅꯨꯄꯤ ꯃꯥꯟꯕꯤꯁꯥ, ꯐꯅꯦꯛ ꯃꯅꯤꯡ ꯀꯧꯈꯠꯄꯤ ꯁꯦꯠꯄꯤꯁꯥ, ꯀꯔꯤꯅꯣ? ꯅꯄꯨꯟꯁꯤ ꯆꯨꯞꯄꯗꯣ ꯑꯗꯨꯃꯥꯏꯅ ꯗ꯭ꯔꯦꯁꯇꯣ ꯁꯦꯠꯂꯒ ꯂꯩꯅꯤ ꯍꯥꯏꯕ ꯑꯣꯏꯔꯗꯤ ꯅꯈꯣꯏꯗꯤꯀꯣ, ꯅꯨꯡꯉꯥꯏꯒꯗꯕꯅꯤꯅꯦ꯫ ꯂꯝ ꯍꯦꯟꯕ ꯅꯨꯄꯥꯁꯦ ꯑꯃꯨꯛ ꯅꯨꯄꯤ ꯑꯣꯟꯊꯣꯛꯂꯒ ꯑꯃꯨꯛ, ꯃꯈꯣꯏꯅ ꯅꯨꯄꯤ ꯑꯣꯏꯍꯜꯂꯒ ꯑꯃꯨꯛ, ꯂꯝ ꯍꯦꯟꯕ ꯅꯨꯄꯥꯅ ꯃꯈꯣꯏꯗ ꯑꯃꯨꯛ ꯋꯥꯔꯍꯟꯕ꯫ ꯃꯁꯤ ꯅꯨꯡꯉꯥꯏꯕ꯭ꯔꯥ, ꯅꯨꯡꯉꯥꯏꯕ꯭ꯔꯥ ꯍꯥꯏꯅꯀꯣ, ꯁꯨꯃꯥꯏꯅ ꯇꯧꯕ ꯌꯥꯕ ꯑꯣꯏꯔꯗꯤ ꯅꯨꯡꯉꯥꯏꯒꯗꯕꯅꯤ꯫ ꯌꯥꯔꯦ, ꯌꯥꯔꯦ, ꯒꯥꯡꯃꯩ꯫ ꯄꯨꯁꯜꯂꯣ꯫ ꯃꯅꯨꯡ ꯄꯨꯁꯜꯂꯣ꯫ ꯁꯥꯔ, ꯑꯩꯈꯣꯏꯕꯨ, ꯁꯥꯔ, ꯃꯅꯨꯡꯗ ꯀꯔꯤꯒꯤ, ꯁꯥꯔ? ꯃꯅꯨꯡꯗ ꯀꯔꯤꯒꯤ? ꯅꯈꯣꯏꯕꯨ ꯑꯩꯈꯣꯏꯅ ꯃꯐꯝ ꯑꯗꯨꯗꯒꯤ ꯀꯜꯂ ꯂꯥꯛꯏꯗꯨꯕꯨ, ꯃꯐꯝ ꯑꯁꯤꯗ ꯅꯈꯣꯏ ꯉꯥ ꯊꯣꯡꯕ, ꯌꯦꯟ ꯊꯣꯡꯕ ꯄꯤꯖꯅꯦꯅ ꯄꯨꯔꯛꯄ ꯃꯥꯟꯕ꯭ꯔꯣ? ꯃꯐꯝ ꯑꯁꯤꯗ ꯄꯨꯔꯛꯏꯁꯦ ꯋꯥꯍꯪ ꯄꯥꯎꯍꯪꯉꯒ ꯀꯦꯁ ꯑꯁꯤꯗ ꯆꯦꯟꯅꯕ꯭ꯔꯥ ꯆꯦꯟꯅꯗꯕ꯭ꯔꯥ ꯍꯥꯏꯗꯨ ꯍꯪꯅꯕ꯫ ꯅꯆꯤꯟꯁꯤꯡ ꯑꯗꯨ ꯁꯦꯡꯅ ꯁꯦꯡꯅ ꯈꯨꯝꯃꯗꯤ ꯆꯩ ꯈꯔ ꯌꯥꯝ ꯆꯥꯗ꯭ꯔꯦ, ꯑꯗꯨꯒ ꯆꯨꯝꯅ ꯈꯨꯝꯗ꯭ꯔꯒꯅ ꯆꯩ꯫ ꯁꯥꯔ, ꯑꯩꯈꯣꯏꯕꯨ ꯄꯨꯔꯛꯏꯁꯤ ꯃꯌꯥꯝ ꯃꯃꯥꯡꯗꯒꯤ ꯑꯩꯈꯣꯏꯕꯨ ꯀꯜꯂ ꯄꯨꯔꯛꯏꯁꯤꯕꯨ ꯑꯩꯈꯣꯏꯕꯨ ꯃꯐꯝ ꯑꯁꯤꯗ ꯐꯨꯅꯅꯕ? ꯇꯨꯃꯤꯟ ꯂꯩꯌꯨ! ꯒꯃꯩ, ꯂꯣꯀꯞ ꯃꯅꯨꯡꯗ ꯍꯥꯞꯆꯜꯂꯨ꯫ ꯐꯒꯅꯤ ꯁꯥꯔ, ꯑꯩꯒꯤ ꯆꯩꯁꯨ, ꯂꯥꯛꯈꯣ, ꯂꯥꯛꯈꯣ꯫ ꯂꯦꯡꯁꯤꯟꯕꯤꯁꯤ, welcome to the new home. ꯂꯥꯛꯀꯦ, ꯂꯥꯛꯀꯦ, ꯁꯣꯝꯗ ꯂꯥꯛꯀꯦ꯫ ꯁꯥꯔ, ꯀꯔꯤꯅꯣ ꯇꯧꯕꯤꯔꯤꯁꯤꯕꯨ, ꯁꯥꯔ? ꯑꯩ, ꯇꯨꯃꯤꯟ ꯂꯩꯌꯨ꯫ ꯍꯥꯏꯌꯨ꯫ ꯍꯥꯏꯌꯨ꯫ ꯅꯪꯂ ꯔꯇꯟ ꯍꯥꯏꯁꯦ? ꯃꯥꯅꯤ, ꯁꯥꯔ꯫ ꯅꯪꯅ ꯗꯤꯄꯥꯕꯨ ꯀꯗꯥꯏ ꯇꯥꯅ ꯄꯨꯕ? ꯑꯗꯨꯒ ꯗꯤꯄꯥꯕꯨ ꯏꯖꯠ ꯃꯥꯡꯍꯜꯂꯕ ꯃꯇꯨꯡꯗ ꯀꯔꯤꯒꯤꯗꯃꯛꯇ ꯄꯨꯈ꯭ꯔꯤꯗ ꯅꯝꯁꯤꯜꯂꯒ ꯍꯥꯠꯂꯤꯕ? ꯁꯦꯡꯅ ꯍꯥꯏꯌꯨ꯫ ꯁꯦꯡꯅ ꯍꯥꯏꯌꯣ꯫ ꯁꯥꯔ, ꯑꯩꯗꯤ ꯍꯥꯏꯔꯤꯕꯗꯣ ꯑꯩꯒ ꯀꯔꯤꯝꯇ ꯃꯔꯤ ꯂꯩꯅꯗꯦ꯫ ꯀꯔꯤ? ꯁꯥꯔ, ꯑꯁꯦꯡꯕꯅꯦ ꯁꯥꯔ, ꯑꯩꯒ ꯀꯔꯤꯃꯠꯇ ꯃꯔꯤ ꯂꯩꯅꯖꯗꯦ ꯁꯥꯔ꯫ ꯅꯪꯒ ꯀꯔꯤꯃꯠꯇ ꯃꯔꯤ ꯂꯩꯅꯗꯦ? ꯅꯈꯣꯏꯒ ꯂꯦꯞꯃꯤꯟꯅꯕꯗ ꯂꯩꯀꯥꯏꯅ ꯎꯔꯕꯁꯤꯃꯛꯇꯗ ꯍꯥꯏꯌꯨ꯫ ꯅꯪꯅ ꯀꯔꯤ? ꯁꯥꯔ, ꯑꯩ, ꯕꯤꯔꯥ꯫ ꯍꯥꯏꯌꯨ ꯕꯤꯔꯥ꯫ ꯅꯈꯣꯏ ꯔꯦꯞ ꯆꯠꯊꯕꯗ ꯃꯍꯥꯛ ꯈꯛꯇꯔꯥ? ꯅꯈꯣꯏꯅ ꯌꯥꯎꯕ꯭ꯔꯥ ꯌꯥꯎꯗꯕ꯭ꯔꯥ? ꯁꯥꯔ, ꯑꯩꯈꯣꯏꯗꯤ ꯌꯥꯎꯖꯗꯦ꯫ ꯀꯔꯤ ꯌꯥꯎꯗꯕ? ꯀꯔꯤ ꯌꯥꯎꯗꯕ? ꯅꯪꯅ ꯀꯔꯤ? ꯀꯤꯔꯟ ꯍꯥꯏꯕ꯭ꯔꯥ? ꯁꯥꯔ, ꯑꯩꯈꯣꯏ ꯀꯔꯤꯝꯇ ꯌꯥꯎꯖꯗꯦ, ꯁꯥꯔ꯫ ꯀꯔꯤ ꯌꯥꯎꯗꯕ? ꯀꯔꯤ ꯌꯥꯎꯗꯕ? ꯅꯈꯣꯏꯒ ꯅꯨꯃꯤꯗꯥꯡ ꯑꯊꯦꯡꯕꯗ, ꯅꯈꯣꯏꯒ ꯅꯨꯃꯤꯗꯥꯡ ꯑꯊꯦꯡꯕꯗ ꯂꯥꯏ ꯍꯔꯥꯎꯐꯝꯗ ꯂꯩꯔꯒ ꯅꯈꯣꯏ ꯌꯥꯎꯗꯦ ꯍꯥꯏꯕꯗꯤ ꯀꯔꯤ? ꯑꯗꯨꯗꯤ ꯀꯅꯥ? ꯍꯥꯏꯌꯨ! ꯀꯅꯥ ꯀꯅꯥ ꯍꯥꯏꯌꯨ? ꯍꯥꯏꯌꯨꯅꯦ! ꯍꯥꯏꯌꯨ! ꯀꯝꯗꯧꯏ? ꯅꯨꯄꯤ, ꯑꯁ, ꯀꯔꯤꯅꯣꯅꯦ? ꯅꯨꯄꯤꯒꯤ ꯗ꯭ꯔꯦꯁ ꯁꯦꯠ ꯁꯦꯠꯅ ꯀꯥꯎꯊꯕꯁꯤꯗꯤ, ꯑꯁ, ꯐꯅꯦꯛꯀ ꯂꯣꯏꯅ ꯄꯥꯏꯊꯣꯛꯈ꯭ꯔꯦꯅꯦ, ꯑꯁ꯫ ꯑꯁꯦꯡꯕꯁꯤꯡ ꯍꯥꯏꯌꯨ꯫ ꯅꯠꯇ꯭ꯔꯕꯗꯤ ꯑꯐꯕ ꯑꯣꯏꯔꯣꯏ꯫ ꯍꯥꯏꯌꯨꯅꯦ! ꯍꯥꯏꯌꯨ! ꯁꯥꯔ, ꯑꯩꯈꯣꯏ ꯌꯥꯎꯗꯦ, ꯁꯥꯔ꯫ ꯑꯩꯈꯣꯏ ꯌꯥꯎꯗꯦ꯫ ꯑꯩꯈꯣꯏ ꯌꯥꯎꯗꯦ꯫ ꯍꯧꯖꯤꯛ ꯐꯥꯎꯕ ꯃꯆꯤꯟ ꯁꯦꯡꯗ꯭ꯔꯤꯅꯦ꯫ ꯍꯥꯏꯌꯨ! ꯍꯥꯏꯌꯨ! ꯍꯥꯏꯌꯨꯅꯦ, ꯅꯈꯣꯏ ꯀꯔꯤꯁꯨ ꯀꯥꯟꯅꯔꯣꯏ, ꯍꯥꯏꯌꯨꯅꯦ꯫ ꯍꯥꯏꯌꯨꯅꯦ꯫ ꯍꯜꯂꯣ꯫ ꯁꯥꯔ, ꯍꯥꯏꯖꯔꯒꯦ, ꯁꯥꯔ, ꯍꯥꯏꯖꯔꯒꯦ, ꯁꯥꯔ, ꯍꯥꯏꯖꯔꯒꯦ, ꯍꯥꯏꯖꯔꯒꯦ꯫ ꯌꯥꯔꯦ, ꯒꯃꯥꯏ ꯐꯨꯔꯣꯅꯨ, ꯉꯥꯏꯈꯣ꯫ ꯍꯥꯏꯌꯨ, ꯍꯥꯏꯌꯨ꯫ ꯁꯥꯔ, ꯁꯥꯔ, ꯑꯩ ꯍꯥꯏꯖꯒꯦ, ꯁꯥꯔ꯫ ꯅꯨꯃꯤꯠ ꯑꯗꯣ ꯂꯥꯏ ꯍꯔꯥꯎꯐꯝꯗꯒꯤ ꯃꯍꯥꯛ ꯑꯩꯈꯣꯏꯒ ꯋꯥꯔꯤ ꯁꯥꯟꯅꯗꯨꯅ ꯁꯨꯝ ꯂꯩꯔꯝꯕꯗꯒꯤ ꯃꯥꯒꯤ ꯃꯃꯥꯟꯅꯕꯤ ꯇꯣꯝꯕꯤꯗꯨ ꯀ꯭ꯋꯥ ꯂꯩꯔꯨꯆꯣ ꯍꯥꯏꯅ ꯊꯥꯗꯣꯛꯈꯤꯕꯅꯤ, ꯁꯥꯔ꯫ ꯑꯗꯨꯗꯒꯤ ꯑꯩꯈꯣꯏ ꯑꯍꯨꯝ ꯌꯨꯁꯨ ꯌꯥꯝꯅ ꯉꯥꯎꯈꯤ꯫ ꯌꯨ ꯉꯥꯎꯃꯟꯕꯗꯒꯤ ꯑꯁ꯭ꯋꯥꯏꯐꯥꯎꯗꯪ ꯆꯠꯁꯦ ꯍꯥꯏꯗꯨꯅ ꯒꯥꯔꯤꯗ ꯃꯍꯥꯛ ꯍꯥꯞꯂꯒ ꯑꯩꯈꯣꯏꯅ ꯃꯥꯕꯨ ꯄꯨꯔꯒ ꯂꯥꯛꯈꯤ꯫ ꯑꯗꯨꯒꯤ ꯃꯇꯨꯡꯗ, ꯗꯥ ꯔꯇꯟ, ꯀꯔꯤꯅꯣ ꯊꯧꯔꯤꯕ ꯒꯥꯔꯤꯁꯤꯕꯣ? ꯀꯗꯥꯏꯋꯥꯏꯗ ꯆꯠꯇꯣꯏꯅꯣ? ꯑꯁ꯭ꯋꯥꯏꯐꯥꯎꯗꯅꯤꯗ, ꯌꯥꯝ ꯀꯨꯏꯗꯧ ꯅꯠꯇꯦꯗ꯫ ꯑꯁ꯭ꯋꯥꯏꯐꯥꯎꯗꯅꯤ, ꯑꯁ꯭ꯋꯥꯏꯐꯥꯎꯗꯅꯤ ꯍꯥꯏꯔꯒ ꯌꯥꯝ ꯁꯥꯡꯅ ꯊꯧꯔꯛꯂꯦ꯫ ꯀꯗꯥꯏꯐꯥꯎꯅꯣꯕ ꯊꯧꯗꯣꯏꯁꯦ? ꯌꯧꯔꯦ, ꯀꯩꯗꯧꯒꯦ? ꯂꯝꯍꯥꯡ ꯑꯁ꯭ꯋꯥꯏꯗ ꯉꯥꯛꯇꯪ ꯈꯥꯝꯅꯤ꯫ ꯍꯛꯆꯤꯠ ꯂꯥꯡꯁꯤ ꯀꯩꯅꯣ꯫ ꯇꯣꯝꯕꯤꯅ ꯊꯤꯔꯝꯃꯅꯤꯌꯦ꯫ ꯑꯩꯈꯣꯏ ꯃꯥꯁꯨ ꯂꯥꯏ ꯍꯔꯥꯎꯕ ꯂꯣꯏꯔꯝꯗꯥꯏꯗ ꯍꯦꯛ ꯂꯧꯕ ꯂꯥꯛꯄꯅꯦꯕ꯫ ꯌꯨꯝꯗ ꯆꯠꯂꯁꯦ꯫ ꯂꯧꯕ ꯆꯠꯂꯁꯦꯕ꯫ ꯀꯩꯅꯣ? ꯆꯦꯜꯂꯕꯅꯦ ꯍꯧꯖꯤꯛ꯫ ꯍꯥ? ꯀꯩꯅꯣ ꯍꯥꯏꯁꯤꯕꯣ? ꯌꯨ ꯃꯅꯝꯁꯤꯁꯨ ꯂꯣꯏꯔꯦ꯫ ꯗꯥ ꯔꯇꯟ, ꯅꯪꯗꯤ ꯌꯨꯁꯨ ꯌꯥꯝꯅ ꯊꯛꯄ꯭ꯔꯥ ꯍꯥꯏꯁꯤꯕꯣ? ꯅꯈꯣꯏ ꯂꯣꯏꯅꯃꯛ ꯌꯨꯁꯨ ꯉꯥꯎꯕ꯭ꯔꯥ ꯀꯩꯅꯣꯝꯃ ꯇꯧꯔꯦ꯫ ꯍꯌꯦꯡ ꯅꯣꯡꯃ ꯆꯦꯜꯂꯁꯦꯕ꯫ ꯁꯦ, ꯍꯌꯦꯡ ꯅꯣꯡꯃ ꯆꯦꯜꯂꯁꯦꯕ꯫ ꯑꯦ, ꯑꯗꯨꯝ ꯂꯩꯌꯨ꯫ ꯃꯊꯣꯡ ꯃꯔꯝ ꯈꯪꯗꯅ ꯄꯉꯥꯡ ꯉꯥꯡꯉꯤ꯫ ꯉꯁꯤ ꯆꯦꯜꯂꯕꯅꯤ꯫ ꯒꯥꯔꯤꯁꯤ ꯈꯥꯝꯒꯦꯀꯣ꯫ ꯗꯥ ꯔꯇꯟ, ꯉꯁꯤ ꯅꯨꯃꯤꯠ ꯐꯠꯇꯦꯕ꯫ ꯍꯌꯦꯡ ꯅꯣꯡꯃ ꯆꯦꯟꯁꯦꯕ꯫ ꯉꯁꯤ ꯐꯠꯇꯦꯕ꯫ ꯑꯁ, ꯌꯥꯔꯦꯁꯦ꯫ ꯀꯨꯝꯃꯣꯁꯦ꯫ ꯌꯥꯔꯦ꯫ ꯑꯩ ꯀꯨꯝꯃꯦ, ꯂꯥꯛꯑꯣ꯫ ꯁꯦ ꯀꯨꯝꯃꯣ꯫ ꯏꯇꯥꯎ, ꯅꯣꯏ ꯑꯅꯤ ꯒꯥꯔꯤꯗ ꯉꯥꯏꯍꯥꯛꯇꯪ ꯂꯩꯌꯨꯀꯣ꯫ ꯂꯥꯛꯑꯣ, ꯁꯣꯝꯗ ꯂꯥꯛꯑꯣ꯫ ꯂꯥꯛꯑꯣꯕ, ꯁꯣꯝꯗ꯫ ꯀꯩꯅꯣ, ꯗꯥ ꯔꯇꯟ? ꯑꯃꯝꯕꯁꯤꯗ ꯀꯩꯅꯣ? ꯀꯩꯅꯣ, ꯁꯤꯗꯤ ꯄꯨꯈ꯭ꯔꯤ ꯃꯄꯥꯟꯅꯤ꯫ ꯀꯩꯅꯣꯕ? ꯂꯥꯛꯑꯣꯃꯦ꯫ ꯆꯦꯜꯂꯝꯅꯤ ꯀꯩꯅꯣ꯫ ꯆꯦꯜꯂꯝꯅꯤꯅ ꯅꯪꯒ ꯑꯩꯒ ꯉꯁꯤ ꯊꯨꯡꯅꯔꯦ꯫ ꯊꯨꯡꯅꯔꯝꯅꯤꯅ ꯅꯪꯒ ꯑꯩꯒ ꯑꯃꯠꯇ ꯑꯣꯏꯔꯦꯗꯅ꯫ ꯀꯩꯅꯣ ꯍꯥꯏꯗꯨꯕꯣ? ꯗꯥ ꯔꯇꯟ, ꯅꯪꯗꯤ ꯁꯨꯃꯥꯏꯅ ꯇꯧꯔꯝꯒꯅꯤ ꯍꯥꯏꯕ ꯊꯥꯖꯗꯦ꯫ ꯅꯍꯥꯟ ꯃꯈꯩ ꯅꯪꯅ ꯑꯩꯕꯨ ꯅꯨꯡꯁꯤꯔꯤꯁꯤꯕꯨ ꯀꯔꯤꯅꯣ? ꯀꯔꯤꯅꯣꯕ? ꯑꯩ, ꯅꯪ ꯋꯥ ꯌꯥꯝ ꯉꯥꯡ꯫ ꯑꯩ ꯅꯪꯕꯨ ꯅꯨꯡꯁꯤꯗꯅ ꯑꯩꯅ ꯀꯣꯏꯕꯤꯕ ꯋꯥꯅꯤ꯫ ꯑꯩ, ꯅꯪ ꯀꯩꯅꯣꯅꯦ? ꯑꯅꯤꯔꯛ ꯑꯍꯨꯝꯂꯛ ꯆꯦꯟꯗꯅ ꯅꯌꯨꯝ ꯄꯥꯜꯂꯨꯔꯕ ꯅꯠꯇ꯭ꯔꯣ? ꯑꯩꯉꯣꯟꯗ ꯉꯁꯤ ꯅꯣꯡꯈꯛ ꯂꯩꯔꯒ ꯍꯌꯦꯡ ꯑꯃꯨꯛ ꯅꯪ ꯐꯠꯅꯅ ꯑꯗꯨꯝ ꯅꯌꯨꯝꯗ ꯍꯟꯈꯤꯕꯗ ꯅꯉꯣꯟꯗ ꯀꯔꯤ ꯄ꯭ꯔꯣꯕ꯭ꯂꯦꯝ ꯂꯩꯒꯦ? ꯅꯪ ꯑꯗꯨꯒꯤꯗꯃꯛ ꯄꯩꯁꯥ ꯗꯔꯀꯥꯔ ꯂꯩꯕ ꯑꯩꯉꯣꯟꯗ ꯍꯥꯏꯌꯣ꯫ ꯑꯩ ꯅꯤꯡꯕ ꯊꯨꯡꯍꯜꯂꯣ꯫ ꯁꯦ, ꯑꯩ ꯅꯤꯡꯕ ꯊꯨꯡꯍꯜꯂꯣꯕ꯫ ꯁꯦ꯫ ꯊꯥꯗꯣꯛ, ꯁꯦ꯫ ꯅꯪꯗꯤ ꯇꯨꯀꯠꯆꯕ ꯋꯥ ꯌꯥꯝꯅ ꯉꯥꯡꯉꯤꯅ꯫ ꯁꯦ, ꯊꯥꯗꯣꯛ, ꯊꯥꯗꯣꯛ꯫ ꯑꯩ, ꯑꯩꯉꯣꯟꯗꯒ ꯈꯨꯠ ꯊꯥꯔꯛꯇꯅꯒ꯫ ꯅꯪꯅ ꯈꯨꯠ ꯊꯥꯔꯤ ꯃꯤꯁꯤ ꯀꯅꯥꯅꯣ ꯈꯪꯕ꯭ꯔꯥ? ꯅꯪꯅ ꯈꯨꯠ ꯊꯥꯔꯤ ꯃꯤꯁꯤ ꯀꯅꯥꯅꯣ ꯈꯪꯕ꯭ꯔꯥ? ꯀꯔꯤꯅꯣ? ꯅꯪꯅ ꯁꯥ ꯑꯣꯜꯂꯤꯁꯤꯕꯨ ꯀꯔꯤꯒꯤꯅꯣꯕ? ꯅꯪꯕꯨ ꯃꯤꯔꯣ, ꯁꯥꯔꯣ? ꯃꯥꯅꯦ, ꯑꯩ ꯁꯥꯅꯦ꯫ ꯑꯩ ꯁꯥ, ꯑꯩ ꯁꯥ, ꯑꯩ ꯁꯥ, ꯑꯩ ꯁꯥ꯫ ꯅꯈꯧꯁꯦ ꯃꯦꯠꯂꯒ ꯅꯪꯒꯨꯝꯕꯅ ꯁꯥ ꯑꯩꯉꯣꯟꯗ ꯈꯨꯠ ꯊꯥꯗꯅ꯫ ꯙꯅꯇꯟ, ꯉꯛꯁꯝ ꯅꯥꯁꯤꯜꯂꯦ꯫ ꯀꯝꯗꯧꯏ? ꯎꯁꯤꯠ ꯊꯑꯣꯏꯗꯕ, ꯎꯁꯤꯠ ꯊꯑꯣꯏꯗꯕ ꯔꯇꯟꯗ꯫ ꯍꯩ, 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 ꯍꯧ, ꯗꯤꯄꯥ, ꯗꯤꯄꯥ, ꯍꯧꯒꯠꯂꯣ꯫ ꯅꯪ ꯁꯤꯕꯃꯛꯇꯤ ꯁꯤꯗ꯭ꯔꯤ, ꯁꯤꯕꯃꯛꯇꯤ ꯁꯤꯗ꯭ꯔꯤ꯫ ꯑꯗꯨ ꯑꯣꯏꯔꯕꯗꯤ ꯑꯩꯅ ꯑꯩ ꯅꯤꯡꯕ ꯊꯨꯡꯅꯅꯕ ꯑꯧ, ꯃꯗꯨꯒꯤ ꯃꯇꯨꯡꯗꯒꯤ ꯅꯪꯅ ꯁꯔꯥꯛ ꯇꯝꯂꯕ ꯃꯇꯨꯡꯗ ꯃꯐꯝ ꯑꯗꯨꯗ ꯑꯃꯨꯛ ꯅꯈꯣꯏ ꯑꯍꯨꯝ ꯆꯪꯗꯅ ꯃꯈꯧꯔꯤ ꯃꯦꯠꯂꯒ ꯍꯥꯠꯄ꯫ ꯁꯥꯔ, ꯑꯩꯈꯣꯏ ꯑꯅꯤꯗꯤ ꯁꯥꯔ, ꯍꯥꯠꯄꯗꯤ ꯌꯥꯎꯗꯦ ꯁꯥꯔ꯫ ꯑꯩꯈꯣꯏꯅ ꯒꯥꯔꯤꯗꯒꯤ ꯀꯨꯝꯊꯔꯒ ꯃꯉꯣꯟꯗ ꯀꯧꯏ꯫ ꯑꯗꯨꯒ ꯔꯇꯟ! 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 ꯅꯣꯏꯅꯤ ꯀꯥꯏ ꯂꯩꯒꯦꯅꯦ? ꯀꯩꯅꯣ ꯇꯧꯏꯁꯤꯗꯤ? ꯀꯩꯅꯣ? ꯀꯩꯅꯣ ꯇꯧꯏꯁꯤꯕꯣ? ꯈꯪꯗꯦ ꯏꯇꯥꯎ, ꯁꯤꯔꯕ ꯀꯩꯅꯣ ꯈꯪꯗꯦ꯫ ꯆꯦꯟꯅꯦꯅ ꯂꯥꯛꯑꯦ, ꯑꯗꯨꯒ ꯆꯦꯟꯕ ꯍꯧꯔꯀꯥꯟꯗ ꯁꯤꯗꯣꯛꯈ꯭ꯔꯦꯅꯦ꯫ ꯑꯩꯗꯤ ꯒ꯭ꯌꯥꯟ ꯃꯦꯟ ꯑꯃ ꯇꯥꯍꯧꯗ꯭ꯔꯦ꯫ ꯑꯁ, ꯀꯩꯅꯣ ꯇꯧꯏꯁꯤꯕꯣ? ꯃꯅꯥꯀꯣꯡꯁꯤꯗꯤ ꯏ ꯊꯣꯛꯂꯛꯏꯅꯦ꯫ ꯑꯁ, ꯃꯅꯥꯇꯣꯟꯁꯤꯁꯨ ꯏꯒꯤ ꯏ ꯉꯥꯛꯇ꯫ ꯀꯩꯅꯣ ꯅꯪ ꯇꯧꯏꯁꯤꯕꯣ? ꯏꯇꯥꯎ, ꯀꯥꯟꯗꯦ꯫ ꯅꯣꯏ ꯅꯨꯄꯤꯁꯨ ꯄꯥꯝꯃꯗꯤ ꯅꯣꯏꯁꯨ ꯂꯧ꯫ ꯅꯣꯏꯁꯨ ꯂꯧꯕ ꯌꯥꯅꯤꯀꯣ꯫ ꯀꯩꯅꯣ ꯅꯪ ꯍꯥꯏꯗꯨꯕꯨ ꯏꯇꯥꯎ? ꯀꯩꯅꯣ ꯅꯪ ꯁꯤꯔꯕ ꯅꯨꯄꯤꯁꯦ ꯑꯩꯈꯣꯏꯗ ꯂꯧ ꯍꯥꯏꯗꯨꯕꯨ ꯀꯔꯤꯅꯣ? ꯀꯩꯅꯣꯕ ꯍꯧꯖꯤꯛ ꯀꯩꯅꯣꯕ ꯇꯧꯗꯣꯏꯁꯤꯕꯣ? ꯑꯁ, ꯅꯤꯁꯥꯒ ꯂꯣꯏꯅ ꯍꯟꯈ꯭ꯔꯦꯅꯦ꯫ ꯑꯁ, ꯀꯩꯅꯣ ꯇꯧꯏꯁꯤꯕꯣ? ꯑꯩꯈꯣꯏꯒ ꯂꯩꯃꯤꯟꯅꯩ ꯍꯥꯏꯕꯁꯨ ꯇꯣꯝꯕꯤꯅ ꯈꯪꯍꯧꯏ꯫ ꯑꯁ, ꯗꯁꯥ ꯇꯥꯕ ꯇꯥꯔꯦꯅꯦ꯫ ꯀꯩꯅꯣ ꯇꯧꯗꯣꯏꯁꯤꯕꯣ? ꯑꯁ, ꯀꯥꯟꯗꯦꯁꯦ꯫ ꯏꯇꯥꯎ, ꯑꯩꯈꯣꯏ ꯆꯠꯅꯕ ꯇꯧꯁꯤ ꯂꯥꯛꯑꯣ, ꯆꯦꯜꯍꯧꯔꯁꯤ ꯂꯥꯛꯑꯣ꯫ ꯑꯦ, ꯉꯥꯏꯈꯣ꯫ ꯃꯥꯁꯦ ꯃꯥꯏ ꯐꯤꯁꯤꯅ ꯃꯉꯛꯁꯝꯁꯤꯗ ꯀꯟꯅ ꯂꯥꯛꯁꯟꯕꯤꯔꯁꯤ, ꯑꯗꯨꯒ ꯄꯨꯈ꯭ꯔꯤꯁꯤꯗ ꯊꯥꯗꯔꯝꯃꯁꯤ꯫ ꯑꯁꯨꯝꯅ ꯁꯥꯔ, ꯃꯍꯥꯛꯅ ꯍꯧꯗꯣꯔꯛꯄꯗꯒꯤ ꯄꯨꯈ꯭ꯔꯤꯗ ꯊꯥꯗꯕꯗꯨꯗ ꯑꯩꯈꯣꯏ ꯑꯅꯤꯁꯨ ꯌꯥꯎꯔꯨꯕ ꯈꯛꯇꯅꯤ꯫ ꯇꯁꯦꯡꯕꯗꯤ ꯍꯥꯠꯄꯗꯤ ꯌꯥꯎꯕ ꯅꯠꯇꯦ꯫ ꯀꯔꯤ? ꯍꯥꯠꯄ ꯌꯥꯎꯕ ꯅꯠꯇꯦ? ꯅꯆꯤꯟ ꯊꯤꯕ! ꯅꯆꯤꯟ ꯊꯤꯕ! ꯁꯤꯔꯝꯗꯕꯁꯨ ꯌꯥꯏꯅ꯫ ꯃꯉꯛꯁꯝꯗ ꯐꯤꯅ ꯂꯥꯛꯁꯟꯕꯗꯨꯗ ꯅꯈꯣꯏ ꯌꯥꯎꯔꯤꯗꯣ ꯑꯩꯈꯣꯏ ꯌꯥꯎꯗꯦꯅꯦ꯫ ꯑꯩꯈꯣꯏ ꯌꯥꯎꯗꯦꯅꯦ꯫ ꯁꯥꯔ, ꯁꯥꯔ, ꯁꯥꯔ꯫ ꯍꯨꯔꯥꯟꯕ ꯁꯥ, ꯃꯤꯍꯥꯠ ꯐꯖꯥ! ꯅꯈꯣꯏꯅꯕꯨ ꯀꯔꯤ ꯑꯐꯕ ꯊꯕꯛ ꯇꯧꯔꯨꯅꯦꯒꯦ? ꯑꯩꯈꯣꯏ ꯌꯥꯎꯗꯦ ꯀꯥꯏ꯫ ꯃꯤꯍꯥꯠ ꯑꯁꯤꯕꯨ ꯂꯧꯇꯨꯅꯕ ꯂꯣꯠꯁꯤꯟꯕꯒꯤꯗꯃꯛ, ꯑꯗꯨꯒ ꯅꯨꯄꯤꯁꯤꯗ ꯅꯝꯊꯥꯛ ꯇꯧꯕꯒꯤꯗꯃꯛ ꯅꯈꯣꯏꯅ ꯐꯪꯒꯗꯕ ꯆꯩꯔꯥꯛꯁꯤꯡ ꯑꯗꯣ ꯀꯔꯤ ꯀꯔꯤꯅꯣ ꯍꯥꯏꯕꯗꯨꯗꯤ ꯌꯦꯡꯕ ꯇꯥꯔꯤ꯫ ꯑꯉꯛꯄꯅꯤ꯫ ꯃꯁꯤꯗꯩꯗ ꯅꯈꯣꯏꯒꯤ ꯅꯄꯥꯗꯨꯅꯒ ꯀꯟꯈꯠꯇꯅꯒ ꯇꯧꯔꯤ꯫ ꯃꯤꯌꯥꯝ ꯄꯨꯝꯅꯃꯛ ꯃꯤꯌꯥꯝ ꯃꯃꯥꯡ ꯑꯗꯨꯗ ꯆꯤꯡꯊꯣꯛꯑꯒ ꯅꯈꯣꯏꯕꯨꯅꯦ ꯃꯩ ꯊꯥꯔꯒ ꯇꯨꯝꯅꯕ ꯍꯥꯠꯍꯜꯂꯝꯕꯁꯨ ꯌꯥꯕꯅꯤ꯫ ꯑꯗꯨꯕꯨ ꯃꯗꯣ ꯑꯥꯏꯟꯅ ꯌꯥꯗꯦ꯫ ꯑꯩꯈꯣꯏꯗꯤ ꯑꯥꯏꯟ ꯉꯥꯛꯄꯅꯤ꯫ ꯃꯤꯌꯥꯝꯅ ꯑꯥꯏꯟ ꯀꯥꯏꯔꯛꯄ ꯃꯇꯝꯗ ꯑꯥꯏꯟ ꯀꯥꯏꯍꯜꯂꯤꯕ ꯃꯤꯗꯣ ꯃꯗꯨ ꯈꯛꯇꯪ ꯆꯩꯔꯥꯛ ꯄꯤꯕ ꯑꯩꯈꯣꯏꯒꯤ ꯏꯊꯧꯅꯤ꯫ ꯅꯨꯄꯤ ꯑꯗꯨ ꯄꯥꯝꯗ꯭ꯔꯕꯁꯨ ꯅꯈꯣꯏꯅ ꯂꯧꯕꯤꯗꯕ ꯌꯥꯏ, ꯍꯥꯠꯇ꯭ꯔꯕꯁꯨ ꯌꯥꯏ꯫ ꯑꯗꯨꯕꯨ ꯅꯝꯗꯨꯅ ꯅꯆꯤꯟ ꯑꯗꯨꯗ ꯅꯤꯁꯥ ꯇꯞ ꯇꯥꯕ ꯃꯈꯩ ꯆꯥꯁꯤꯟ ꯊꯛꯆꯤꯜꯂꯒ ꯃꯤꯅꯨꯡꯁꯤ ꯈꯪꯗꯕ, ꯃꯤꯅꯨꯡꯁꯤ ꯈꯪꯗꯅ ꯊꯕꯛꯁꯤꯡ ꯑꯗꯨ ꯆꯠꯊꯕ, ꯑꯗꯨꯒ ꯃꯤꯒꯤ ꯃꯆꯥ ꯑꯗꯨꯕꯨꯅ ꯍꯥꯠꯂꯒ ꯄꯨꯈ꯭ꯔꯤ ꯑꯗꯨꯗ ꯅꯝꯁꯤꯜꯂꯒ ꯊꯝꯕ꯫ ꯅꯈꯣꯏꯕꯨ ꯅꯈꯣꯏꯕꯨ ꯂꯦꯝꯅ ꯇꯣꯛꯀꯅꯤ ꯈꯟꯕ꯭ꯔꯣ? ꯅꯈꯣꯏꯒꯨꯝꯕꯁꯤꯡ ꯑꯁꯦ ꯈꯨꯗꯛ ꯈꯨꯗꯛꯇ ꯑꯁꯤꯒꯨꯝꯕꯁꯤ ꯅꯔꯥꯜ ꯌꯥꯔꯕ ꯃꯇꯨꯡꯗ ꯊꯧꯔꯤꯅꯅꯦ ꯄꯥꯡ ꯇꯤꯡꯉꯒ ꯃꯤꯌꯥꯝ ꯃꯥꯡꯗ ꯄꯨꯊꯣꯛꯑꯒ ꯃꯤꯌꯥꯝꯅꯅꯦ ꯃꯆꯤꯟ ꯇꯨꯝꯕ ꯑꯃꯃꯝ ꯄꯥꯏꯔꯒ ꯃꯗ ꯅꯁꯥꯗ ꯊꯤꯜꯍꯟꯕ, ꯆꯛ ꯆꯛ ꯊꯤꯜꯍꯟꯗꯅ ꯅꯈꯣꯏꯕꯨ ꯍꯥꯠꯂꯕꯁꯨ ꯄꯦꯟꯒꯗꯕ ꯂꯩꯇꯦ꯫ ꯑꯗꯨꯕꯨ ꯃꯗꯨꯒꯨꯝꯕ ꯑꯥꯏꯟ ꯑꯗꯨꯗꯤ ꯂꯩꯕꯥꯛ ꯑꯁꯤꯗ ꯂꯩꯕ ꯅꯠꯇꯦ꯫ ꯑꯃ ꯑꯣꯏꯔꯦ, ꯑꯃ ꯑꯣꯏꯔꯦ, ꯅꯈꯣꯏꯕꯨ ꯂꯦꯝꯅ ꯇꯣꯛꯀꯗꯕ ꯅꯠꯇꯦ꯫ ꯁꯥꯔ, ꯁꯥꯔ꯫ ꯇꯨꯃꯤꯟ ꯂꯩꯌꯨ! ꯅꯣꯡꯃꯩ! ꯁꯥꯔ! ꯅꯪꯒꯤ ꯅꯊꯧ ꯇꯧꯕ ꯌꯥꯅꯤ, ꯑꯗꯨꯕꯨ ꯁꯤꯗꯤ ꯁꯤꯍꯟꯒꯅꯨ꯫ ꯐꯒꯅꯤ ꯁꯥꯔ, ꯑꯩꯒꯤ ꯊꯣꯛꯄ ꯑꯗꯨꯝ ꯈꯔꯗꯤ ꯑꯗꯨꯝ ꯇꯧꯖꯒꯦꯗ꯫ ꯑꯩ ꯃꯄꯥꯟꯗ ꯊꯣꯛꯈꯤꯒꯦ꯫ ꯐꯅꯤ ꯁꯥꯔ꯫ ꯅꯨꯡꯉꯥꯏꯖꯔꯦꯗꯀꯣ ꯁꯥꯔ꯫ ꯀꯨꯏꯔꯦꯗꯀꯣ ꯑꯩꯒꯤ ꯆꯩꯒꯤ ꯃꯊꯧ ꯇꯧꯗꯕ꯫ ꯑꯁ, ꯅꯨꯡꯉꯥꯏꯖꯔꯦ꯫ ꯁꯔꯪ ꯃꯅꯨꯡꯗ, ꯅꯨꯡꯁꯥꯒꯤ ꯁꯔꯪ ꯃꯅꯨꯡꯗ ꯀꯔꯤꯅꯣ ꯕꯣꯏꯂꯔ ꯑꯃꯅ ꯀꯣꯏꯆꯦꯟ ꯆꯦꯟꯕꯗꯨ ꯃꯉꯥꯏꯔꯦ꯫ ꯁꯥꯔ, ꯑꯩꯈꯣꯏ ꯏꯔꯥꯜ ꯂꯣꯏꯅ ꯌꯥꯖꯔꯗꯤ ꯁꯥꯔ, ꯑꯩꯈꯣꯏꯕꯨ ꯑꯃꯨꯛ ꯃꯈꯥ ꯇꯥꯅ ꯐꯨꯈꯤꯕ꯫ ꯍꯦ, ꯀꯔꯤꯅꯣ? ꯉꯁꯥꯏ ꯅꯌꯨꯝꯗꯒꯤ ꯅꯃꯥꯒꯤ ꯀꯔꯤ ꯀꯩꯅꯣ ꯁꯦꯠꯆꯜꯂꯛꯄꯁꯤꯡꯗꯣ ꯂꯣꯏꯅ ꯁꯦꯠꯆꯜꯂꯣ꯫ ꯑꯗꯨꯒ ꯇꯥ ꯙꯤꯟ ꯙꯤꯟ ꯇꯥ, ꯇꯥ ꯙꯤꯟ ꯙꯤꯟ ꯇꯥ, ꯇꯥ ꯙꯤꯟ ꯙꯤꯟ ꯇꯥ, ꯙꯤꯟ ꯙꯤꯟ ꯇꯥ, ꯇꯥ ꯙꯤꯟ ꯙꯤꯟ ꯇꯥ꯫ ꯖꯒꯣꯏꯗꯣ ꯀꯔꯤ ꯀꯩꯅꯣ ꯅꯁꯥ ꯅꯁꯥꯅ ꯍꯩꯕꯁꯤꯡꯗꯣ ꯑꯗꯨꯝ ꯁꯥꯎꯁꯦ꯫ ꯑꯩꯒꯤꯗꯤ ꯎꯄꯥꯏ ꯂꯩꯇꯦ, ꯁꯤꯒꯤ ꯆꯩꯁꯤ ꯌꯦꯡꯉꯣꯁꯦ꯫ ꯁꯤ ꯎꯔꯕ꯭ꯔꯥ? ꯁꯤꯒꯤ ꯆꯩꯁꯤ ꯌꯦꯠꯂꯣꯝꯗ ꯈꯣꯏꯔꯦꯗꯅ, ꯁꯤꯁꯦ ꯅꯪꯉꯣꯟꯂꯣꯝꯗꯅ ꯑꯣꯏꯔꯣꯝꯗ ꯑꯃꯨꯛ ꯈꯣꯏꯍꯟꯒꯅꯤ꯫ ꯑꯗꯨꯒ ꯅꯪꯉꯣꯟꯗ ꯑꯃꯨꯛ ꯌꯦꯠꯂꯣꯝꯗ ꯈꯣꯏꯍꯟꯒꯅꯤ, ꯑꯗꯨꯒ ꯅꯪꯉꯣꯟꯗ ꯑꯣꯏꯔꯣꯝꯗ꯫ ꯆꯥꯡꯁꯤ ꯆꯥꯡ ꯍꯥꯏꯕ꯭ꯔꯥ ꯀꯩꯅꯣ ꯅꯈꯣꯏꯒꯤ ꯑꯃ ꯂꯩꯗꯥꯏꯅꯦꯀꯣ? ꯑꯗꯨ ꯇꯥꯍꯟꯒꯗꯧꯔꯤꯕꯅꯤ꯫ ꯁꯦ, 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 ꯍꯧꯔꯣ, ꯍꯧꯔꯣ꯫ ꯅꯁꯥ ꯅꯁꯥꯅꯅꯦ, ꯀꯔꯤꯅꯣ ꯅꯁꯥ ꯅꯁꯥꯅ ꯍꯩꯕꯗꯨ ꯇꯧꯔꯣ꯫ ꯑꯗꯨ ꯅꯠꯇ꯭ꯔꯗꯤ ꯑꯩꯒꯤ ꯍꯩꯁꯩꯁꯦ ꯍꯧꯔꯛꯑꯒꯦꯀꯣ꯫ ꯁꯥꯔ, ꯁꯥꯔ, ꯀꯔꯤꯅꯣ ꯑꯩꯈꯣꯏ ꯇꯧꯖꯗꯣꯏꯁꯤꯕꯨ, ꯁꯥꯔ? ꯖꯒꯣꯏ ꯁꯥꯎ ꯍꯥꯏꯕꯅꯤꯅꯦꯍꯦ꯫ ꯁꯦ, ꯖꯒꯣꯏ ꯁꯥꯎꯅꯦ, ꯖꯒꯣꯏ ꯁꯥꯎ꯫ ꯁꯥꯔ, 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 ꯖꯒꯣꯏ ꯍꯩꯇꯦ, ꯁꯥꯔ꯫ ꯐꯅꯦꯛ ꯁꯦꯠꯂꯒ ꯖꯒꯣꯏ ꯍꯩꯇꯦ, ꯐꯅꯦꯛ ꯁꯦꯠꯂꯒ ꯖꯒꯣꯏ ꯍꯩꯇꯦ꯫ ꯀꯔꯤꯅꯣ, ꯅꯈꯣꯏ ꯐꯅꯦꯛ ꯁꯦꯠꯍꯜꯂꯒꯀꯣ, ꯀꯔꯤꯅꯣ ꯅꯈꯣꯏꯅ ꯇꯧꯕꯗꯣ? ꯅꯈꯣꯏꯅ ꯇꯧꯕꯗꯣ ꯑꯩꯅ ꯑꯃꯨꯛ ꯀꯔꯤꯅꯣ ꯅꯈꯣꯏꯗ ꯑꯃꯨꯛ ꯑꯩꯅ ꯑꯃꯨꯛ ꯑꯣꯠꯀꯗꯧꯔꯤꯕꯅꯤꯅꯦ꯫ ꯑꯩꯅ ꯑꯃꯨꯛ ꯀꯔꯤ ꯅꯨꯄꯤꯗ ꯅꯈꯣꯏ ꯀꯔꯤ ꯇꯧꯕ? ꯁꯥꯔ, ꯁꯥꯔ, ꯁꯤꯅꯦ ꯁꯥꯔ, ꯁꯤꯅꯦ ꯁꯥꯔ, ꯁꯤꯅꯦ꯫ ꯑꯩꯒꯤ ꯆꯩꯁꯦ ꯀꯔꯤꯅꯣ ꯁꯤ ꯑꯣꯏꯗ ꯑꯃꯨꯛ ꯀꯣꯜꯂꯦꯀꯣ꯫ ꯋꯥꯠꯂꯤ꯫ ꯌꯦꯠꯇ ꯑꯃꯨꯛ ꯀꯣꯜꯍꯟꯒꯅꯤ, ꯑꯣꯏꯗ ꯑꯃꯨꯛ ꯀꯣꯜꯍꯟꯒꯅꯤ꯫ ꯁꯥꯔ, ꯑꯃꯨꯛꯁꯨ ꯐꯨꯈꯤꯗꯣꯏꯔꯣ, ꯁꯥꯔ? ꯀꯔꯤ ꯐꯨꯗꯅꯤ? ꯀꯔꯤꯅꯣꯅꯦ ꯅꯣꯏꯅ ꯅꯨꯄꯤꯗꯨꯗ ꯑꯣꯠꯈꯤꯕꯗꯨꯕꯨ? ꯃꯤꯅꯤꯠ ꯀꯌꯥ, ꯄꯨꯡ ꯀꯌꯥꯅꯣꯅꯦ? ꯑꯩꯅ ꯐꯨꯕꯗꯤ ꯃꯤꯅꯤꯠ ꯑꯃꯁꯨ ꯐꯥꯁꯨ ꯐꯥꯗꯅ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 427ꯁꯨꯕ ꯇꯥꯡꯀꯛ ꯇꯥꯕꯤꯔꯤꯕꯁꯤꯡ꯫ ꯉꯁꯤꯒꯤ ꯇꯥꯡꯀꯛ ꯑꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯏꯕꯒꯦ? ꯑꯗꯣꯝꯅ ꯄꯤꯕꯤꯔꯛꯄ ꯐꯤꯗꯕꯦꯛ, ꯀꯣꯃꯦꯟ ꯈꯔ ꯄꯥꯖꯕꯒꯤ ꯇꯥꯟꯖꯥ ꯑꯗꯨ ꯂꯧꯖꯒꯦ꯫ ꯑꯗꯨꯒ ꯉꯁꯤꯒꯤ ꯕꯔꯊꯗꯦ ꯇꯥꯔꯤꯕ ꯑꯁꯤꯗ ꯌꯥꯏꯐ ꯃꯪꯒꯣꯜ ꯄꯤꯃꯤꯟꯅꯁꯤ꯫ ꯉꯁꯤꯒꯤ ꯕꯔꯊꯗꯦ ꯇꯥꯔꯤꯕ ꯑꯣꯟꯂꯤ ꯋꯥꯟ ꯑꯃ, ꯅꯨꯡꯁꯤꯔꯕ ꯏꯆꯥ ꯑꯃꯈꯛ ꯕꯔꯊꯗꯦ ꯇꯥꯔꯤꯕ ꯑꯁꯤꯒꯤꯗꯃꯛ ꯌꯥꯏꯐ ꯃꯪꯒꯣꯜ ꯄꯤꯖꯔꯤ꯫ ꯊꯥꯡꯖꯝ ꯄ꯭ꯔꯕꯤꯟ, ꯄꯣꯠꯁꯪꯕꯝ ꯈꯨꯂꯦꯟ꯫ Many, many happy returns of the day. ꯅꯤꯄꯥꯜꯂꯛ ꯁꯨꯕ ꯃꯄꯣꯛ ꯅꯨꯃꯤꯠ ꯑꯁꯤꯒꯤꯗꯃꯛ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯉꯝꯕ ꯑꯣꯏꯕꯤꯌꯨ, ꯁꯥꯒꯩꯒꯤ ꯂꯩꯀꯥꯏ ꯂꯝꯗꯝꯒꯤ ꯑꯐꯕ ꯉꯥꯛꯇ ꯇꯧꯕ ꯑꯣꯏꯕꯤꯌꯨ ꯍꯥꯏꯅ, ꯅꯥꯗ ꯌꯦꯛꯇꯕ ꯄꯨꯟꯁꯤ ꯅꯨꯡꯁꯥꯡꯕ ꯑꯣꯏꯕꯤꯌꯨ꯫ ꯑꯗꯨꯒ ꯑꯁꯤꯒꯨꯝꯕ ꯕꯔꯊꯗꯦ ꯊꯧꯔꯝ ꯑꯁꯤ ꯃꯁꯤꯡ ꯂꯥꯛꯉꯝꯗꯅ ꯏꯃꯨꯡ ꯃꯅꯨꯡꯒ ꯄꯥꯡꯊꯣꯛꯄ ꯉꯝꯕ ꯑꯣꯏꯕꯤꯌꯨ ꯍꯥꯏꯅ ꯍꯥꯏꯖꯔꯤ꯫ ꯍꯟꯅ ꯍꯟꯅ ꯊꯥꯒꯠꯆꯔꯤ ꯉꯁꯤꯒꯤ ꯊꯧꯔꯝ ꯑꯁꯤ ꯁꯔꯨꯛ ꯌꯥꯕꯤꯔꯤꯕꯁꯤꯡ꯫ ꯂꯣꯏꯅꯅ ꯂꯩꯐ꯭ꯔꯥꯛꯄꯝ ꯔꯣꯀꯤ, ꯊꯥꯒꯠꯆꯔꯤ꯫ ꯊꯧꯔꯝꯁꯤ ꯁꯔꯨꯛ ꯌꯥꯕꯤꯔꯛꯄ꯫ ꯑꯁꯤꯒꯨꯝꯕ ꯃꯤꯍꯥꯠꯄꯁꯤ ꯍꯤꯡꯅ ꯊꯝꯂꯣꯏꯗꯕꯅꯤ ꯇꯥꯛꯄꯤꯔꯤ꯫ ꯑꯗꯨꯕꯨ ꯔꯣꯀꯤ, ꯎꯄꯥꯏ ꯂꯩꯇꯦ꯫ ꯏꯟꯗꯤꯌꯥꯒꯤ ꯆꯠꯅꯔꯤꯕ ꯂꯣ ꯑꯁꯤꯅ ꯌꯥꯗꯕꯅꯤꯅ ꯍꯥꯏꯇꯥꯔꯦꯅꯦ꯫ ꯑꯕꯣꯇꯣꯝꯕ, ꯊꯥꯒꯠꯆꯔꯤ꯫ ꯅꯨꯄꯤ ꯃꯥꯟꯕꯤ ꯑꯍꯨꯝꯗꯨ ꯗꯤꯄꯥꯒꯤ ꯃꯤꯁꯤ ꯑꯁꯤꯒ ꯆꯞ ꯃꯥꯟꯅꯅ ꯍꯥꯠꯄ ꯌꯥꯟꯕꯤꯌꯨ꯫ ꯊꯥꯒꯠꯆꯔꯤ꯫ ꯗꯦꯅꯤ ꯅꯥꯎꯔꯣꯏꯕꯝ, ꯊꯥꯒꯠꯆꯔꯤ꯫ ꯂꯣꯏꯈꯤꯕ ꯍꯦꯛꯇ ꯈꯪꯍꯧꯗꯦ ꯑꯅ ꯇꯥꯛꯄꯤꯔꯤ꯫ ꯁꯣ ꯊꯥꯒꯠꯆꯔꯤ꯫ ꯁꯔꯤꯐ ꯈꯥꯟ, ꯍꯦꯄꯤ ꯕꯔꯊꯗꯦ ꯇꯌꯥꯏ ꯑꯅ ꯇꯥꯛꯄꯤꯔꯤ꯫ Thank you so much. ꯅ꯭ꯌꯥꯎꯃꯤ ꯀꯩꯁꯥꯝ, ꯊꯥꯒꯠꯆꯔꯤ꯫ ꯂꯣꯏꯈ꯭ꯔꯦ ꯇꯥꯛꯄꯤꯔꯛꯄ꯫ ꯑꯉꯣ ꯂꯥꯏꯁ꯭ꯔꯝ, ꯊꯥꯒꯠꯆꯔꯤ꯫ ꯑꯃꯔꯖꯤꯠ ꯁꯅꯥꯁꯝ, ꯒꯥꯡꯃꯩꯅ ꯐꯨꯕꯗꯣ ꯑꯗꯨꯅ ꯐꯖꯈ꯭ꯔꯦ꯫ Happy birthday to all ꯇꯥꯛꯄꯤꯔꯦ꯫ ꯊꯥꯒꯠꯆꯔꯤ ꯍꯦꯄꯤ ꯕꯔꯊꯗꯦ ꯍꯥꯏꯕꯤꯔꯛꯄ꯫ ꯑꯗꯨꯒ ꯁꯟꯙ꯭ꯌꯥ ꯋꯥꯏꯈꯣꯝ, ꯍꯦꯄꯤ ꯕꯔꯊꯗꯦ ꯁꯔ ꯖꯦꯝꯁ, ꯄꯨꯟꯁꯤꯗ ꯑꯅꯥ ꯑꯌꯦꯛ ꯌꯥꯎꯗꯕ, ꯇꯧꯒꯦ ꯈꯟꯕ ꯊꯕꯛ ꯈꯨꯗꯤꯡꯃꯛ ꯃꯥꯏ ꯄꯥꯛꯄ ꯑꯣꯏꯕꯤꯌꯨꯅ ꯇꯥꯛꯄꯤꯔꯦ꯫ ꯊꯥꯒꯠꯆꯔꯤ ꯁꯟꯙ꯭ꯌꯥ, ꯍꯥꯏꯅꯤꯡꯉꯥꯏ ꯂꯩꯇꯅ꯫ ꯎꯁꯥꯔꯥꯅꯤ ꯗꯦꯕꯤ, ꯊꯥꯒꯠꯆꯔꯤ꯫ ꯕꯩꯒꯣ ꯊꯧꯅꯥꯎꯖꯝ, ꯍꯦꯄꯤ ꯕꯔꯊꯗꯦ ꯇꯥꯛꯄꯤꯔꯛꯄ ꯊꯥꯒꯠꯆꯔꯤ꯫ ꯔꯣꯅꯦꯜ PH, ꯁꯔ ꯋꯥꯔꯤꯁꯤ ꯌꯥꯝꯅ ꯐꯖꯩ, ꯅꯨꯡꯉꯥꯏꯅ ꯇꯥꯛꯄꯤꯔꯤ꯫ Thank you so much. Suresh Meitei, ꯊꯥꯒꯠꯆꯔꯤ꯫ ꯇꯣꯒ ꯙ꯭ꯔꯨꯕꯒ ꯈꯣꯟꯖꯦꯜ ꯇꯥꯗꯕ ꯀꯨꯏꯔꯦ ꯇꯥꯛꯄꯤꯔꯦ꯫ ꯋꯥꯔꯤꯗꯣ ꯃꯇꯥꯡ ꯆꯥꯗꯕꯒꯤꯅꯤ ꯍꯥꯏꯇꯥꯔꯦ ꯁꯨꯔꯦꯁ, ꯁꯣꯏꯗꯅꯃꯛꯀꯤ ꯋꯥꯔꯤ ꯃꯇꯥꯡ ꯆꯥꯔꯀꯥꯟꯗ ꯑꯗꯨꯝ ꯌꯥꯎꯍꯟꯖꯔꯛꯀꯦ ꯍꯥꯏꯅ ꯇꯝꯖꯔꯤ꯫ ꯊꯥꯖꯕꯗꯨ ꯑꯗꯨꯃꯛ ꯄꯤꯖꯔꯤ ꯍꯥꯏꯖꯕ ꯇꯥꯔꯦ꯫ ꯑꯗꯨꯒ ꯁꯣꯃꯣꯔꯖꯤꯠ ꯆꯤꯔꯣꯝ, ꯊꯥꯒꯠꯆꯔꯤ ꯍꯦꯄꯤ ꯕꯔꯊꯗꯦ ꯇꯥꯛꯄꯤꯔꯛꯄ꯫ ꯄ꯭ꯔꯕꯤꯟ꯫ ꯑꯁꯅꯤ ꯀꯨꯃꯥꯔ ꯀꯣꯟꯊꯧꯖꯝ, ꯌꯥꯝꯅ ꯇꯥꯕꯗ ꯅꯨꯡꯉꯥꯏ ꯁꯥꯔꯒꯤꯁꯦꯅ ꯇꯥꯛꯄꯤꯔꯦ꯫ ꯊꯥꯒꯠꯆꯔꯤ ꯑꯁꯅꯤ ꯀꯨꯃꯥꯔ, thank you so much sir. ꯁ꯭ꯅꯦꯗꯥ, thank you so much. Basanta ꯆꯤꯉꯥꯈꯝ, ꯊꯥꯒꯠꯆꯔꯤ꯫ ꯀꯥꯂꯨ ꯁꯣꯔꯣꯈꯥꯏꯕꯝ, wish you a very happy birthday sir ꯇꯌꯥꯏꯅ ꯇꯥꯛꯄꯤꯔꯦ꯫ Thank you so much. ꯑꯩꯒꯤꯁꯨ ꯉꯁꯤ ꯏꯄꯣꯛ ꯅꯨꯃꯤꯠꯁꯤ ꯇꯥꯕꯗ ꯍꯥꯏꯇꯥꯔꯦ, ꯁꯅꯥ ꯂꯩꯕꯥꯛꯁꯤꯗ ꯂꯩꯕꯤꯔꯤꯕ ꯅꯨꯡꯁꯤꯕꯤꯕ ꯃꯌꯥꯝ ꯄꯨꯝꯅꯃꯛꯅ ꯍꯥꯏꯇꯥꯔꯦ, ꯑꯣꯟꯊꯣꯛꯅ ꯌꯥꯝꯅ ꯉꯔꯥꯡꯗꯒꯤꯅ ꯉꯁꯤ ꯐꯥꯎꯕꯗ ꯃꯦꯁꯦꯖ ꯑꯃꯗꯤ ꯇꯣꯉꯥꯟ ꯇꯣꯉꯥꯟꯕ ꯕꯔꯊꯗꯦꯒꯤ ꯌꯥꯏꯐ ꯃꯪꯒꯣꯜ, ꯑꯗꯨꯒ ꯑꯩꯅ ꯈꯔ ꯅꯥꯒꯟꯕꯅꯤꯅ ꯅꯥꯒꯅꯨ ꯌꯦꯛꯀꯅꯨꯅ ꯌꯥꯝ ꯄꯤꯕꯤꯔꯛꯏ꯫ ꯃꯁꯤꯒꯤꯗꯃꯛ ꯌꯥꯝ ꯊꯥꯒꯠꯆꯔꯤ꯫ ꯑꯇꯩ ꯑꯇꯩꯃꯛ ꯑꯣꯏꯖꯗ꯭ꯔꯁꯨ ꯅꯥꯕ ꯌꯦꯛꯄꯗꯨꯗꯪ ꯐꯕ ꯉꯝꯕ ꯑꯣꯏꯖꯒꯦ꯫ ꯑꯩꯁꯦ ꯉꯁꯤꯁꯨ ꯑꯗꯨꯝ ꯏꯁꯥꯁꯦ ꯑꯗꯨꯝ ꯍꯥꯏꯇꯥꯔꯦ, ꯂꯦꯡꯕ ꯊꯤꯟꯕꯁꯤꯗꯤ ꯃꯌꯥꯝꯅ ꯑꯗꯨꯝ ꯈꯪꯕꯤꯔꯝꯒꯅꯤ꯫ ꯂꯦꯡꯕ ꯊꯤꯟꯕꯁꯤꯗꯤ ꯅꯨꯡꯉꯥꯏꯇꯦꯗꯅ ꯌꯥꯝꯅ꯫ ꯑꯗꯣ ꯍꯌꯦꯡ ꯇꯦꯁꯄꯨꯗꯤ ꯑꯌꯨꯛꯇ ꯍꯥꯏꯇꯥꯔꯦ, ꯕꯕꯤꯅꯥꯗ ꯇꯦꯁ ꯑꯃꯇꯪ ꯇꯧꯊꯣꯛꯆꯔꯒ ꯀꯔꯤꯒꯤꯅꯣ ꯍꯥꯏꯕꯗꯨ ꯌꯦꯡꯅꯕ ꯍꯣꯠꯅꯖꯒꯦꯅ ꯍꯣꯠꯅꯖꯔꯤ꯫ ꯅꯨꯡꯉꯥꯏꯇꯦ ꯍꯥꯏꯇꯥꯔꯦ꯫ ꯑꯗꯨꯒ ꯀꯛ ꯀꯛ ꯂꯦꯡꯕꯗꯨꯅ ꯏꯁꯥꯗ ꯄꯥꯡꯒꯜꯁꯨ ꯁꯣꯜꯍꯟꯕ꯫ ꯑꯗꯨꯕꯨ ꯍꯣꯠꯅꯖꯒꯦ ꯑꯗꯨꯃꯛ꯫ Thank you so much ꯆꯦꯟꯁꯤꯟꯖꯔꯒ꯫ ꯒꯥꯏꯗꯣꯉꯝ ꯊꯥꯏꯃꯩ ꯊꯥꯒꯠꯆꯔꯤ꯫ ꯃꯤꯍꯥꯠꯄꯁꯤꯡꯗꯣ ꯐꯨꯈꯤꯌꯣ, ꯋꯥꯠꯂꯤ ꯒꯥꯡꯃꯩꯒꯤ ꯆꯥꯡ꯫ ꯊꯥꯒꯠꯆꯔꯤ꯫ ꯒꯥꯏꯗꯣꯉꯝ ꯊꯥꯡꯃꯩ ꯊꯥꯒꯠꯆꯔꯤ꯫ ꯑꯖꯤꯠ ꯋꯥꯏꯈꯣꯝ, ꯔꯠꯅꯥ ꯒꯨꯔꯨꯃꯌꯨꯝ, ꯍꯦꯄꯤ ꯕꯔꯊꯗꯦ ꯇꯥꯛꯄꯤꯔꯛꯄ ꯕꯤꯃꯣꯂꯥ ꯄꯦꯕꯝ ꯊꯥꯒꯠꯆꯔꯤ꯫ ꯋꯥꯏ ꯄꯨꯟꯁꯤ ꯊꯥꯒꯠꯆꯔꯤ ꯁꯥꯔ, ꯅꯤꯁꯥ ꯆꯥꯔꯝꯗ꯭ꯔꯗꯤ ꯃꯗꯨꯃꯛꯇꯤ ꯊꯣꯛꯂꯝꯂꯣꯏ ꯅ ꯇꯥꯛꯄꯤꯔꯤ꯫ ꯌꯦꯁ, ꯀꯔꯤꯒꯨꯝꯕ ꯃꯇꯝꯗ ꯋꯥꯈꯜ ꯀꯟꯇ꯭ꯔꯣꯜ ꯇꯧꯕ ꯉꯝꯍꯧꯗꯕ ꯍꯥꯏꯇꯥꯔꯦ, ꯅꯤꯁꯥꯅ ꯇꯧꯔꯣꯏꯗꯧꯕ, ꯅꯤꯁꯥ ꯆꯥꯔꯨꯔꯒ ꯌꯨꯝꯗ ꯆꯪꯉꯛꯑꯒ ꯈꯠꯅꯔꯝꯗ꯭ꯔꯁꯨ ꯌꯥꯕꯗꯣ ꯃꯔꯝꯗꯣ ꯆꯥꯗꯅ ꯍꯥꯏꯇꯥꯔꯦꯅꯦ, ꯅꯝꯗꯅ ꯑꯗꯨꯝ ꯈꯠꯅꯕꯁꯨ ꯑꯗꯨꯝ ꯌꯥꯎꯋꯤ꯫ ꯃꯔꯨꯞ ꯃꯄꯥꯡ ꯃꯌꯥꯝ ꯐꯝꯃ ꯂꯩꯔꯝꯃꯒꯁꯨ ꯑꯩꯈꯣꯏꯅ ꯆꯪꯁꯤꯜꯂꯒ ꯍꯥꯏꯔꯣꯏꯗꯧꯕ ꯋꯥ ꯍꯥꯏꯔꯨꯕꯗꯒꯤ ꯈꯠꯅꯕ, ꯆꯩꯅꯕ, ꯁꯥꯎꯅꯕ ꯑꯗꯨꯝ ꯑꯣꯟꯕꯁꯨ ꯌꯥꯎꯋꯤ ꯍꯥꯏꯖꯔꯤꯕ꯫ ꯑꯦꯅꯤꯋꯦ, ꯅꯤꯁꯥ ꯆꯥꯔꯝꯗ꯭ꯔꯗꯤ ꯌꯦꯁ ꯊꯣꯛꯑꯝꯗꯕꯁꯨ ꯌꯥꯏ, ꯑꯗꯣ ꯃꯥꯏ ꯋꯥꯈꯟꯗꯣ ꯁꯥ ꯑꯣꯜꯂꯛꯄꯅꯦꯅ ꯂꯧꯕꯁꯨ ꯌꯥꯏ꯫ ꯕꯥꯁꯤꯔꯨꯗꯤꯟ ꯀ꯭ꯋꯥꯛꯇꯥ ꯊꯥꯒꯠꯆꯔꯤ꯫ ꯇꯣꯝꯕ ꯑꯦꯟꯇꯔꯄ꯭ꯔꯥꯏꯖꯔ, ꯌꯥꯝꯅ ꯅꯨꯡꯉꯥꯏꯔꯤ꯫ ꯒꯥꯡꯃꯩꯅ ꯇꯣꯠꯈ꯭ꯔꯦꯅ ꯇꯥꯛꯄꯤꯔꯦ꯫ ꯌꯦꯁ꯫ ꯃꯆꯜ ꯀꯌꯥꯒꯤ ꯃꯄꯥꯎ ꯑꯆꯧ ꯊꯥꯒꯠꯆꯔꯤ꯫ ꯁꯔ ꯖꯦꯝꯁ ꯁ꯭ꯄꯨ, ꯌꯥꯏꯐ ꯃꯪꯒꯣꯜ ꯄꯤꯖꯔꯤ꯫ ꯑꯅꯥ ꯑꯌꯦꯛ ꯌꯥꯎꯗꯕ ꯄꯨꯟꯁꯤ ꯅꯨꯡꯁꯥꯡꯕ ꯑꯣꯏꯕꯤꯌꯨꯅ ꯇꯥꯛꯄꯤꯔꯛꯄ ꯊꯥꯒꯠꯆꯔꯤ꯫ ꯃꯆꯜ ꯀꯌꯥꯒꯤ ꯃꯄꯥꯎ ꯍꯥꯏꯕꯤꯔꯛꯄꯁꯤꯒꯤꯗꯃꯛ꯫ ꯕꯤꯒ꯭ꯌꯥꯔꯥꯅꯤ ꯁꯒꯣꯜꯁꯦꯝ, ꯁꯔ, ꯋꯥꯔꯤ ꯌꯥꯝꯅ ꯐꯖꯈ꯭ꯔꯦ, ꯊꯥꯒꯠꯆꯔꯤꯅ ꯇꯥꯛꯄꯤꯔꯦ꯫ Thank you so much, MD ꯁꯥꯍꯤꯗ ꯈꯥꯟ꯫ ꯍꯨꯏꯗ꯭ꯔꯣꯝ ꯍꯦꯃꯟ ꯁꯤꯡ, ꯍꯦꯄꯤ ꯕꯔꯊꯗꯦ ꯁꯔꯕꯨ, ꯑꯅꯥ ꯑꯌꯦꯛ ꯌꯥꯎꯗꯕ ꯅꯨꯡꯉꯥꯏ ꯌꯥꯏꯐꯕ ꯑꯣꯏꯕꯤꯌꯨ ꯍꯥꯏꯅ ꯄꯤꯕꯤꯔꯛꯑꯦ, ꯊꯥꯒꯠꯆꯔꯤ꯫ ꯃꯗꯨꯃꯛ ꯑꯣꯏꯕ ꯑꯣꯏꯖꯒꯦ꯫ ꯇꯝꯐꯥꯁꯅꯥ ꯔꯥꯖꯀꯨꯃꯥꯔꯤ, ꯁꯔ, ꯍꯦꯄꯤ ꯕꯔꯊꯗꯦꯅ ꯇꯥꯛꯄꯤꯔꯦ, ꯊꯥꯒꯠꯆꯔꯤ꯫ ꯇꯔꯥꯝꯅ ꯑꯣꯛꯆꯔꯤ꯫ ꯀꯣꯟꯁꯝ ꯕꯤꯃꯣꯂꯥ, ꯁꯨꯔꯖꯀꯨꯃꯥꯔ, ꯏꯆꯥꯕꯨ ꯍꯛꯆꯥꯡ ꯉꯝꯗꯦ, ꯇꯥꯍꯧꯗ꯭ꯔꯦ, ꯇꯥꯛꯄꯤꯔꯛꯄ ꯃꯥꯜꯂꯦ꯫ ꯁꯨꯔꯖꯀꯨꯃꯥꯔꯒꯤ ꯍꯥꯏꯕꯤꯔꯛꯄ ꯃꯥꯜꯂꯦ꯫ ꯑꯕꯦꯆꯥ ꯅꯥꯎꯔꯦꯝ ꯊꯥꯒꯠꯆꯔꯤ꯫ Happy birthday to you, sir ꯇꯥꯛꯄꯤꯔꯦ, ꯊꯥꯒꯠꯆꯔꯤ ꯑꯕꯦꯆꯥ ꯅꯥꯎꯔꯦꯝ꯫ ꯌꯥꯝ ꯅꯨꯡꯉꯥꯏꯖꯩ꯫ ꯃꯌꯥꯝ ꯄꯨꯝꯅꯃꯛꯅ ꯍꯥꯏꯇꯥꯔꯦ, ꯈꯨꯗꯣꯜꯄꯣꯠ ꯅꯠꯇꯦ, ꯋꯥꯍꯩ ꯑꯗꯨꯅꯤ꯫ ꯊꯃꯣꯏꯗꯒꯤ ꯊꯣꯔꯛꯄ ꯋꯥꯍꯩꯗꯨꯅ ꯄꯤꯕꯤꯔꯛꯄ ꯍꯥꯏꯇꯥꯔꯦ, ꯑꯁꯦꯡꯕ꯫ ꯒꯣꯕꯤꯟ ꯃꯥꯏꯕꯝ ꯊꯥꯒꯠꯆꯔꯤ, ꯍꯦꯄꯤ ꯕꯔꯊꯗꯦ ꯇꯥꯛꯄꯤꯔꯛꯄ ꯅꯥꯖꯤ ꯋꯥꯍꯦꯡꯕꯝ, thank you so much꯫ Menon Kumar Nongthongbam, ꯅꯨꯡꯉꯥꯏꯔꯕ ꯏꯄꯣꯛ ꯅꯨꯃꯤꯠꯅ ꯂꯥꯛꯄꯁꯤꯗ ꯁꯥꯔꯒꯤ ꯄꯨꯟꯁꯤꯗ ꯇꯧꯔꯨꯕ ꯈꯨꯗꯤꯡꯗ ꯃꯥꯏ ꯄꯥꯛꯄ ꯑꯣꯏꯔꯁꯅꯨ ꯍꯥꯏꯅ ꯃꯄꯨꯒꯤ ꯈꯨꯌꯥꯈꯥꯗ ꯊꯧꯅꯤꯖꯔꯤ꯫ Many many happy returns of the day, sir. God bless you ꯅ ꯇꯥꯛꯄꯤꯔꯦ꯫ ꯊꯥꯒꯠꯆꯔꯤ ꯃꯦꯅꯟ ꯀꯨꯃꯥꯔ, ꯑꯗꯣꯝꯒꯤ ꯐꯖꯔꯕ ꯋꯥꯍꯩ ꯑꯁꯤꯒꯤꯗꯃꯛ꯫ ꯕꯤꯃꯣꯂꯥ ꯅꯥꯎꯔꯦꯝ, ꯊꯥꯒꯠꯆꯔꯤ ꯁꯥꯔ, ꯉꯁꯤꯒꯤ ꯇꯥꯡꯀꯛ ꯌꯥꯝꯅ ꯅꯨꯡꯉꯥꯏ ꯅ ꯇꯥꯛꯄꯤꯔꯦ꯫ ꯏꯟꯁꯄꯦꯛꯇꯔ ꯇꯌꯥꯏꯒꯤ ꯔꯣꯜ ꯐꯖꯩꯅ ꯇꯥꯛꯄꯤꯔꯦ, ꯊꯥꯒꯠꯆꯔꯤ꯫ ꯁꯥꯡꯈꯨ ꯏꯂꯥꯡꯕꯝ, ꯉꯁꯤꯒꯤ ꯇꯥꯡꯀꯛ ꯌꯥꯝꯅ ꯅꯨꯡꯉꯥꯏ, ꯃꯤꯠꯇꯒꯤ ꯄꯤ ꯇꯥꯕꯗꯤ ꯈꯪꯍꯧꯗꯦ꯫ ꯍꯦꯄꯤ ꯕꯔꯊꯗꯦ ꯇꯌꯥꯏ, ꯃꯇꯝ ꯄꯨꯝꯅꯃꯛꯇ ꯅꯥꯗ ꯌꯦꯛꯇꯕ ꯑꯣꯏꯕꯤꯌꯨ ꯅ ꯇꯥꯛꯄꯤꯔꯦ꯫ ꯊꯥꯒꯠꯆꯔꯤ ꯍꯟꯅ ꯍꯟꯅ꯫ ꯗꯥꯏꯅꯥ ꯈ꯭ꯋꯥꯏꯔꯥꯛꯄꯝ, ꯍꯦꯄꯤ ꯕꯔꯊꯗꯦ ꯁꯥꯔ ꯖꯦꯝꯁꯅ ꯇꯥꯛꯄꯤꯔꯦ꯫ ꯊꯥꯒꯠꯆꯔꯤ ꯗꯥꯏꯅꯥ꯫ Thank you so much. ꯃꯤꯌꯥꯝꯒꯤ ꯄꯨꯟꯁꯤ ꯁꯦꯕꯥ ꯇꯧꯕ ꯉꯝꯕ ꯑꯣꯏꯕꯤꯌꯨꯅ ꯇꯥꯛꯄꯤꯔꯦ꯫ ꯄꯣꯛꯂꯕꯅꯤꯅ ꯅꯣꯡꯃ ꯁꯣꯏꯗꯅ ꯁꯤꯒꯅꯤ꯫ ꯁꯤꯕꯒꯤꯗꯃꯛ ꯀꯩꯁꯨ ꯋꯥꯅꯤꯡꯉꯥꯏꯗꯤ ꯂꯩꯇꯦ꯫ ꯑꯗꯨꯕꯨ ꯍꯤꯡꯂꯤꯉꯩꯒꯤ ꯃꯇꯝꯗ ꯃꯤꯌꯥꯝꯒꯤ ꯍꯣꯠꯅꯕꯒꯤ ꯅꯨꯡꯉꯥꯏꯕ, ꯃꯤꯌꯥꯝꯒꯤꯗꯃꯛ ꯍꯣꯠꯅꯕ ꯍꯥꯏꯇꯥꯔꯦ, ꯃꯤꯌꯥꯝꯒꯤ ꯍꯣꯠꯅꯕ ꯍꯦꯟꯅ ꯉꯝꯕ ꯑꯣꯏꯖꯒꯦ꯫ ꯑꯗꯨꯒ ꯏꯔꯩꯄꯥꯛ, ꯏꯔꯝꯗꯝ ꯁꯅꯥ ꯂꯩꯄꯥꯛ ꯑꯁꯤꯒꯤ ꯍꯥꯏꯇꯥꯔꯦ, ꯀꯔꯤꯅꯣ ꯀꯔꯤꯅꯣ ꯃꯤꯌꯥꯝꯒꯤꯗꯃꯛ ꯑꯐꯕ ꯊꯕꯛꯇ ꯁꯔꯨꯛ ꯌꯥꯕ ꯉꯝꯖꯒꯦ ꯍꯥꯏꯇꯥꯔꯦ꯫ ꯊꯥꯒꯠꯆꯔꯤ ꯍꯟꯅ ꯍꯟꯅ ꯑꯉꯣ ꯂꯥꯏꯁ꯭ꯔꯝ꯫ ꯇꯝꯄꯥꯛ ꯂꯩꯃ ꯑꯕꯨꯖꯝ, ꯊꯥꯒꯠꯆꯔꯤ꯫ ꯏꯟꯈꯠꯂꯛꯂꯤꯕ ꯅꯨꯄꯥ ꯅꯨꯄꯤ ꯄꯨꯝꯅꯃꯛ ꯒ꯭ꯌꯥꯟ ꯇꯥꯃꯤꯟꯅꯔꯁꯤ꯫ ꯑꯆꯨꯝꯕꯅꯤ꯫ ꯁꯦꯈ ꯑꯜꯇꯥꯐ ꯍꯨꯁꯦꯟ, ꯊꯥꯒꯠꯆꯔꯤ, ꯍꯦꯄꯤ ꯕꯔꯊꯗꯦ꯫ ꯕꯤꯅꯣꯗꯤꯅꯤ ꯃꯦꯗꯥꯝ, ꯊꯥꯒꯠꯆꯔꯤ꯫ ꯁꯥꯔ, ꯉꯁꯤꯒꯤ ꯋꯥꯔꯤ ꯃꯤꯍꯥꯠꯄ ꯄꯨꯊꯣꯛꯄꯤꯕ ꯌꯥꯝ ꯅꯨꯡꯉꯥꯏꯖꯩꯅ ꯇꯥꯛꯄꯤꯔꯤ꯫ ꯊꯥꯒꯠꯆꯔꯤ ꯃꯦꯗꯥꯝ, ꯑꯗꯨꯕꯨ ꯅꯣꯡꯃ ꯅꯣꯡꯃꯒꯤ ꯋꯥꯔꯤ ꯑꯃꯃꯝ ꯄꯨꯊꯣꯛꯄꯁꯤꯒꯤ ꯑꯋꯥꯕꯁꯤꯗꯤ ꯀꯔꯤ ꯍꯪꯒꯅꯤ? ꯒꯦꯞ ꯂꯩꯇꯕꯅꯤꯅ ꯅꯣꯡꯃ ꯅꯣꯡꯃꯒꯤ꯫ ꯑꯗꯣ ꯏꯁꯥꯁꯨ ꯅꯨꯡꯉꯥꯏꯇꯕꯒ ꯋꯥꯔꯤꯁꯨ ꯂꯦꯞꯍꯟꯅꯤꯡꯗꯕꯒ ꯍꯥꯏꯇꯥꯔꯦ, ꯌꯥꯝ ꯀꯟꯅ ꯍꯣꯠꯅꯖꯩ꯫ ꯑꯗꯨꯕꯨ thank you so much꯫ ꯋꯥꯔꯤ ꯂꯣꯏꯁꯤꯜꯂꯛꯄꯒꯤ, ꯂꯣꯏꯔꯛꯄ ꯀꯥꯟꯗ ꯑꯩꯅ ꯁꯣꯔ ꯁꯥꯡꯅ ꯆꯤꯡꯊꯣꯛꯆꯕꯒꯤ ꯅꯨꯡꯉꯥꯏꯕ ꯑꯃꯈꯛ ꯂꯩ꯫ ꯑꯗꯨꯒꯤ ꯇꯥꯟꯖꯥ ꯑꯗꯨꯗꯅꯤ ꯍꯥꯏꯇꯥꯔꯦ ꯑꯩꯅ ꯀꯣꯃꯦꯟ ꯄꯥꯖꯔꯤꯁꯦ꯫ ꯊꯥꯒꯠꯆꯔꯤ ꯏꯅꯥꯎ ꯊꯣꯛꯆꯣꯝ ꯁꯥꯔ, ꯉꯁꯤ ꯋꯥꯔꯤ ꯌꯥꯝꯅ ꯐꯖꯩ꯫ ꯔꯇꯟꯗꯨ ꯍꯤꯡꯆꯥꯕꯒ ꯆꯞ ꯃꯥꯟꯅꯩ, ꯅꯨꯄꯤꯕꯨ ꯀꯔꯤꯁꯨ ꯂꯩꯇꯅ ꯎꯕꯤꯕ ꯇꯥꯛꯄꯤꯔꯛꯏ꯫ Thank you so much꯫ Raja ꯁꯅꯥꯊꯣꯏ, ꯊꯥꯒꯠꯆꯔꯤ, ꯋꯥꯔꯤ ꯌꯥꯝꯅ ꯐꯖꯩ꯫ ꯒꯥꯡꯃꯩꯒꯤ ꯋꯥꯔꯤ ꯇꯥꯕꯗ ꯌꯥꯝꯅ ꯅꯨꯡꯁꯤ꯫ ꯏꯟꯁꯄꯦꯛꯇꯔ ꯇꯌꯥꯏ 227 ꯅ ꯇꯥꯛꯄꯤꯔꯛꯑꯦ꯫ ꯊꯥꯒꯠꯆꯔꯤ꯫ ꯅꯣꯡꯃꯥꯏꯊꯦꯝ ꯁꯥꯟꯇꯤꯕꯂꯥ, ꯂꯣꯏꯗꯨꯅ ꯂꯩꯔꯝꯃꯦꯅ ꯇꯥꯛꯄꯤꯔꯛꯏ, ꯁꯣꯏꯗꯅ ꯇꯥꯕꯤꯌꯨ꯫ ꯔꯟꯖꯤꯇꯥ ꯀꯩꯁꯥꯝ, ꯌꯥꯝꯅ ꯅꯨꯡꯉꯥꯏꯈ꯭ꯔꯦ ꯁꯥꯔ ꯉꯁꯤꯒꯤꯅ ꯇꯥꯛꯄꯤꯔꯛꯄ ꯊꯥꯒꯠꯆꯔꯤ꯫ ꯃꯣꯅꯥꯂꯤꯁꯥ, Happy birthday to Sir Jamesꯅ ꯇꯥꯛꯄꯤꯔꯤ, ꯊꯥꯒꯠꯆꯔꯤ꯫ ꯏꯕꯦꯝꯆꯥ ꯅꯤꯡꯊꯧꯖꯝ, ꯉꯁꯤꯒꯤ ꯋꯥꯔꯤ ꯑꯃꯠꯇ ꯇꯥꯐꯝ ꯈꯪꯍꯧꯗ꯭ꯔꯦ, ꯅꯦꯠ ꯌꯥꯗꯕꯅ꯫ ꯀꯣꯟꯅ ꯇꯥꯖꯔꯒꯦꯅ ꯇꯥꯛꯄꯤꯔꯛꯏ꯫ ꯍꯣꯏ, ꯀꯔꯤꯒꯨꯝꯕꯗ ꯑꯗꯣꯝꯅ ꯂꯩꯕꯤꯔꯤꯕ ꯃꯐꯝ ꯑꯗꯨꯗ ꯏꯟꯇꯔꯅꯦꯠꯀꯤ ꯈꯨꯗꯣꯡꯆꯥꯗꯕ ꯍꯥꯏꯖꯕ ꯇꯥꯔꯦꯅꯦ, ꯑꯗꯨꯒꯨꯝꯕ ꯑꯗꯨꯝ ꯊꯣꯛꯄ ꯑꯣꯏꯔꯝꯒꯅꯦꯅ ꯈꯜꯂꯦ꯫ ꯑꯦꯅꯤꯋꯦ, ꯑꯃ ꯑꯣꯏꯔꯦ, ꯑꯃ ꯑꯣꯏꯔꯦ, ꯇꯥꯕꯤꯕ ꯑꯁꯤꯒꯤꯗꯃꯛꯇꯁꯨ ꯍꯟꯅ ꯍꯟꯅ ꯊꯥꯒꯠꯆꯔꯤ꯫ ꯑꯗꯨꯒ ꯗꯦꯕ꯭ꯔꯇ ꯀꯩꯁꯥꯝ, ꯋꯥꯔꯤ ꯌꯥꯝꯅ ꯐꯖꯩ ꯁꯥꯔ, ꯗꯤꯄꯥꯗꯨ ꯂꯧꯕꯤꯔꯕꯗꯤ ꯅꯨꯡꯉꯥꯏꯒꯗꯕꯅꯤ, ꯇꯥꯛꯄꯤꯔꯛꯄ ꯆꯨꯝꯕꯅꯤ꯫ ꯃꯣꯏꯔꯥꯡꯊꯦꯝ ꯄꯦꯄꯦꯝ, ꯊꯥꯒꯠꯆꯔꯤ, ꯋꯥꯔꯤ ꯐꯖꯈ꯭ꯔꯦꯅ ꯇꯥꯛꯄꯤꯔꯛꯏ꯫ ꯏꯕꯦꯝꯆꯥ ꯅꯤꯡꯊꯧꯖꯝ, ꯉꯁꯤꯗꯤ ꯋꯥꯔꯤ ꯇꯥꯐꯝ ꯈꯪꯍꯧꯗ꯭ꯔꯦ꯫ ꯌꯦꯁ꯫ ꯂꯤꯛꯂꯥ, ꯊꯥꯒꯠꯆꯔꯤ, ꯍꯦꯄꯤ ꯕꯔꯊꯗꯦ ꯁꯥꯔ ꯇꯥꯛꯄꯤꯔꯦ, thank you so much꯫ Khumanthem Rajen, happy birthday, many many happy returns of the dayꯅ ꯇꯥꯛꯄꯤꯔꯛꯏ꯫ ꯊꯥꯒꯠꯆꯔꯤ꯫ ꯖꯦꯝꯁ ꯏꯔꯨꯡꯕꯝ, ꯃꯇꯝ ꯀꯨꯏꯔꯕꯒꯤ ꯇꯨꯡꯗ ꯁꯥꯔꯕꯨ ꯅꯅꯥꯎꯅ ꯍꯦꯄꯤ ꯕꯔꯊꯗꯦꯅ ꯇꯥꯛꯄꯤꯔꯤ, ꯊꯥꯒꯠꯆꯔꯤ꯫ ꯖꯦꯝꯁ ꯏꯔꯦꯡꯕꯝ, ꯑꯩꯒ ꯃꯤꯡꯁꯨ ꯆꯞ ꯃꯥꯟꯅꯔꯦ, ꯖꯦꯝꯁ ꯃꯥꯏ ꯅꯦꯝ꯫ ꯊꯥꯒꯠꯆꯔꯤ, thank you so much꯫ ꯑꯁꯥ ꯍꯨꯏꯗ꯭ꯔꯣꯝ, ꯔꯤꯁꯤ ꯈꯥ ꯉꯥꯟꯕ, ꯅꯨꯡꯉꯥꯏꯔꯀꯥꯟꯗ ꯂꯣꯏꯈ꯭ꯔꯦꯅ ꯇꯥꯛꯄꯤꯔꯛꯄ꯫ ꯑꯉꯣ ꯂꯥꯏꯁ꯭ꯔꯝ, thank you so much꯫ ꯅꯦꯗꯥꯁꯂꯥꯝ, ꯀꯃꯜ ꯃꯉꯥꯡ, ꯊꯥꯒꯠꯆꯔꯤ꯫ ꯃꯥꯏꯕꯝ ꯁꯀꯨꯟꯇꯂꯥ, ꯋꯥꯡꯈꯩ ꯅꯤꯡꯊꯦꯝ ꯄꯨꯈ꯭ꯔꯤ ꯃꯄꯥꯜ, ꯊꯥꯒꯠꯆꯔꯤ꯫ ꯃꯦꯅꯦꯀꯥ, ꯍꯦꯄꯤ ꯕꯔꯊꯗꯦ ꯁꯥꯔ, ꯌꯥꯏꯐ ꯃꯪꯒꯣꯜ ꯄꯤꯕꯤꯔꯛꯄ ꯊꯥꯒꯠꯆꯔꯤ꯫ ꯏꯕꯤꯌꯥꯏ ꯑꯊꯣꯛꯄꯝ, ꯊꯥꯒꯠꯆꯔꯤ ꯁꯥꯔ꯫ ꯅꯨꯄꯥꯁꯤꯡꯅ ꯅꯨꯄꯤꯁꯤꯡꯒꯤ ꯑꯍꯦꯟꯕ ꯉꯥꯏꯗꯨꯅ ꯂꯩ, ꯑꯆꯦꯡꯕ ꯍꯥꯏꯕ꯫ ꯌꯦꯁ꯫ ꯀꯣꯟꯁꯝ ꯕꯤꯃꯂꯥ, ꯊꯥꯒꯠꯆꯔꯤ꯫ ꯑꯔꯨꯅꯤ ꯑꯀꯣꯏꯖꯝ, ꯍꯦꯄꯤ ꯕꯔꯊꯗꯦ ꯇꯥꯛꯄꯤꯔꯤ꯫ ꯔꯠꯅꯥ, ꯊꯥꯒꯠꯆꯔꯤ꯫ ꯍꯤꯔꯥꯃꯅꯤ ꯇꯦꯡꯀꯨ, ꯁꯥꯔ, ꯒꯥꯡꯃꯩꯒꯤ ꯈꯨꯐꯨꯁꯦ ꯅꯩꯔꯦꯅ ꯇꯥꯛꯄꯤꯔꯛꯄ ꯕꯣꯏꯆꯥ ꯈꯥꯟ, ꯊꯥꯒꯠꯆꯔꯤ꯫ ꯇꯝꯐꯥꯁꯅꯥ, ꯋꯥꯟꯁ ꯑꯒꯦꯟ꯫ ꯔꯟꯖꯤꯇꯥ ꯀꯩꯁꯥꯝ, ꯁꯥꯔ, ꯋꯥꯔꯤ ꯌꯥꯝꯅ ꯅꯨꯡꯉꯥꯏꯈ꯭ꯔꯦꯅ ꯇꯥꯛꯄꯤꯔꯛꯄ꯫ Thank you so much, ꯍꯟꯅ ꯊꯥꯒꯠꯆꯔꯤ꯫ ꯃꯪꯒꯣꯜ ꯉꯥꯟꯕꯤ, ꯌꯥꯝꯅ ꯅꯨꯡꯉꯥꯏꯔꯦꯅ ꯇꯥꯛꯄꯤ꯫ ꯄꯨꯟꯁꯤꯕ ꯅꯣꯡꯃꯥꯏꯊꯦꯝ, thank you so much, happy birthday, ꯑꯅꯤꯒꯤ ꯌꯥꯏꯐ ꯃꯪꯒꯣꯜ ꯄꯤꯕꯤꯔꯤ꯫ ꯅꯥꯎꯃꯤ ꯀꯩꯁꯥꯝ, ꯊꯥꯒꯠꯆꯔꯤ, ꯍꯦꯄꯤ ꯕꯔꯊꯗꯦ ꯇꯥꯛꯄꯤꯔꯛꯄ꯫ ꯑꯉꯧꯕꯤ ꯁꯣꯔꯣꯛꯈꯥꯏꯕꯝ, ꯍꯟꯅ ꯍꯟꯅ ꯊꯥꯒꯠꯆꯔꯤ꯫ ꯁꯣ, ꯇꯦꯟꯁꯤꯟꯖꯒꯦ, ꯑꯌꯥꯝꯕ ꯑꯩ ꯂꯣꯏꯅ ꯄꯥꯖꯔꯕ꯭ꯔꯥ ꯈꯜꯂꯦ, ꯈꯔ ꯍꯟꯖꯤꯜꯂꯛꯄ ꯑꯗꯨꯝ ꯌꯥꯎꯔꯦ꯫ Thank you, thank you, ꯃꯣꯅꯥꯂꯤꯖꯥ, ꯑꯕꯦꯆꯥ, ꯄꯨꯝꯅꯃꯛ ꯊꯥꯒꯠꯆꯔꯤ꯫ ꯇꯣꯝꯕ ꯏꯟꯇꯔꯄ꯭ꯔꯥꯏꯖꯔ, ꯍꯦꯄꯤ ꯕꯔꯊꯗꯦ, ꯑꯣꯖꯥꯕꯨ ꯅꯥꯗꯕ ꯌꯦꯛꯇꯕ ꯑꯣꯏꯕꯤꯌꯨꯅ ꯇꯥꯛꯄꯤꯔꯤ, ꯊꯥꯒꯠꯆꯔꯤ꯫ ꯈꯨꯔꯥꯏꯖꯝ ꯃꯦꯃꯤ ꯃꯦꯗꯥꯝ, ꯊꯥꯒꯠꯆꯔꯤ, ꯍꯦꯄꯤ ꯕꯔꯊꯗꯦ ꯑꯣꯖꯥ ꯖꯦꯝꯁꯅ ꯇꯥꯛꯄꯤꯔꯤ꯫ ꯁꯣ, thank you, ꯊꯥꯒꯠꯆꯔꯤ꯫ ꯑꯅꯟ ꯁꯧꯒ꯭ꯔꯥꯛꯄꯝ, ꯊꯥꯒꯠꯆꯔꯤ꯫ ꯗꯤꯄꯥꯒꯤ ꯂꯥꯏꯕꯛꯁꯦ ꯑꯐꯕ ꯑꯃꯠꯇ ꯇꯝꯕꯤꯔꯝꯗ꯭ꯔꯦ꯫ ꯑꯆꯨꯝꯕꯅꯤ꯫ ꯈꯨꯃꯟꯊꯦꯝ ꯔꯥꯖꯦꯟ ꯁꯥꯔ, ꯊꯥꯒꯠꯆꯔꯤ꯫ ꯉꯔꯥꯡ ꯋꯤꯁ ꯄꯤꯕ ꯉꯝꯍꯧꯗ꯭ꯔꯦ꯫ Thank you, thank you so much, sir Rajen. Thank you so much. ꯅꯥꯎꯕ ꯀꯩꯁꯥꯝ, thank you, thank you. ꯍꯌꯦꯡ ꯆꯦꯛ ꯆꯠꯄꯒꯤ, ꯌꯦꯁ, ꯀꯩꯁꯨ ꯂꯩꯔꯝꯃꯣꯏꯅ ꯈꯜꯂꯤꯗ, ꯑꯗꯨꯕꯨ ꯑꯩ ꯆꯦꯛꯑꯞ ꯑꯃꯁꯨ ꯑꯗꯨꯝ, ꯑꯣꯄꯔꯦꯁꯟꯒꯤ ꯃꯇꯨꯡꯒꯤ ꯆꯦꯛꯑꯞ ꯑꯃꯁꯨ ꯆꯠꯀꯗꯕ ꯂꯩꯕꯅꯦ, ꯑꯗꯨꯅ ꯄꯨꯟꯁꯤꯜꯂꯒꯦ ꯇꯧꯕꯅꯤꯗ ꯑꯃꯨꯛꯇꯗ, ꯀꯔꯤꯒꯤꯅꯣ ꯍꯥꯏꯗꯣ꯫ Thank you so much, ꯕꯣꯔꯖꯥ ꯀꯩꯁꯥꯝ꯫ ꯄꯨꯝꯅꯃꯛ ꯊꯥꯒꯠꯆꯔꯤ꯫ ꯙꯤꯔꯦꯟ ꯀꯣꯟꯗꯣꯡꯕꯝ, ꯁꯃꯔꯖꯤꯠ, ꯕꯤꯗ꯭ꯌꯥꯔꯥꯅꯤ ꯀꯣꯟꯖꯦꯡꯕꯝ, ꯗꯦꯅꯤ ꯅꯥꯎꯔꯣꯏꯕꯝ, ꯑꯉꯨ, ꯕꯤꯔꯦꯟꯗ꯭ꯔ, ꯃꯉꯥꯡ, Michael. Thank you so much, ꯀꯩꯁꯤꯝ꯫ ꯇꯦꯟꯁꯤꯟꯖꯒꯦ꯫ ꯑꯩꯅ ꯅꯨꯡꯁꯤꯖꯕ ꯃꯟꯗꯥꯀꯤꯅꯤ ꯇꯈꯦꯜꯂꯩꯃꯅ ꯁꯛꯄ ꯅꯥꯏꯇꯣꯝ ꯏꯁꯩ ꯑꯃꯇꯪ ꯈꯨꯗꯣꯜ ꯇꯝꯖꯒꯦ꯫ ꯏꯁꯩꯗꯤ ꯑꯌꯥꯝꯕ ꯉꯁꯤꯒꯤ ꯊꯧꯔꯝꯁꯤꯒꯤ ꯃꯃꯥꯡꯗ ꯁꯟꯗꯣꯛꯆꯈꯤꯕꯗ ꯑꯩꯈꯣꯏꯒꯤ ꯅꯨꯡꯁꯤꯔꯕ ꯁ꯭ꯇꯥꯐꯁꯤꯡꯅ ꯉꯁꯤꯒꯤ ꯑꯩꯒꯤ ꯕꯔꯊꯗꯦꯒ ꯃꯔꯤ ꯂꯩꯅꯅ ꯏꯁꯩꯁꯤ ꯑꯌꯥꯝꯕ ꯂꯣꯏꯅ ꯈꯣꯡꯈ꯭ꯔꯦ꯫ ꯑꯗꯨꯅ ꯑꯗꯨꯕꯨ ꯏꯁꯩ ꯌꯥꯝꯅꯗꯤ ꯈꯣꯡꯖꯔꯔꯣꯏ, ꯃꯌꯥꯝꯒꯤꯗꯃꯛ ꯈꯨꯗꯣꯜ ꯇꯝꯖꯔꯤ꯫ ꯃꯟꯗꯥꯀꯤꯅꯤ ꯇꯈꯦꯜꯂꯝꯕꯝꯅ ꯁꯛꯄ ꯑꯩ ꯏꯁꯥꯃꯛꯀꯤ ꯃꯌꯦꯛ ꯑꯃꯗꯤ ꯇ꯭ꯌꯨꯟꯗ ꯕꯤꯅꯣꯗ ꯀꯨꯃꯥꯔ ꯁꯔꯃꯅ ꯊꯋꯥꯏ ꯍꯥꯞꯂꯤꯕ ꯏꯁꯩꯅꯤ, ꯈꯨꯗꯣꯜ ꯇꯝꯖꯔꯤ꯫ ꯑꯩꯅ ꯅꯨꯡꯁꯤꯖꯕ꯫ ꯑꯩꯅ ꯅꯨꯡꯁꯤꯖꯕ꯫ ꯂꯥ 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 ꯂꯥ꯫ ꯑꯩꯅ ꯈꯣꯏꯗꯥꯖꯕ꯫ ꯑꯩꯅ ꯅꯨꯡꯁꯤꯖꯕ, ꯑꯩꯅ ꯈꯣꯏꯗꯥꯖꯕ ꯅꯪꯇꯅꯤ ꯄꯨꯟꯁꯤꯒꯤ꯫ ꯅꯪꯇꯅ ꯂꯣꯏꯖꯔꯦ, ꯑꯣ, ꯑꯩꯒꯤꯗꯤ ꯊꯋꯥꯏꯅꯤ꯫ ꯅꯪꯇꯅ ꯂꯣꯏꯖꯔꯦ, ꯑꯩꯒꯤꯗꯤ ꯊꯋꯥꯏꯅꯤ, ꯅꯪꯇꯅ ꯑꯩꯒꯤ ꯄꯨꯟꯁꯤꯅꯤ, ꯄꯨꯟꯁꯤꯅꯤ꯫ ꯑꯩꯅ ꯅꯨꯡꯁꯤꯖꯕ, ꯑꯩꯅ ꯈꯣꯏꯗꯥꯖꯕ꯫ ꯅꯨꯡꯁꯤꯕ ꯃꯥꯏꯊꯣꯡ ꯌꯦꯡꯂ ꯌꯦꯡꯂꯒ ꯐꯖꯕ ꯍꯦꯜꯂꯤ ꯑꯁꯨꯝ ꯑꯁꯨꯝ꯫ ꯅꯨꯡꯁꯤꯕ ꯁꯛꯇꯝ ꯌꯦꯡꯂ ꯌꯦꯡꯂꯒ ꯐꯖꯕ ꯍꯦꯜꯂꯛꯏ ꯑꯁꯨꯝ ꯑꯁꯨꯝ꯫ ꯅꯪꯕꯨ ꯅꯨꯡꯁꯤꯔꯨꯕꯩ ꯑꯣꯏꯔ ꯃꯥꯜꯂꯦ, ꯅꯪꯕꯨ ꯌꯦꯡꯅꯤꯡꯗꯨꯅꯇ ꯂꯩꯔꯦ꯫ ꯅꯪꯕꯨ ꯅꯨꯡꯁꯤꯔꯨꯕꯩ ꯑꯣꯏꯔ ꯃꯥꯜꯂꯦ, ꯅꯪꯕꯨ ꯌꯦꯡꯅꯤꯡꯗꯨꯅꯇ ꯂꯩꯔꯦ꯫ ꯅꯪꯇꯅ ꯑꯩꯒꯤ ꯄꯨꯟꯁꯤꯅꯤ, ꯄꯨꯟꯁꯤꯅꯤ, ꯄꯨꯟꯁꯤꯅꯤ꯫ ꯑꯩꯅ ꯅꯨꯡꯁꯤꯖꯕ, ꯑꯩꯅ ꯈꯣꯏꯗꯥꯖꯕ꯫ ꯉꯁꯤꯒꯤ ꯍꯣꯡꯂꯔꯣꯏ꯫ ꯅꯪꯒꯤ ꯋꯥꯍꯩꯗ ꯉꯥꯎꯔꯕꯤꯅꯤ, ꯉꯥꯎꯔꯕꯤꯅꯤ, ꯅꯨꯡꯁꯤꯕ, ꯑꯩꯅ ꯅꯨꯡꯁꯤꯖꯕ꯫ ꯂꯥ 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 ꯂꯥ꯫ ꯑꯩꯅ ꯈꯣꯏꯗꯥꯖꯕ꯫ ꯂꯥ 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 ꯂꯥ꯫ ꯑꯩꯅ ꯅꯨꯡꯁꯤꯖꯕ꯫ ꯑꯩꯅ ꯈꯣꯏꯗꯥꯖꯕ꯫ ꯍꯟꯅ ꯍꯟꯅ ꯊꯥꯒꯠꯆꯔꯤ ꯃꯦꯅꯟ ꯀꯨꯃꯥꯔ, ꯔꯣꯃꯦꯁ ꯂꯥꯏꯁ꯭ꯔꯝ, ꯅꯤꯔꯃꯂꯥ ꯁꯒꯣꯜꯁꯦꯝ, ꯑꯁꯅꯤꯛ ꯀꯨꯃꯥꯔ ꯀꯣꯟꯊꯧꯖꯝ, ꯔꯘꯨꯂꯣꯏ, ꯊꯥꯒꯠꯆꯔꯤ꯫ ꯊꯥꯒꯠꯆꯔꯤ꯫ ꯑꯁꯤꯒꯨꯝꯕ ꯑꯁꯣꯏꯕ ꯌꯥꯎꯈꯤꯕ, ꯔꯘꯨꯂꯣꯏꯅ ꯇꯥꯛꯄꯤꯔꯛꯄꯗ ꯅꯨꯄꯤ ꯃꯆꯥ ꯑꯁꯤꯒꯤ ꯂꯥꯏꯐ ꯁ꯭ꯇꯥꯏꯜ ꯑꯁꯤ ꯑꯁꯦꯡꯕꯗ ꯊꯣꯛꯄꯁꯨ ꯌꯥꯎꯏꯅ ꯇꯥꯛꯄꯤꯔꯛꯄꯁꯦ ꯑꯆꯨꯝꯕꯅꯤ꯫ ꯍꯩꯀ꯭ꯔꯨꯖꯝ ꯅꯤꯡꯊꯦꯝ ꯊꯥꯒꯠꯆꯔꯤ꯫ ꯕ꯭ꯔꯖꯥ ꯂꯥꯏꯁ꯭ꯔꯝ, ꯈꯨꯃꯟꯊꯦꯝ ꯔꯥꯖꯦꯟ, ꯕꯣꯕꯤ ꯂꯥꯏꯁ꯭ꯔꯝ, thank you so much꯫ ꯌꯥꯏꯐ ꯃꯪꯒꯣꯜ ꯄꯤꯕꯤꯔꯛꯄꯁꯤꯡ ꯃꯌꯥꯝ꯫ ꯍꯦꯃꯥꯕꯇꯤ ꯅꯤꯡꯊꯧꯖꯝ ꯊꯥꯒꯠꯆꯔꯤ꯫ ꯎꯁꯥꯔꯥꯅꯤ ꯗꯦꯕꯤ, ꯍꯦꯂꯦꯟ ꯂꯣꯡꯖꯝ, ꯔꯟꯖꯤꯇꯥ, ꯙꯅꯕꯤꯔ ꯅꯣꯡꯃꯥꯏꯊꯦꯝ, ꯏꯆꯧꯅ ꯅꯩꯔꯦ ꯇꯥꯛꯄꯤꯔꯛꯑꯦ꯫ ꯊꯥꯒꯠꯆꯔꯤ꯫ ꯃꯦꯅꯦꯀꯥ ꯑꯦꯟ, ꯒꯦꯠꯄ꯭ꯔꯤꯌꯥ, ꯗꯦꯅꯤ ꯅꯥꯎꯔꯣꯏꯕꯝ, ꯂꯤꯛꯂꯥꯁꯥ, ꯊꯥꯒꯠꯆꯔꯤ꯫ ꯅꯥꯝꯆꯤꯂꯤꯌꯨ ꯒꯣꯟꯃꯩ, thank you so much꯫ ꯁꯟꯖꯟꯕꯝ ꯇꯣꯝꯕꯤꯁꯅꯥ, ꯑꯉꯧꯕꯤ ꯁꯣꯔꯣꯛ ꯈꯥꯏꯕꯝ ꯀꯥꯔꯣꯡ, ꯃꯣꯏꯔꯥꯡꯊꯦꯝ ꯁꯥꯟꯇ, ꯊꯥꯒꯠꯆꯔꯤ꯫ ꯇꯥꯕ ꯅꯪꯍꯧꯗ꯭ꯔꯦ, ꯍꯌꯦꯡ ꯁꯣꯏꯗꯅ ꯇꯥꯕꯤꯅꯤꯅ ꯇꯥꯛꯄꯤꯔꯛꯑꯦ꯫ ꯊꯥꯒꯠꯆꯔꯤ꯫ ꯔꯟꯖꯤꯇꯥ ꯙꯤꯔꯦꯟ, ꯊꯥꯒꯠꯆꯔꯤ꯫ ꯅꯤꯔꯃꯂꯥ ꯊꯥꯡꯖꯝ ꯍꯥꯏꯗꯅ ID ꯑꯃ ꯌꯥꯎꯋꯤ꯫ IDꯁꯤ ꯑꯩꯈꯣꯏꯒꯤ ꯁ꯭ꯇꯥꯐ ꯅꯤꯔꯃꯂꯥꯗꯨ ꯅꯠꯇꯦ꯫ ꯃꯥꯒꯤ ꯑꯣꯏꯔꯒꯗꯤ ꯄꯅꯥ ꯑꯃ ꯌꯥꯎꯒꯗꯧꯅꯤ꯫ ꯑꯗꯣ ꯃꯤꯡꯁꯤ ꯆꯞ ꯃꯥꯟꯅꯕ ꯍꯥꯏꯇꯥꯔꯦ, ꯀꯟꯐ꯭ꯌꯨꯁ ꯆꯠꯄ꯫ Thank you so much꯫ ꯃꯤꯡ ꯃꯥꯟꯅꯕꯁꯨ ꯑꯗꯨꯝ ꯂꯩ꯫ ꯑꯩꯒꯁꯨ ꯃꯥꯟꯅꯕ ꯑꯃ ꯌꯥꯎꯈ꯭ꯔꯦ ꯉꯁꯥꯏ꯫ ꯌꯨꯝꯅꯥꯛꯄꯨꯗꯤ ꯃꯥꯟꯅꯗꯦ꯫ ꯖꯦꯝꯁ ꯀꯧꯕ ꯃꯌꯥꯝ ꯂꯩ, ꯑꯗꯨꯕꯨ ꯖꯦꯝꯁ ꯍꯩꯒ꯭ꯔꯨꯖꯝ ꯃꯅꯤꯄꯨꯔꯗ ꯑꯣꯟꯂꯤ ꯋꯥꯟ꯫ ꯑꯗꯨꯅ ꯑꯩꯅ, so, thank you so much, ꯌꯨꯝꯅꯥꯛꯄꯨ ꯄꯨꯈꯠꯆꯕꯅꯦ ꯍꯥꯏꯇꯥꯔꯦ꯫ ꯑꯗꯨꯒ ꯖꯦꯝꯁ, ꯖꯦꯝꯁ, ꯖꯦꯝꯁ ꯀꯧꯕ ꯃꯌꯥꯝ ꯂꯩꯕꯁꯦ ꯀꯟꯐ꯭ꯌꯨꯁ ꯑꯗꯨꯝ ꯆꯠꯂꯤꯗꯅ꯫ ꯑꯗꯨꯅ ꯃꯤꯡ ꯏꯕꯗ ꯑꯣꯏꯔꯣ, ꯏꯃꯦꯜꯗ ꯃꯦꯟꯁꯟꯕ ꯑꯣꯏꯔꯣ, ꯑꯗꯩ ꯐꯣꯔꯝ ꯐꯤꯜ ꯑꯞ ꯀꯩꯅꯣ ꯇꯧꯕ ꯑꯣꯏꯔꯣ, ꯑꯦꯀꯥꯎꯟ ꯑꯃ ꯁꯦꯝꯕ ꯑꯣꯏꯔꯣ, ꯃꯤꯡ ꯃꯥꯟꯅꯕꯁꯤꯒꯤ ꯅꯨꯡꯉꯥꯏꯇꯕꯁꯨ ꯃꯌꯥꯝ ꯂꯩꯌꯦꯕ꯫ ꯑꯗꯨꯅ ꯌꯨꯝꯅꯥꯛꯇꯨꯗ ꯆꯞ ꯃꯥꯟꯅꯕꯒ ꯁꯝꯇꯥꯏꯝꯁ ꯁꯨꯃꯥꯏꯅ ꯅꯤꯔꯃꯂꯥ ꯊꯥꯡꯖꯝ ꯀꯥꯏꯅ ꯁꯨꯃꯥꯏꯅ ꯌꯥꯎꯔꯝꯕꯁꯦ꯫ ꯁꯣ, ꯑꯩꯈꯣꯏꯒꯤ ꯁ꯭ꯇꯥꯐꯇ ꯑꯣꯏꯔꯒꯗꯤ ꯅꯥꯀꯟꯗ ꯄꯅꯥ ꯑꯃ ꯌꯥꯎꯒꯅꯤ꯫ ꯁꯤꯅ ꯄꯅꯥ ꯌꯥꯎꯗꯕꯅꯤꯅ ꯂꯤꯁꯅꯔ ꯑꯃꯅꯤ ꯍꯥꯏꯇꯥꯔꯦ꯫ So, thank you so much, ꯃꯤꯡ ꯃꯥꯟꯅꯕ ꯌꯥꯎꯔꯝꯕꯗ꯫ ꯁꯣ, ꯁ꯭ꯅꯦꯗꯥ, ꯋꯥꯟꯁ ꯑꯒꯦꯟ, ꯏꯕꯦꯌꯥꯏ ꯑꯊꯣꯛꯄꯝ, ꯁꯣꯃꯣꯔꯖꯤꯠ ꯆꯤꯔꯣꯝ, ꯍꯟꯅ ꯍꯟꯅ ꯊꯥꯒꯠꯆꯔꯤ ꯅꯥꯎꯕ ꯀꯩꯁꯥꯝ꯫ ꯑꯗꯨꯒ ꯃꯊꯪ ꯏꯁꯩ ꯑꯃꯇꯪ ꯑꯃꯨꯛ ꯈꯣꯡꯖꯒꯦ, ꯃꯇꯦꯛ ꯑꯃꯇꯪ꯫ ꯑꯅꯧꯕ ꯏꯁꯩ, ꯂꯣꯏꯗ꯭ꯔꯤꯕ ꯏꯁꯩ ꯑꯃ ꯍꯥꯏꯖꯕ ꯇꯥꯔꯦ꯫ ꯈꯨꯗꯣꯜ ꯇꯝꯖꯔꯤ ꯃꯌꯥꯝ ꯄꯨꯝꯅꯃꯛꯇ꯫ ꯃꯥꯅꯤ꯫ ꯈꯨꯗꯣꯜ ꯇꯝꯖꯔꯤ꯫ ꯑꯩ ꯈꯣꯡꯂꯛꯀꯦ꯫ ꯑꯗꯨꯒ ꯑꯩꯅ ꯈꯣꯡꯉꯤꯁꯤ ꯇꯥꯕ꯭ꯔꯁꯦ? ꯁꯤꯗ ꯅꯪꯅ ꯍꯨꯝ ꯍꯥꯏꯅ ꯉꯥꯡꯂꯛꯑꯣ꯫ ꯍꯣꯏ꯫ ꯋꯥꯎ꯫ ꯌꯥꯝꯅ ꯐꯖꯩ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ, ꯄꯨꯟꯁꯤꯟꯕꯤꯔꯦ ꯅꯪꯒꯤ ꯅꯨꯡꯁꯤ ꯀꯤꯁꯤꯅ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ, ꯄꯨꯟꯁꯤꯟꯕꯤꯔꯦ ꯅꯪꯒꯤ ꯅꯨꯡꯁꯤ ꯀꯤꯁꯤꯅ꯫ ꯑꯩꯕꯨ ꯅꯊꯥꯅꯨꯡꯗ, ꯑꯩꯕꯨ ꯄꯨꯟꯁꯤꯒꯤ, ꯑꯩꯕꯨ ꯅꯊꯥꯅꯨꯡꯗ, ꯑꯩꯕꯨ ꯄꯨꯟꯁꯤꯒꯤ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ, ꯄꯨꯟꯁꯤꯟꯕꯤꯔꯦ ꯅꯪꯒꯤ ꯅꯨꯡꯁꯤ ꯀꯤꯁꯤꯅ꯫ ꯑꯁ, ꯀꯔꯤꯅꯣꯅꯦ ꯇꯧꯕꯁꯤꯕꯨ? ꯀꯔꯤꯅꯣ ꯁꯤꯗꯤ? ꯀꯔꯤꯅꯣ, ꯆꯥꯔꯝꯗꯥꯏꯗ ꯃꯄꯥ ꯐꯥꯎꯔꯨꯕꯒ ꯆꯞ ꯃꯥꯟꯅꯔꯦꯕ꯫ ꯑꯁ, ꯃꯤꯅ ꯀꯦꯅꯕꯁꯦ ꯎꯔꯒ ꯑꯩ ꯑꯃꯨꯛ, ꯑꯩꯒꯤ ꯋꯥꯈꯜꯗ ꯑꯃꯨꯛꯀꯣ, ꯖꯣꯟ ꯔꯦꯅ ꯁ꯭ꯂꯣ ꯃꯣꯁꯟꯗ ꯆꯦꯜꯂꯒ ꯑꯩꯒꯤ ꯅꯥꯛꯇ ꯂꯥꯛꯄ꯫ ꯑꯗꯨꯗꯒꯤ ꯑꯩꯅ ꯒꯤꯇꯥꯔ ꯑꯃ ꯄꯥꯏꯔꯒ ꯑꯩꯅ ꯁꯨꯝꯅ ꯂꯩꯔꯒ ꯈꯨꯠ ꯇꯤꯡꯊꯣꯛꯑꯒ, ꯑꯁꯨꯃꯥꯏꯅ ꯊꯦꯛꯂꯒ, ꯖꯨꯟꯔꯩ, ꯑꯥꯏꯔꯨꯏ ꯅꯪꯇ ꯖꯦꯅꯦ, ꯖꯨꯟꯔꯩ꯫ ꯏꯁꯩ ꯇꯥꯁꯤ꯫ ꯑꯩꯒꯤ ꯊꯃꯣꯏ ꯂꯩꯀꯣꯜꯗ ꯁꯥꯠꯂꯔꯣ ꯅꯅꯤꯡ ꯇꯝꯅ, ꯑꯀꯟꯕ ꯅꯣꯡꯂꯩ ꯂꯥꯛꯂꯁꯨ ꯂꯥꯛꯂꯒꯦ ꯅꯪꯕꯨ ꯀꯦꯟꯗꯅꯕ꯫ ꯄꯨꯜꯂꯒꯦ ꯅꯨꯡꯁꯤ ꯀꯤꯁꯤꯅ ꯑꯩꯒꯤ ꯍꯥꯡꯂꯕ ꯊꯃꯣꯏ ꯂꯩꯀꯣꯜꯗ ꯄꯨꯜꯂꯒꯦ ꯆꯦꯠꯅ ꯄꯨꯟꯁꯤꯒꯤ ꯂꯦꯡꯗꯅꯕ꯫ ꯆꯤꯡꯁꯤꯟꯕꯤꯔꯦ ꯅꯪꯅ ꯑꯩꯕꯨ ꯅꯪꯒꯤ ꯅꯅꯥꯛꯇ, ꯄꯨꯟꯁꯤꯟꯕꯤꯔꯦ ꯅꯪꯒꯤ ꯅꯨꯡꯁꯤ ꯀꯤꯁꯤꯅ꯫ ꯑꯁ, ꯀꯔꯤꯅꯣꯅꯦ? ꯀꯥꯏꯅꯁꯨ ꯈꯨꯝꯕꯅꯤꯅꯦ꯫ ꯑꯁ, ꯀꯔꯤꯅꯣꯅꯦ ꯇꯧꯕꯁꯤꯕꯣ? ꯑꯁ, ꯃꯤꯒꯤꯗꯤ ꯀꯌꯥꯗ ꯅꯨꯡꯁꯤꯅꯈ꯭ꯔꯕꯅꯣꯅꯦ? ꯒꯤꯇꯥꯔꯒ ꯈꯣꯡꯉꯒ ꯀꯥꯏꯁꯦ ꯈꯨꯝꯕꯅꯤꯅꯦ꯫ ꯑꯁ, ꯑꯁꯤꯕꯨ ꯀꯔꯤꯅꯣꯅꯦ ꯑꯩꯕꯨ? ꯃꯣꯏꯒꯤ ꯏꯁꯩꯁꯤꯗꯤ ꯑꯩꯒꯤ ꯖꯨꯟꯔꯩꯒ ꯑꯣꯏꯅ ꯁꯛꯑꯒ, ꯑꯁ, ꯃꯗꯨꯅ ꯅꯨꯡꯉꯥꯏꯒꯅꯤꯗ꯫ ꯑꯩꯒꯤ ꯃꯤꯠꯁꯤꯗꯤ ꯀꯅꯥ ꯑꯃꯠꯇ ꯎꯗ꯭ꯔꯦ, ꯖꯨꯟꯔꯩ ꯉꯥꯛꯇ ꯎꯗꯨꯅ ꯂꯩꯔꯦꯅꯦ ꯑꯩꯕꯨ꯫ ꯑꯁ꯫ ꯀꯔꯤꯅꯣ ꯍꯧꯒꯠꯈ꯭ꯔꯦꯅꯦ ꯁꯤꯗꯤ, ꯀꯔꯤꯅꯣ ꯁꯤꯗꯤ? ꯑꯁ꯫ ꯑꯁ, ꯀꯔꯤꯅꯣꯅꯦ ꯁꯤꯕꯣ? ꯑꯁ꯫ ꯑꯁ꯫ ꯀꯔꯤꯅꯣ? ꯀꯔꯤꯅꯣ? ꯀꯅꯥ? ꯁꯣꯔꯤ, ꯁꯔ, ꯁꯣꯔꯤ꯫ ꯑꯁ, ꯒꯥꯡꯃꯩ, ꯅꯪ ꯑꯣꯏꯔꯦ꯫ ꯑꯩꯗꯤ ꯏꯄꯥ ꯄꯥꯈꯠꯂꯨꯔꯦꯗꯅ꯫ ꯀꯔꯤꯁꯨ ꯇꯧꯗꯦꯗ, ꯁꯔ꯫ ꯏꯁꯩ ꯃꯈꯥ ꯇꯥꯕꯤꯌꯣ, ꯁꯔ꯫ ꯌꯥꯔꯦ, ꯌꯥꯔꯦ꯫ ꯏꯁꯩ ꯑꯃꯈꯛꯇꯪ ꯁꯨꯝ ꯁꯛꯀꯦꯅ ꯇꯧꯔꯝꯕꯅꯤ꯫ ꯇꯝꯕ, ꯑꯩ ꯍꯣꯔꯦꯟ ꯇꯧꯔꯛꯑꯒꯦ꯫ ꯒꯥꯡꯃꯩ ꯂꯥꯛꯑꯕ꯭ꯔꯣ? ꯍꯣꯏ, ꯍꯣꯏ, ꯍꯣꯏ꯫ ꯀꯅꯥ ꯑꯣꯏꯔꯨꯅꯤ? ꯀꯥꯡꯂꯝ ꯆꯦꯟꯕꯗꯣ꯫ ꯊꯥꯒꯠꯆꯔꯤ ꯍꯟꯅ ꯍꯟꯅ꯫ ꯑꯗꯨꯒ ꯊꯥꯒꯠꯆꯔꯤ ꯏꯆꯦ ꯃꯤꯛꯁ ꯁꯥꯔ, ꯂꯥꯛꯀꯦ ꯈꯜꯂꯤ, ꯂꯥꯛꯄꯁꯨ ꯉꯝꯍꯧꯗ꯭ꯔꯦ, ꯗꯥꯎ ꯌꯥꯗꯦꯅ ꯑꯩꯁꯦ ꯅꯤꯡꯕꯁꯨ ꯊꯨꯡꯖꯗ꯭ꯔꯦꯅ ꯇꯥꯛꯄꯤꯔꯦ꯫ ꯖꯦꯅꯦꯃꯤꯛꯁ, ꯋꯥꯔꯧꯕꯤꯕ ꯌꯥꯗꯦ ꯍꯥꯏꯇꯥꯔꯦ꯫ ꯏꯆꯜ ꯖꯦꯅꯦꯃꯤꯛꯁꯅ ꯏꯁꯩ ꯑꯃꯈꯛ ꯄꯨꯊꯣꯛꯅꯕ ꯉꯁꯤ ꯅꯨꯃꯤꯠꯁꯦ ꯌꯥꯝ ꯀꯟꯅ ꯍꯣꯠꯅꯖꯕꯅꯤ, ꯑꯗꯨꯕꯨ ꯃꯍꯥꯛꯀꯤ ꯅꯤꯡꯕꯁꯦ ꯑꯩꯅ ꯊꯨꯡꯍꯟꯈꯤꯗ꯭ꯔꯦ ꯍꯥꯏꯇꯥꯔꯦ꯫ ꯑꯗꯨꯒ ꯑꯩꯅꯁꯨ ꯅꯨꯡꯉꯥꯏꯕꯗꯤ ꯅꯨꯡꯉꯥꯏꯍꯧꯗꯦ, ꯑꯗꯨꯕꯨ ꯏꯆꯜ ꯖꯦꯅꯦꯃꯤꯛꯁꯀꯤ ꯏꯁꯩ ꯂꯩꯔꯤꯕꯗꯨ ꯍꯟꯗꯛꯀꯤ ꯐꯦꯕ꯭ꯔꯨꯋꯥꯔꯤꯒꯤ ꯑꯍꯥꯟꯕ ꯆꯌꯣꯜꯗ ꯂꯣꯏꯁꯤꯟꯅꯕ ꯁꯣꯏꯗꯅ ꯍꯣꯠꯅꯖꯔꯤ꯫ ꯑꯗꯨꯒ ꯏꯆꯜ ꯖꯦꯅꯦꯃꯤꯛꯁꯅ ꯄꯤꯔꯛꯄ ꯈꯨꯗꯣꯜ ꯑꯗꯨꯝ ꯌꯧꯔꯛꯏ꯫ ꯏꯆꯟꯅ ꯂꯥꯛꯇ꯭ꯔꯒꯁꯨ ꯁꯨꯅꯤꯇꯥ ꯑꯩꯈꯣꯏꯅ ꯄꯨꯕꯤꯔꯛꯑꯦ꯫ ꯑꯗꯨꯒ ꯌꯥꯝ ꯅꯨꯡꯉꯥꯏꯖꯩ, ꯂꯨꯄꯥ 2000 ꯔꯨꯄꯤꯁ ꯑꯃꯁꯨ ꯄꯤꯕꯤꯔꯛꯑꯦ ꯍꯥꯏꯇꯥꯔꯦ꯫ ꯁꯣ ꯖꯦꯅꯦꯃꯤꯛꯁ, ꯑꯋꯥ ꯑꯅꯥꯗ ꯍꯥꯏꯕ ꯇꯥꯔꯦ, ꯑꯋꯥ ꯑꯅꯥ ꯇꯥꯕ ꯀꯌꯥ ꯃꯔꯨꯝ ꯂꯩꯔꯤ꯫ ꯑꯗꯨꯒ ꯉꯁꯤꯃꯛꯁꯨ ꯑꯩ ꯑꯍꯜ ꯑꯣꯏꯔꯕꯤ ꯏꯃꯥ ꯑꯃ ꯈꯨꯗꯣꯡ ꯆꯥꯗꯦꯅ ꯁꯤꯗ ꯁꯥꯔꯣꯖꯤꯟꯅ ꯀꯝꯄ꯭ꯂꯦꯟ ꯇꯧꯔꯛꯈꯤꯕꯗꯣ, ꯑꯗꯨꯒꯤꯁꯨ ꯃꯅꯥꯛꯇ ꯐꯤꯔꯣꯟ ꯈꯔ ꯂꯩꯔꯒ ꯕ꯭ꯂꯥꯡꯀꯦꯠꯀꯨꯝꯕ ꯂꯩꯔ ꯆꯠꯀꯦꯅ ꯇꯧꯕꯅꯦ꯫ ꯑꯗꯣ ꯉꯁꯤ ꯑꯗꯨꯝ ꯑꯩꯁꯦ ꯗꯥꯎ ꯌꯥꯗꯕ ꯍꯥꯏꯇꯥꯔꯦ꯫ ꯑꯩꯁꯨ ꯂꯦꯡꯕ ꯊꯤꯟꯕꯁꯦ ꯉꯁꯤ ꯅꯨꯃꯤꯠ 3ꯅꯤ ꯁꯨꯔꯦ꯫ ꯑꯌꯨꯛ ꯃꯇꯝꯗ ꯍꯧꯕ ꯍꯥꯏꯇꯥꯔꯦ, ꯏꯪꯉꯀꯥꯟꯗ ꯍꯧꯋꯦ꯫ ꯑꯗꯨꯅ ꯄꯨꯡ 5:30, 6, 7 ꯁ꯭ꯋꯥꯏꯁꯤꯃ ꯂꯦꯡꯕ ꯊꯤꯟꯕ ꯍꯧꯕ ꯃꯇꯝ, ꯌꯥꯆꯪꯉꯛꯄꯒꯤ ꯃꯇꯝ ꯁ꯭ꯋꯥꯏꯁꯤꯒ꯫ ꯑꯗꯨꯕꯨ ꯋꯥꯔꯧꯕꯤꯕ ꯌꯥꯗꯦ ꯏꯆꯜ ꯖꯦꯅꯦꯃꯤꯛꯁ꯫ ꯏꯆꯜꯅ ꯏꯁꯩ ꯑꯃꯈꯛ ꯏꯖꯕꯅꯦ, ꯌꯥꯝ ꯅꯨꯡꯁꯤꯅ ꯃꯥꯅ ꯃꯕꯨꯡ ꯑꯩꯕꯨ ꯊꯥꯒꯠꯆꯔꯒ ꯏꯁꯩ ꯑꯃ ꯏꯕ ꯍꯥꯏꯇꯥꯔꯦ꯫ ꯑꯗꯨ ꯏꯁꯩꯁꯤ ꯇ꯭ꯌꯨꯟ ꯇꯧꯔꯒ ꯁꯛꯄꯤꯌꯨꯅ ꯍꯥꯏꯕ꯫ ꯑꯗ ꯑꯩꯅ ꯑꯃꯨꯛ ꯅꯨꯡꯉꯥꯏꯖꯗꯕꯅ, ꯏꯆꯟꯅ ꯏꯔꯤꯕ ꯏꯁꯩꯗꯨꯕꯨꯗꯤ ꯃꯕꯨꯡ ꯑꯩꯕꯨ ꯋꯥꯡꯅ ꯊꯥꯡꯒꯠꯂꯒ ꯁꯛꯄꯤꯌꯨ ꯍꯥꯏꯗꯅ ꯍꯥꯏꯇꯥꯔꯦ꯫ ꯏꯁꯩꯁꯤ ꯏꯆꯜꯁꯤꯅ ꯑꯗꯨꯃꯥꯏꯅ ꯍꯣꯠꯅꯕꯤꯕꯅꯤ꯫ ꯑꯗꯨꯕꯨ ꯑꯩꯅ ꯑꯃꯨꯛ ꯑꯩꯕꯨ ꯊꯥꯒꯠꯄ ꯏꯁꯩꯗꯨ ꯑꯩꯅ ꯃꯇꯧ ꯀꯔꯝꯅ ꯁꯨꯔ ꯄꯥꯟꯗꯣꯏꯅꯣ ꯁꯤꯅꯤ ꯑꯩꯅ ꯑꯃꯨꯛ ꯈꯜꯂꯤꯅ꯫ ꯀꯅꯥꯒꯨꯝꯕꯅ ꯇꯥꯈ꯭ꯔꯒ ꯃꯥꯒꯤ ꯏꯁꯩꯗꯨ ꯃꯥ ꯃꯁꯥꯃꯛ ꯊꯥꯒꯠꯆꯕꯒꯤ ꯏꯁꯩ ꯑꯣꯏꯅ ꯑꯩꯅ ꯁꯛꯏ ꯍꯥꯏꯅ ꯃꯤꯅ ꯅꯣꯛꯅꯈꯤꯗ꯭ꯔꯥ? ꯑꯩꯅ ꯌꯥꯝꯅ ꯀꯤꯖꯕ ꯍꯥꯏꯇꯥꯔꯦ꯫ ꯑꯗꯨꯅ ꯏꯆꯜꯒꯤ ꯅꯤꯡꯕꯗꯨ ꯊꯨꯡꯍꯧꯗ꯭ꯔꯦ꯫ ꯑꯗꯨꯅ ꯍꯣꯏ, ꯏꯆꯜꯒꯤ ꯏꯁꯩꯗꯨ ꯀꯅꯥꯒꯨꯝꯕ ꯑꯃꯅ ꯁꯨꯔ ꯄꯥꯟꯕꯤꯔꯒ ꯀꯅꯥꯒꯨꯝꯕ ꯑꯃꯅ ꯁꯛꯑꯒꯗꯤ ꯀꯩꯁꯨ ꯀꯥꯏꯕꯗꯤ ꯂꯩꯇꯦ꯫ ꯅꯤꯡꯊꯤ ꯈꯣꯅꯪꯁꯦ ꯆꯤꯡꯂꯦꯝꯅ ꯈꯨꯠꯍꯩꯕ ꯀꯅꯥꯅ ꯌꯦꯛꯂꯁꯨ ꯑꯁꯦꯡꯕ ꯊꯃꯣꯏꯗꯨꯗꯤ ꯎꯔꯔꯣꯏ, ꯂꯣꯏꯕ ꯅꯥꯏꯔꯣꯏ ꯁꯩꯊꯥꯕꯒꯤ꯫ ꯂꯩꯍꯧꯔꯅꯤ ꯑꯩꯒꯤ ꯋꯥꯍꯩꯇꯅ, ꯅꯍꯥꯛꯀꯤ ꯒꯨꯟꯇꯅ ꯍꯦꯟꯈꯤꯕꯅ꯫" ꯃꯣꯃꯣꯟ ꯅꯣꯛꯈꯤ ꯆꯤꯝꯕꯥꯜꯅ, ꯑꯁꯥꯎꯕꯁꯨ ꯐꯖꯕ ꯊꯃꯣꯏꯗ꯫ ꯈꯣꯏꯊꯨꯝꯂꯕ ꯈꯣꯟꯖꯦꯜꯅ ꯆꯤꯡꯁꯤꯜꯂꯔꯤ ꯊꯋꯥꯏ ꯀꯌꯥꯁꯨ ꯉꯁꯤꯗꯤ꯫ ꯁꯨꯝꯍꯠ ꯍꯩꯕ ꯋꯥꯍꯩꯅ ꯐꯖꯍꯜꯂꯤ ꯄꯨꯝꯕꯁꯨ꯫ ꯆꯥꯎꯊꯣꯛꯆꯩ ꯊꯃꯣꯏꯁꯦ ꯅꯍꯥꯛꯀꯤꯗꯃꯛ, ꯊꯥꯕꯤꯔꯛꯄꯅꯤ ꯃꯄꯨꯅ ꯑꯩꯈꯣꯏ ꯃꯤꯌꯥꯝꯒꯤꯗꯃꯛ꯫ ꯇꯣꯜꯂꯕꯒꯤ ꯃꯔꯨꯞꯅꯤ ꯅꯪꯗꯤ, ꯃꯩꯔꯥꯅꯤ ꯃꯝꯂꯕ ꯂꯝꯕꯤꯒꯤ꯫ ꯀꯥꯊꯣꯛꯄꯗ ꯆꯥꯊꯣꯛꯀꯗ꯭ꯔꯥ, ꯉꯥꯛꯄꯤꯒꯅꯤ, ꯆꯣꯛꯊꯗ꯭ꯔꯕ ꯍꯥꯏꯕ, ꯀꯥꯊꯣꯛꯄꯗ ꯆꯣꯛꯊꯗ꯭ꯔꯕ ꯍꯛꯆꯥꯡꯅꯤ꯫ ꯅꯨꯡꯁꯤꯔꯕ ꯑꯩꯒꯤ ꯏꯕꯨꯡꯅꯤ, ꯃꯤꯌꯥꯝꯅ ꯀꯧꯅꯩ ꯁꯥꯔ, ꯆꯤꯡꯃꯤ ꯇꯝꯃꯤ ꯃꯨꯁꯂꯤꯝꯁꯤꯡꯒꯤ꯫ ꯑꯗꯨꯒ ꯀꯤꯁꯤꯜꯂꯤ ꯇꯌꯥꯏꯅ ꯆꯦꯠꯅ ꯁꯤꯟꯃꯤꯁꯤꯡꯒꯤ ꯄꯣꯊꯥꯐꯝꯅꯤ꯫ ꯀꯂꯛꯆꯩ ꯅꯆꯟꯒꯤ ꯊꯃꯣꯏꯅ ꯑꯣꯏꯖꯒꯦ ꯑꯩꯒꯤ ꯏꯕꯨꯡ꯫ ꯑꯁꯨꯝꯅ ꯏꯕꯤꯕꯅꯦ ꯍꯥꯏꯇꯥꯔꯦ ꯃꯌꯦꯛꯁꯦ꯫ ꯁꯣ ꯚꯦꯔꯤ ꯅꯥꯏꯁ ꯂꯤꯔꯤꯛꯁ, ꯌꯥꯝ ꯐꯖꯅ ꯏꯌꯦ꯫ ꯑꯗꯨꯕꯨ ꯏꯁꯩꯁꯦ ꯍꯌꯦꯡ ꯑꯩꯅ ꯂꯥꯎꯊꯣꯛꯄꯗ ꯑꯩꯕꯨ ꯊꯥꯒꯠꯆꯕ ꯏꯁꯩꯁꯦ ꯑꯩꯅ ꯁꯨꯔ ꯄꯥꯟꯕꯅꯤ ꯍꯥꯏꯔꯗꯤ, ꯁꯣ ꯑꯩꯉꯣꯟꯗ ꯈꯤꯇꯪ ꯅꯨꯡꯉꯥꯏꯇꯕ ꯑꯃ ꯐꯥꯎꯕ ꯍꯥꯏꯇꯥꯔꯦ꯫ ꯑꯗꯨꯒ ꯏꯁꯩꯅꯤ, ꯏꯁꯩꯗꯤ ꯑꯗꯨꯕꯨ ꯀꯩꯁꯨ ꯀꯥꯏꯕ ꯂꯩꯇꯦ꯫ ꯀꯅꯥꯒꯨꯝꯕ ꯈꯨꯠ ꯍꯩꯕ, ꯀꯅꯥꯒꯨꯝꯕ ꯁꯨꯔ ꯄꯥꯟꯕ ꯃꯤ ꯑꯃꯗ ꯏꯁꯩꯁꯦ ꯅꯣꯡꯃ ꯄꯥꯟꯕꯤꯌꯨ ꯍꯥꯏꯅ ꯄꯤꯔꯒ ꯀꯔꯤ ꯍꯥꯏꯅ ꯄꯥꯜꯂꯤ ꯍꯥꯏꯅ ꯌꯦꯡꯗꯧ ꯉꯥꯏꯔꯦ꯫ ꯁꯣ ꯉꯥꯛꯄꯤꯒꯅꯤ, ꯑꯩ ꯈꯣꯟꯖꯦꯜꯁꯨ ꯌꯥꯝ ꯇꯥꯔꯦ꯫ ꯏꯁꯥꯁꯨ ꯅꯨꯡꯉꯥꯏꯇꯕ ꯍꯥꯏꯇꯥꯔꯦ꯫ So thank you so much, ꯇꯦꯟꯁꯤꯟꯖꯒꯦ꯫ ꯑꯗꯨꯒ ꯏꯆꯜ ꯖꯦꯅꯦꯃꯤꯛꯁ, ꯋꯥꯔꯧꯕꯤꯕ ꯌꯥꯗꯦ꯫ ꯀꯔꯤꯒꯨꯝꯕ ꯑꯇꯣꯞꯄ ꯏꯁꯩ ꯑꯃ ꯄꯤꯔꯛꯄ ꯇꯥꯔꯕ, ꯑꯩꯕꯨ ꯊꯥꯒꯠꯄ ꯅꯠꯇꯕ ꯍꯥꯏꯇꯥꯔꯦ, ꯑꯗꯨ ꯑꯣꯏꯔꯒꯗꯤ ꯑꯩꯅ ꯁꯣꯏꯗꯅꯃꯛꯀꯤ ꯄꯥꯟꯖꯒꯦ꯫ ꯑꯗꯨꯒ ꯑꯩ ꯀꯩꯁꯨ ꯅꯠꯇꯦ, ꯆꯞ ꯃꯥꯟꯅꯩ꯫ ꯑꯩꯅ ꯀꯅꯥꯒꯨꯝꯕ ꯑꯃꯠꯇꯗꯒꯤ ꯀꯔꯤꯒꯨꯝꯕ ꯑꯝꯇ ꯍꯦꯟꯕ ꯂꯩꯇꯦ꯫ ꯍꯣꯏ, ꯃꯌꯥꯝꯅ ꯈꯟꯗꯕ ꯑꯩꯅ ꯈꯜꯂꯝꯕꯗꯤ ꯌꯥꯏ꯫ ꯇꯁꯦꯡꯅ ꯍꯥꯏꯔꯗꯤ ꯋꯥꯅ ꯍꯧꯔꯛꯄꯅꯤꯅ ꯑꯋꯥꯕꯁꯤ ꯌꯦꯡꯕ ꯉꯝꯗꯦ, ꯀꯥꯜꯂꯒ ꯆꯠꯄ ꯉꯝꯗꯦ ꯍꯥꯏꯇꯥꯔꯦ꯫ ꯑꯗꯨꯅ ꯃꯁꯤꯃꯗꯤ ꯑꯩꯉꯣꯟꯗ ꯁꯦꯝꯗꯣꯛꯄ ꯌꯥꯔꯔꯣꯏꯗꯧꯕ꯫ ꯑꯩꯒꯤ ꯏꯃꯨꯡꯗ ꯆꯥꯅꯤꯡꯉꯥꯏ ꯂꯩꯔꯝꯗꯕ ꯌꯥꯏ, ꯆꯦꯡ ꯂꯩꯔꯝꯗꯕ ꯌꯥꯏ, ꯑꯩꯒꯤ ꯑꯋꯥꯠꯄꯅ ꯄꯤꯛ ꯊꯟꯅ ꯂꯩꯔꯝꯕ ꯌꯥꯏ꯫ ꯑꯗꯨꯕꯨ ꯃꯗꯨ ꯄꯨꯝꯅꯃꯛꯇꯨ ꯑꯩꯉꯣꯟꯗꯒꯤ ꯍꯦꯟꯅ ꯃꯔꯥꯏꯕꯛ ꯊꯤꯕꯅꯤ ꯍꯥꯏꯅ ꯈꯟꯒꯅꯤ꯫ ꯑꯩꯅ ꯊꯦꯡꯅꯕ ꯈꯨꯗꯤꯡꯃꯛ ꯍꯥꯏꯇꯥꯔꯦ, ꯑꯗꯨꯅ ꯉꯁꯤ ꯐꯥꯎꯕꯗ ꯑꯩꯅ ꯊꯥꯡꯖꯤꯜꯂꯤꯕ ꯈꯣꯡꯊꯥꯡ ꯍꯥꯏꯇꯥꯔꯦ, ꯑꯗꯨ ꯉꯁꯤꯗꯤ ꯑꯩꯒꯤ ꯇꯨꯡꯗ ꯑꯩꯒ ꯋꯥꯈꯜ ꯃꯥꯟꯅꯕ ꯑꯃꯗꯤ ꯑꯩꯈꯣꯏꯒꯤꯗꯃꯛꯇ ꯆꯤꯡꯈꯠꯄꯤꯔꯒ ꯄꯨꯕ ꯉꯝꯕ ꯀꯌꯥ ꯑꯩꯈꯣꯏꯒꯤ ꯃꯥꯡꯗ, ꯑꯗꯨꯒ ꯑꯩꯈꯣꯏꯒꯤ ꯇꯨꯡꯗ ꯀꯌꯥ ꯃꯔꯨꯝ ꯊꯣꯛꯄꯤꯔꯛꯂꯦ ꯍꯧꯖꯤꯛꯇꯤ꯫ ꯑꯗꯨꯅ ꯍꯥꯏꯔꯤꯕꯁꯤꯡ ꯑꯗꯨꯒ ꯆꯠꯃꯤꯟꯅꯔꯒ ꯈꯖꯤꯛ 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 ꯏꯟꯈꯠꯃꯤꯟꯅꯗꯨꯅ ꯇꯣꯜꯂ ꯇꯥꯔꯕ, ꯈꯨꯗꯣꯡ ꯆꯥꯖꯗ꯭ꯔꯕ, ꯑꯋꯥ ꯑꯅꯥ ꯇꯥꯕꯁꯤꯡꯗ ꯃꯇꯦꯡ ꯄꯥꯡꯕꯒꯤꯗꯃꯛ ꯆꯪꯁꯤꯜꯂꯤꯕ ꯈꯣꯡꯊꯥꯡ ꯍꯥꯏꯇꯥꯔꯦ꯫ ꯁꯣ, ꯆꯪꯁꯤꯟꯃꯤꯟꯅꯁꯤ꯫ ꯊꯥꯒꯠꯆꯔꯤ꯫ ꯏꯁꯩ ꯑꯣꯏꯅ ꯁꯛꯄ ꯉꯝꯖꯗ꯭ꯔꯕꯁꯨ, ꯏꯆꯜꯒꯤ ꯏꯁꯩ ꯃꯌꯦꯛ ꯑꯗꯨ ꯑꯩꯅ ꯉꯁꯤꯗꯤ ꯄꯥꯊꯣꯛꯆꯒꯦ ꯈꯟꯖꯕ, ꯉꯁꯤ ꯅꯨꯃꯤꯠꯁꯤꯗ ꯄꯥꯊꯣꯛꯆꯔꯤ꯫ ꯁꯣ, ꯊꯥꯒꯠꯆꯔꯤ ꯍꯟꯅ ꯍꯟꯅ꯫ ꯑꯗꯨꯒ ꯊꯧꯔꯝꯒꯤ ꯏꯔꯣꯏ ꯂꯣꯏꯕꯗ ꯃꯌꯥꯝ ꯄꯨꯝꯅꯃꯛꯅ ꯇꯥꯛꯄꯤꯔꯛꯄ ꯏꯟꯁꯄꯦꯛꯇꯔ ꯇꯌꯥꯏꯒꯤ ꯈ꯭ꯋꯥꯏꯗꯒꯤ ꯃꯌꯥꯝꯅ ꯄꯥꯝꯅ ꯇꯥꯕꯤꯔꯤꯕ ꯏꯁꯩ ꯌꯦꯅꯤꯡ ꯍꯨꯜꯂꯛꯂꯦ ꯈꯨꯗꯣꯜ ꯇꯝꯖꯔꯤ꯫ ꯋꯥꯔꯧꯕꯤꯕ ꯌꯥꯗꯦ꯫ ꯑꯆꯨꯝꯕꯅꯤ ꯏꯕꯦꯝꯆꯥ ꯂꯩꯃ ꯇꯦꯟꯊꯥ꯫ ꯑꯩ ꯏꯁꯥ ꯅꯨꯡꯉꯥꯏꯇꯕꯅ ꯀꯣꯃꯦꯟ ꯄꯥꯕ ꯉꯝꯗ꯭ꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ꯫ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯐꯖꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯊꯥꯒꯠꯆꯔꯤ ꯑꯅꯟꯗ꯫ ꯉꯁꯤꯒꯤꯗꯤ ꯊꯧꯔꯝ ꯂꯣꯏꯁꯤꯟꯖꯕꯒꯤ ꯑꯌꯥꯕꯗꯣ ꯃꯌꯥꯝ ꯄꯨꯝꯅꯃꯛꯇꯒꯤ ꯂꯧꯖꯒꯦ꯫ ꯁꯟꯖꯤꯠ ꯌꯨꯝꯂꯦꯝꯕꯝ ꯊꯥꯒꯠꯆꯔꯤ, ꯍꯦꯄꯤ ꯕꯔꯊꯗꯦ ꯇꯥꯛꯄꯤꯔꯛꯄ ꯂꯦꯞꯄ ꯂꯩꯇꯅ ꯄꯤꯕꯤꯔꯛꯂꯤ, ꯊꯥꯒꯠꯆꯔꯤ ꯍꯟꯅ ꯍꯟꯅ ꯃꯌꯥꯝ ꯄꯨꯝꯅꯃꯛ꯫ ꯑꯗꯨꯒ ꯃꯌꯥꯝ ꯄꯨꯝꯅꯃꯛꯁꯨ ꯇꯦꯛꯇ ꯀꯥꯏꯗꯅ ꯂꯩꯕꯤꯌꯨ, ꯑꯁꯣꯏ ꯑꯉꯥꯝ ꯌꯥꯎꯗꯕ ꯑꯣꯏꯕꯤꯌꯨ꯫ ꯑꯩꯈꯣꯏꯁꯨ ꯃꯤꯌꯥꯝꯒꯤꯗꯃꯛ ꯊꯧꯒꯜ ꯇꯧꯕ ꯑꯗꯨꯃꯛ ꯉꯝꯕ ꯑꯣꯏꯖꯒꯦ, ꯇꯦꯛꯇ ꯀꯥꯏꯗꯅ꯫ ꯁꯤꯒꯗꯕ ꯃꯄꯣꯛꯅꯤ ꯃꯤꯑꯣꯏꯕꯒꯤ ꯃꯄꯣꯛ, ꯄꯣꯛꯂꯕꯅꯤꯅ ꯅꯣꯡꯃꯗꯤ ꯁꯣꯏꯗꯅ ꯆꯠꯈꯤꯒꯅꯤ ꯇꯥꯏꯕꯪ ꯊꯥꯗꯣꯛꯇꯨꯅ꯫ ꯍꯤꯡꯂꯤꯉꯩꯒꯤ ꯃꯇꯝꯗ ꯃꯁꯛ ꯅꯥꯏꯕ, ꯑꯗꯨꯒ ꯏꯔꯝꯗꯝ ꯑꯁꯤꯒꯤꯗꯃꯛ, ꯏꯃꯥ ꯂꯩꯕꯥꯛ ꯑꯁꯤꯒꯤꯗꯃꯛ ꯀꯔꯤꯒꯨꯝꯕ ꯈꯔ ꯇꯧꯕ ꯉꯝꯂꯕꯗꯤ ꯄꯣꯛꯄꯒꯤ ꯃꯍꯩ ꯌꯥꯜꯂꯦ ꯍꯥꯏꯕ ꯈꯟꯖꯕ ꯋꯥꯈꯜ ꯄꯨꯝꯅꯃꯛ ꯆꯪꯁꯤꯟꯃꯤꯟꯅꯁꯤ, ꯍꯟꯕ ꯂꯩꯇꯅ꯫ ꯃꯇꯝ ꯄꯨꯝꯅꯃꯛꯇ ꯁꯪꯗꯨꯅ ꯂꯩꯔꯕ ꯀꯪꯕ ꯅꯥꯏꯗ꯭ꯔꯕ ꯎꯄꯥꯜ ꯑꯃꯒꯨꯝ ꯁꯦꯝꯃꯤꯟꯅꯁꯤ, ꯃꯈꯣꯡ ꯁꯣꯝꯃꯤꯟꯅꯁꯤ꯫ ꯑꯁꯣꯏ ꯑꯔꯥꯛ ꯀꯌꯥ ꯃꯔꯨꯝ ꯌꯥꯎꯔꯕꯁꯨ ꯃꯌꯥꯝ ꯄꯨꯝꯅꯃꯛꯅ ꯉꯥꯛꯊꯣꯛꯃꯤꯟꯅꯁꯤ꯫ ꯍꯟꯅ ꯍꯟꯅ ꯊꯥꯒꯠꯆꯔꯤ꯫ ꯁꯣ, ꯆꯦꯛꯁꯤꯟꯅ ꯂꯩꯃꯤꯟꯅꯁꯤ꯫ ꯂꯥꯏꯅꯥ ꯇꯤꯟꯅꯥꯁꯤ ꯌꯥꯝꯅ ꯁꯥꯊꯤꯅ ꯍꯧꯖꯤꯛꯁꯨ ꯂꯥꯏꯅꯥꯁꯤ ꯃꯁꯤꯡ ꯍꯦꯟꯒꯠꯂꯛꯂꯤ꯫ ꯉꯁꯤꯅ ꯈꯖꯤꯛꯇꯪ ꯍꯟꯊꯕꯒꯤ ꯋꯥꯅꯤ꯫ ꯆꯦꯛꯁꯤꯟꯃꯤꯟꯅꯔꯁꯤ, ꯑꯩꯈꯣꯏ ꯇꯦꯛꯇ ꯀꯥꯏꯗꯅ ꯂꯩꯃꯤꯟꯅꯔꯁꯤ꯫ ꯃꯌꯥꯝ ꯄꯨꯝꯅꯃꯛꯄꯨ ꯖꯦꯝꯁ ꯍꯩꯒ꯭ꯔꯨꯖꯝꯅ ꯑꯃꯨꯛ ꯍꯟꯅ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯄꯨꯝꯅꯃꯛꯄꯨ ꯈꯨꯔꯨꯝꯖꯔꯤ꯫ ꯂꯩꯈꯜ ꯁꯨꯅ ꯁꯥꯠꯂꯕ ꯂꯩꯀꯣꯜꯅꯤ, ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ ꯗꯥꯏꯃꯟ FM radio. ꯑꯣ, ꯗꯥꯏꯃꯟ FM radio. 91.2 Diamond Radio Channel.